ꯃꯌꯥꯝ ꯄꯨꯝꯅꯃꯛꯄꯨ ꯄꯟꯊꯧ ꯂꯤꯛꯂꯝꯒꯤ ꯃꯥꯏꯀꯩꯗꯒꯤ ꯏꯀꯣꯛ ꯅꯣꯟꯅ ꯅꯣꯜꯂꯨꯛꯅ ꯈꯨꯔꯨꯝꯖꯔꯤ꯫ ꯄꯟꯊꯧ ꯂꯤꯛꯂꯝꯅ ꯂꯦꯞꯄ ꯂꯩꯇꯅ ꯁꯥꯟꯅꯖꯔꯛꯄ ꯋꯥꯔꯤ ꯄꯔꯤꯡꯗ ꯉꯁꯤꯗꯒꯤ ꯍꯧꯗꯨꯅ ꯋꯥꯔꯤ ꯄꯔꯤꯡ ꯑꯃꯃꯨꯛ ꯄꯨꯔꯒ ꯂꯥꯛꯆꯔꯤ꯫ ꯉꯁꯤꯒꯤ ꯋꯥꯔꯤ ꯑꯁꯤꯒꯤ ꯃꯃꯤꯡ ꯂꯣꯠꯈ꯭ꯔꯕ ꯋꯥꯔꯤ꯫ ꯉꯁꯤꯒꯤ ꯋꯥꯔꯤ ꯑꯁꯤꯕꯨ ꯇꯥꯕꯤꯔꯒ ꯃꯈꯥ ꯇꯥꯕ ꯁꯦꯔꯤꯁꯁꯤꯡꯗ ꯋꯥꯔꯤ ꯑꯁꯤ ꯀꯔꯤꯅ ꯄꯣꯠꯂꯣꯏ ꯑꯣꯏꯈꯤꯕ ꯍꯥꯏꯕꯗꯣ ꯃꯌꯥꯝ ꯄꯨꯟꯅ ꯑꯃꯨꯛ ꯇꯥꯃꯤꯟꯅꯔꯁꯤ꯫ ꯅꯤꯡꯊꯝꯊꯥꯒꯤ ꯏꯪꯂꯕ ꯑꯌꯨꯛꯅꯤ꯫ ꯂꯩꯆꯤꯟꯁꯨ ꯌꯥꯝꯅ ꯀꯟꯅ ꯊꯥꯏ꯫ ꯃꯤ ꯆꯠꯄ ꯎꯗꯕ ꯃꯈꯩ ꯂꯩꯆꯤꯟꯅ ꯄꯨꯝꯃꯝ ꯃꯝꯃꯤ꯫ ꯈꯨꯡꯒꯪꯒꯤ ꯂꯝꯗꯝ ꯑꯣꯏꯕꯅ ꯎ ꯋꯥ ꯃꯌꯥꯝ ꯃꯔꯛ ꯑꯗꯨꯗ ꯂꯩꯆꯤꯟꯅ ꯀꯌꯥꯗ ꯐꯖꯅ ꯊꯥꯔꯤꯕ꯫ ꯊꯦꯝꯕꯨꯡꯗꯤ ꯃꯍꯥꯛꯀꯤ ꯇꯧꯗ꯭ꯔꯕ ꯌꯥꯗ꯭ꯔꯕ ꯃꯊꯧ ꯑꯣꯏꯕꯅ ꯅꯤꯡꯊꯝꯊꯥꯒꯤ ꯏꯪꯂꯕ ꯑꯌꯨꯛ ꯑꯗꯨꯗ ꯃꯐꯤ ꯑꯊꯥꯕ ꯁꯦꯠꯆꯤꯜꯂꯗꯨꯅ ꯃꯍꯥꯛꯀꯤ ꯐꯥꯝ ꯑꯗꯨꯗ ꯉꯥ ꯃꯆꯤꯟꯖꯥꯛ ꯀꯌꯥ ꯊꯥꯔꯤ꯫ ꯅꯨꯡꯁꯥꯁꯨ ꯊꯣꯛꯂꯛꯇ꯭ꯔꯤ꯫ ꯉꯥ ꯃꯆꯤꯟꯖꯥꯛ ꯊꯥꯕ ꯂꯣꯏꯔꯒ ꯃꯍꯥꯛꯀꯤ ꯁꯪꯇꯞ ꯑꯗꯨꯗ ꯆꯪꯁꯤꯜꯂꯒ ꯂꯥꯏꯔꯤꯛ ꯈꯪꯗꯦ, ꯗꯥꯏꯔꯤ ꯈꯪꯗꯦ, ꯅꯨꯡꯇꯤꯒꯤ ꯑꯁꯨꯝ ꯄꯥꯔꯒ ꯂꯩ꯫ ꯅꯨꯡꯁꯥ ꯈꯔ ꯈꯔ ꯊꯣꯛꯂꯛꯄ ꯃꯇꯝ ꯑꯗꯨꯗꯗꯤ ꯃꯈꯣꯏꯒꯤ ꯂꯩꯀꯥꯏꯒꯤ ꯃꯅꯥꯎꯅꯨꯄꯥꯁꯤꯡ ꯊꯣꯛꯄ ꯅꯅꯥꯎ ꯅꯨꯡꯇꯤ ꯅꯨꯃꯤꯠ ꯈꯨꯗꯤꯡꯒꯤ ꯊꯦꯝꯕꯨꯡꯒꯤ ꯃꯅꯥꯛꯇ ꯂꯥꯛꯂꯒ ꯃꯍꯥꯛ ꯋꯥꯈꯜ ꯌꯥꯝꯅ ꯅꯨꯡꯉꯥꯏꯖꯕꯅꯤ꯫ ꯊꯦꯝꯕꯨꯡꯅ ꯃꯉꯣꯟꯗ ꯀꯥꯟꯅ ꯀꯥꯟꯅꯔꯕ ꯋꯥꯔꯤ ꯀꯌꯥ ꯑꯃꯁꯨ ꯂꯤꯕꯤ, ꯄꯥꯎꯇꯥꯛ ꯀꯌꯥ ꯑꯃꯁꯨ ꯄꯤꯕꯤ꯫ ꯅꯨꯃꯤꯠꯇꯨꯁꯨ ꯅꯅꯥꯎꯗꯣ ꯌꯥꯝꯅ ꯋꯥꯈꯜ ꯅꯨꯡꯉꯥꯏꯅ ꯅꯨꯡꯁꯥ ꯈꯔ ꯈꯔ ꯊꯣꯛꯂꯛꯄ ꯃꯇꯝꯗ ꯃꯐꯤ ꯑꯊꯥꯕ ꯁꯦꯠꯆꯤꯜꯂꯗꯨꯅ ꯊꯦꯝꯕꯨꯡꯒꯤ ꯃꯅꯥꯛ ꯇꯝꯅ ꯆꯦꯜꯂꯛꯏ꯫ "ꯗꯥ ꯊꯦꯝꯕꯨꯡ! ꯗꯥ ꯊꯦꯝꯕꯨꯡ!" ꯊꯦꯝꯕꯨꯡꯗꯣ ꯃꯍꯥꯛꯅ ꯄꯥꯔꯤꯕ ꯂꯥꯏꯔꯤꯛ ꯑꯗꯨꯗ ꯌꯥꯝꯅ ꯀꯟꯅ ꯊꯋꯥꯏ ꯍꯛꯆꯥꯡ ꯂꯨꯞꯈꯤꯕꯅ ꯃꯍꯥꯛ ꯃꯅꯥꯎꯅꯨꯄꯥ ꯅꯅꯥꯎꯅ ꯀꯧꯕꯗꯣ ꯇꯥꯈꯤꯗꯦ꯫ ꯅꯅꯥꯎꯁꯨ "ꯗꯥ ꯊꯦꯝꯕꯨꯡ, ꯗꯥ ꯊꯦꯝꯕꯨꯡ" ꯍꯥꯏꯗꯨꯅ ꯌꯥꯝꯅ ꯇꯣꯏꯅ ꯀꯧꯔꯛꯄꯗꯒꯤ ꯇꯥꯃꯟꯗ꯭ꯔꯕꯗꯨꯗ ꯃꯍꯥꯛ ꯁꯪꯇꯞ ꯃꯅꯨꯡ ꯑꯗꯨ ꯆꯪꯁꯤꯜꯂꯛꯏ꯫ ꯃꯍꯥꯛꯅ ꯍꯦꯛ ꯆꯪꯂꯛꯄꯒꯗꯤ ꯊꯦꯝꯕꯨꯡꯗꯣ ꯃꯅꯨꯡ ꯑꯗꯨꯗ ꯊꯥꯔꯤꯕ ꯐꯃꯨꯡ ꯃꯆꯥ ꯑꯃꯗ ꯂꯣꯡꯅ ꯍꯤꯞꯊꯔꯒ ꯗꯥꯏꯔꯤ ꯑꯗꯨ ꯄꯥꯔꯒ ꯂꯩꯔꯤ꯫ ꯅꯅꯥꯎꯅ ꯍꯥꯏꯔꯛꯏ, "ꯑꯁ, ꯗꯥ ꯊꯦꯝꯕꯨꯡ, ꯅꯪ ꯉꯁꯥꯏꯗꯩ ꯑꯩꯅ ꯀꯧꯔꯤꯁꯤ ꯇꯥꯗ꯭ꯔꯣ?" "ꯏꯍꯦ, ꯇꯥꯍꯧꯗ꯭ꯔꯦꯅꯦ꯫ ꯑꯁ, ꯅꯪ ꯂꯥꯛꯄ ꯀꯌꯥꯝ ꯀꯨꯏꯔꯒꯦ?" ꯉꯥꯛꯇꯪꯕꯨꯗꯤ ꯑꯣꯏꯔꯦꯗ ꯗꯥ ꯊꯦꯝꯕꯨꯡ꯫ ꯑꯗꯣ ꯗꯥ ꯊꯦꯝꯕꯨꯡ, ꯅꯪꯅ ꯅꯨꯡꯇꯤꯒꯤ ꯂꯥꯏꯔꯤꯛꯂ ꯗꯥꯏꯔꯤꯔ ꯑꯃ ꯁꯨꯝ ꯄꯥꯔꯒ ꯂꯩ꯫ ꯑꯗꯨ ꯀꯔꯤ ꯋꯥꯔꯤꯅꯣ? ꯈꯔ ꯑꯩꯁꯨ ꯈꯪꯒꯦꯕ꯫" "ꯑꯦ, ꯅꯪꯁꯨ ꯈꯪꯅꯤꯡꯉꯗꯤ ꯄꯥꯎꯗꯅ꯫" ꯇꯧꯔꯛꯑꯗꯕꯅꯤ ꯃꯥꯏ ꯍꯧꯅꯕꯤ꯫ "ꯅꯣꯏꯒꯤ ꯕꯦꯡꯒꯥꯂꯤ ꯃꯌꯦꯛꯇꯣ, ꯑꯗꯨ ꯑꯩꯗꯤ ꯄꯥꯕ ꯊꯣꯛꯇꯦꯕ꯫ ꯑꯩꯈꯣꯏꯗꯤ ꯍꯧꯖꯤꯛ ꯃꯩꯇꯩ ꯃꯌꯦꯛꯅꯤ ꯇꯝꯃꯤꯁꯤ꯫ ꯑꯗꯨ ꯅꯪꯅ ꯅꯨꯡꯇꯤꯒꯤ ꯉꯥ ꯃꯆꯤꯟꯖꯥꯛ ꯄꯤꯖꯕ ꯂꯣꯏꯔꯒ ꯊꯋꯥꯏ ꯌꯥꯎꯅ ꯄꯥꯔꯤꯗꯣ, ꯑꯗꯨ ꯀꯔꯤ ꯋꯥꯔꯤꯅꯣ? ꯈꯔ ꯑꯩꯁꯨ ꯇꯥꯒꯦꯕ꯫" "ꯋꯥꯔꯤꯁꯦ ꯄꯥꯕ ꯑꯩꯁꯨ ꯂꯣꯏꯗ꯭ꯔꯤ꯫ ꯂꯣꯏꯔꯕ ꯃꯇꯝꯗ ꯅꯪꯉꯣꯟꯗ ꯑꯩ ꯐꯖꯅ ꯂꯤꯕꯤꯒꯦ꯫ ꯋꯥꯔꯤꯁꯦ ꯇꯪꯈꯥꯏ ꯆꯜꯂꯛꯄꯇ ꯉꯥꯏꯔꯤ꯫ ꯄꯨꯟꯅ ꯂꯣꯏꯔꯕ ꯃꯇꯝꯗ ꯅꯣꯡꯃ ꯅꯪꯒ ꯐꯝꯃꯤꯟꯅꯔꯒ ꯐꯖꯅ ꯂꯤꯕꯤꯗꯣꯏꯅꯦ꯫ ꯅꯈꯣꯏꯅ ꯇꯥꯕ ꯍꯩꯅꯒꯗꯕ ꯋꯥꯔꯤꯗꯤ ꯅꯠꯇꯦꯗ꯫" ꯅꯅꯥꯎꯅ ꯍꯥꯏꯔꯛꯑꯦ, "ꯑꯁ, ꯌꯥꯅꯤꯕ, ꯑꯩꯈꯣꯏꯁꯨ ꯍꯩꯅꯅꯤꯕ꯫ ꯀꯔꯤ ꯋꯥꯔꯤꯅꯣ? ꯌꯥꯝꯅ ꯀꯥꯟꯅꯕ, ꯂꯧꯁꯤꯡꯒ ꯐꯪꯕ ꯋꯥꯔꯤꯔꯣ?" "ꯂꯧꯁꯤꯡꯗꯤ ꯈꯔꯗꯤ ꯐꯪꯕ ꯌꯥꯏ, ꯐꯪꯗꯕꯁꯨ ꯌꯥꯏ꯫ ꯅꯈꯣꯏꯗꯤ ꯄꯤꯛꯂꯤꯕꯅꯤꯅ ꯃꯁꯤꯒꯤ ꯃꯔꯝꯗ ꯇꯥꯔꯨꯅꯨꯗ꯫ ꯄꯥꯈꯪ ꯂꯩꯁꯥꯕꯤꯒꯤ ꯋꯥꯔꯤꯅꯤ꯫" ꯅꯅꯥꯎꯅ, "ꯍꯥ? ꯄꯥꯈꯪ ꯂꯩꯁꯥꯕꯤꯒꯤ ꯋꯥꯔꯤꯅꯦꯕ? ꯑꯁ, ꯗꯥ ꯊꯦꯝꯕꯨꯡ, ꯉꯁꯤꯃꯨꯛ ꯂꯤꯕꯤꯌꯨ꯫ ꯇꯪꯈꯥꯏ ꯆꯜꯂꯦ ꯍꯥꯏꯕ ꯅꯠꯇ꯭ꯔꯣ? ꯇꯪꯈꯥꯏꯗꯨꯇ ꯑꯣꯏꯔꯁꯨ ꯂꯤꯕꯤꯌꯨ꯫ ꯑꯩ ꯌꯥꯝꯅ ꯇꯥꯅꯤꯡꯉꯦꯕ꯫ ꯅꯣꯡꯃꯒꯤ ꯅꯪꯅ ꯈꯔ ꯈꯔ ꯄꯥꯔꯒ ꯋꯥꯔꯤꯗꯣ ꯅꯪ ꯑꯩꯉꯣꯟꯗ ꯑꯝꯇ ꯂꯤꯕꯤꯌꯣꯕ꯫" "ꯏꯁ, ꯅꯪꯅ ꯄꯥꯈꯪ ꯂꯩꯁꯥꯕꯤꯒꯤ ꯋꯥꯔꯤ ꯇꯥꯅꯤꯡꯂꯤꯕꯁꯦ, ꯅꯪꯕꯨ ꯆꯍꯤ ꯀꯌꯥ ꯁꯨꯔꯒꯦ? ꯀ꯭ꯂꯥꯁ ꯀꯌꯥ ꯌꯧꯔꯒꯦ ꯅꯪꯕꯣ?" ꯅꯅꯥꯎꯅ ꯍꯥꯏꯔꯛꯏ꯫ "ꯑꯁ, ꯗꯥ ꯊꯦꯝꯕꯨꯡ, ꯀ꯭ꯂꯥꯁꯇꯤ 9 ꯀꯥꯔꯦ꯫ ꯀ꯭ꯂꯥꯁ 9 ꯀꯥꯕ ꯃꯇꯝꯗ ꯄꯥꯈꯪ ꯂꯩꯁꯥꯕꯤꯒꯤ ꯋꯥꯔꯤ ꯇꯥꯕ ꯌꯥꯏ꯫ ꯑꯩꯈꯣꯏꯒꯤ ꯑꯣꯖꯥꯅ ꯀ꯭ꯂꯥꯁ 9ꯗ ꯀ꯭ꯂꯥꯁ 10ꯒꯤ ꯂꯥꯏꯔꯤꯛ ꯇꯝꯃꯤ ꯈꯪꯕ꯭ꯔꯥ? ꯑꯩꯈꯣꯏꯗ ꯗ ꯇꯦꯝꯄꯦꯁ ꯍꯥꯏꯅ ꯄꯔꯥ ꯑꯃꯁꯨ ꯌꯥꯎꯋꯦ꯫ ꯄꯥꯈꯪ ꯂꯩꯁꯥꯕꯤꯒꯤ ꯋꯥꯔꯤꯅꯤ꯫ ꯐꯔꯗꯤꯅꯥꯟꯒ ꯃꯤꯔꯥꯟꯗꯥꯒ ꯅꯨꯡꯁꯤꯅꯕꯒꯤ ꯋꯥꯔꯤꯒꯗꯣ ꯃꯃꯤꯡ ꯁꯦꯠ ꯀꯥꯏꯅ ꯆꯠꯂꯤꯅꯤ꯫ ꯑꯗꯨ ꯑꯩꯈꯣꯏꯁꯨ ꯇꯥꯕ ꯌꯥꯏꯑꯕ꯫ ꯑꯩꯈꯣꯏꯅ ꯍꯧꯖꯤꯛꯃꯛ ꯅꯨꯄꯤ ꯀꯣꯏꯗ꯭ꯔꯁꯨ ꯄꯥꯈꯪ ꯂꯩꯁꯥꯕꯤꯒꯤ ꯋꯥꯔꯤꯗꯤ ꯑꯩꯈꯣꯏꯁꯨ ꯇꯥꯍꯧꯔꯒ ꯍꯌꯦꯡ ꯇꯨꯡ ꯀꯣꯟꯅ ꯅꯣꯂꯦꯖ ꯑꯣꯏꯕꯗꯤ ꯌꯥꯏꯗꯅ꯫" ꯊꯦꯝꯕꯨꯡꯅ ꯍꯥꯏꯔꯛꯏ, "ꯍꯣꯏꯅꯦ, ꯐꯔꯦ ꯐꯔꯦ, ꯅꯪꯒ ꯋꯥ ꯉꯥꯡꯅꯕ ꯉꯝꯃꯔꯣꯏ꯫ ꯋꯥꯔꯤꯗꯨ ꯂꯤꯔꯒꯦ꯫ ꯐꯖꯅ ꯇꯥꯎ꯫ ꯃꯌꯥꯝ ꯑꯃꯗꯤ ꯂꯤꯔꯣꯏ, ꯊꯕꯛ ꯌꯥꯝꯃꯤ꯫ ꯅꯣꯡꯃꯒꯤ ꯈꯔ ꯈꯔ ꯇꯥꯎꯀꯣ꯫" "ꯍꯣꯏ, ꯇꯥꯒꯦꯕ, ꯑꯗꯨ ꯂꯤꯔꯣ, ꯀꯃꯥꯏꯅ ꯇꯧꯒꯦ ꯋꯥꯔꯤꯗꯨꯕꯣ?" ꯊꯦꯝꯕꯨꯡꯅ ꯑꯃꯨꯛ ꯍꯥꯏꯔꯛꯏ, "ꯅꯪꯅ ꯈꯪꯒꯗ꯭ꯔꯥ ꯈꯪꯂꯣꯏꯗ꯭ꯔꯗꯤ ꯈꯪꯗꯦ꯫ ꯃꯇꯝ ꯑꯃ ꯌꯥꯝꯅ ꯂꯨꯅ ꯇꯤꯟꯅꯔꯝꯕ ꯑꯩꯒꯤ ꯃꯔꯨꯞ ꯑꯃ ꯂꯩ꯫ ꯃꯍꯥꯛ ꯍꯧꯖꯤꯛꯇꯤ ꯑꯩꯈꯣꯏꯒꯤ ꯂꯝꯁꯤꯗꯁꯨ ꯂꯩꯈꯤꯗ꯭ꯔꯦ꯫ ꯃꯄꯥꯟ ꯂꯝꯗ ꯂꯩꯈ꯭ꯔꯦꯗꯤ ꯇꯥꯏ꯫ ꯀꯔꯝꯕ ꯂꯝꯗ, ꯀꯗꯥꯏꯗ ꯂꯩꯕꯅꯣ ꯍꯥꯏꯕꯗꯨꯁꯨ ꯈꯪꯗꯦ꯫ ꯃꯍꯥꯛꯅ ꯄꯥꯈꯪ ꯃꯆꯥ ꯑꯣꯏꯔꯤꯉꯩ ꯃꯍꯥꯛꯀꯤ ꯄꯨꯟꯁꯤꯗ ꯊꯦꯡꯅꯈꯤꯕ ꯊꯧꯗꯣꯛ ꯀꯌꯥꯗꯣ ꯃꯥꯅ ꯏꯔꯒ ꯊꯝꯂꯝꯕꯅꯦ꯫ ꯌꯥꯝꯅꯁꯨ ꯅꯨꯡꯁꯤꯕ ꯃꯔꯨꯞꯅꯦ꯫ ꯃꯍꯥꯛꯅ ꯅꯨꯡꯁꯤꯖꯕ ꯅꯨꯄꯤ ꯑꯃꯈꯛ ꯂꯩ꯫ ꯃꯍꯥꯛꯀꯤ ꯅꯨꯡꯁꯤꯕꯗꯣ ꯀꯩꯗꯧꯅꯨꯡꯗ ꯅꯨꯄꯤꯗꯨꯗ ꯈꯛ ꯐꯣꯡꯗꯣꯛꯈꯤꯗꯦ꯫ ꯅꯨꯄꯤꯗꯨꯗꯤ ꯃꯌꯨꯝ ꯄꯥꯟꯈ꯭ꯔꯦ꯫ ꯅꯨꯄꯤꯗꯨꯅ ꯃꯌꯨꯝ ꯄꯥꯟꯈ꯭ꯔꯕꯁꯨ, ꯅꯨꯡꯁꯤꯔꯕ ꯑꯩꯒꯤ ꯃꯔꯨꯞꯇꯨꯗꯤ ꯃꯍꯥꯛꯅ ꯁꯛꯆꯈꯤꯕ, ꯃꯍꯥꯛꯅ ꯈꯟꯖꯈꯤꯕ ꯋꯥꯁꯛ ꯑꯗꯨꯅ ꯃꯔꯝ ꯑꯣꯏꯔꯒ ꯃꯍꯥꯛ ꯉꯁꯤ ꯐꯥꯎꯕ ꯌꯨꯝ ꯄꯥꯟꯗꯅ ꯑꯗꯨꯃꯛ ꯂꯦꯟꯈꯤ꯫" ꯅꯅꯥꯎꯅ ꯈꯨꯝꯂꯛꯏ, "ꯑꯦ, ꯅꯨꯄꯤ ꯑꯃ ꯀꯥꯏꯅꯕꯒꯤꯗꯃꯛ ꯌꯨꯝ ꯄꯥꯟꯗꯅ ꯂꯦꯜꯂꯤꯕ, ꯌꯨꯝꯗꯁꯨ ꯂꯩꯇꯕ? ꯑꯦ, ꯇꯥ ꯊꯦꯝꯕꯨꯡ, ꯀꯔꯤꯒꯤꯅꯣ ꯃꯥꯅ ꯑꯗꯨꯝꯅ ꯇꯧꯔꯤꯕꯗꯨꯕꯣ? ꯃꯥꯕꯨ ꯉꯥꯎꯕ꯭ꯔꯣ? ꯅꯨꯄꯤ ꯑꯃ ꯀꯥꯏꯅꯔꯗꯤ ꯅꯨꯄꯤ ꯑꯃꯅ ꯃꯍꯨꯠ ꯁꯤꯟꯕ ꯀꯩꯗꯧꯒꯦ?" ꯊꯦꯝꯕꯨꯡꯅ ꯅꯣꯛꯐꯦꯠ ꯇꯧꯔꯒ ꯈꯨꯝꯂꯛꯏ, "ꯃꯁꯤꯅꯤ ꯊꯃꯣꯏ ꯁꯦꯡꯅ ꯅꯨꯡꯁꯤꯕ ꯍꯥꯏꯕꯗꯣ꯫ ꯃꯥꯒꯤꯁꯨ ꯃꯥꯒꯤ ꯊꯃꯣꯏꯗ ꯇꯥꯈꯤꯕ ꯃꯃꯤ ꯑꯗꯣ ꯃꯨꯠꯄ ꯉꯝꯈꯤꯗꯕ, ꯀꯥꯎꯕ ꯉꯝꯈꯤꯗꯕ ꯀꯌꯥ ꯑꯗꯨꯅ ꯃꯍꯥꯛꯅ ꯑꯁꯨꯝꯅ ꯂꯦꯟꯖꯕꯅꯤ꯫ ꯃꯤ ꯈꯨꯗꯤꯡꯃꯛꯀ ꯊꯣꯛꯄ ꯅꯠꯇꯦꯗ, ꯃꯤ ꯑꯃꯅꯤꯒꯤ ꯋꯥꯅꯤ꯫ ꯐꯔꯦ, ꯋꯥꯔꯤꯗꯣ ꯑꯩ ꯂꯤꯕ ꯍꯧꯔꯒꯦ꯫ ꯅꯪ ꯃꯔꯛꯇ ꯐꯔꯛ ꯇꯥꯔꯛꯀꯅꯨꯀꯣ, ꯋꯥꯔꯤꯗꯣ ꯐꯖꯅ ꯇꯥꯔꯣ꯫ ꯗꯥꯏꯔꯤꯁꯤꯕꯨ ꯏꯔꯝꯂꯤꯕ ꯃꯔꯨꯞꯇꯣ ꯂꯩꯁꯦꯝꯕ ꯀꯧꯏ꯫ ꯃꯍꯥꯛꯅ ꯂꯥꯠꯆꯈꯤꯕ, ꯃꯍꯥꯛꯅ ꯅꯤꯡꯖꯈꯤꯕ ꯅꯨꯄꯤ ꯑꯗꯨꯅ ꯕꯦꯝꯕꯦꯝ ꯀꯧꯏ꯫ ꯃꯈꯣꯏ ꯑꯅꯤꯁꯦ ꯂꯩꯀꯥꯏ ꯑꯃꯠꯇꯗꯒꯤꯅꯤ꯫ ꯂꯦꯡꯒꯥ ꯃꯥꯟꯅꯅ ꯃꯈꯣꯏ ꯑꯅꯤ ꯄꯨꯟꯅ ꯂꯩꯀꯥꯏ ꯑꯗꯨꯗ ꯍꯧꯃꯤꯟ ꯀꯥꯃꯤꯟꯅꯔꯛꯈꯤꯕꯅꯤ꯫ ꯂꯩꯁꯦꯝꯕꯁꯨ ꯃꯇꯝ ꯑꯗꯨꯗ ꯃꯍꯥꯛꯀꯤ ꯃꯃꯥꯟꯅꯕ ꯀꯌꯥꯒ ꯄꯨꯟꯗꯦ꯫ ꯕꯦꯝꯕꯦꯝꯒ ꯃꯍꯥꯛ ꯈꯛꯇꯅꯤ ꯃꯇꯝ ꯑꯌꯥꯝꯕꯗ ꯂꯣꯏꯅꯔꯤꯕ꯫ ꯕꯦꯝꯕꯦꯝꯁꯨ ꯃꯍꯥꯛꯅ ꯁ꯭ꯀꯨꯜ ꯆꯠꯄ ꯃꯇꯝꯗ ꯃꯃꯥꯟꯅꯕꯤꯁꯤꯡꯒ ꯆꯠꯂꯨꯔꯕꯁꯨ ꯃꯍꯥꯛ ꯌꯨꯝꯗ ꯂꯩꯕ ꯃꯇꯝꯗꯗꯤ ꯂꯩꯁꯦꯝꯕꯒꯇꯒ ꯄꯨꯜꯂꯤ꯫ ꯊꯕꯛ ꯑꯃ ꯆꯠꯂꯁꯨ, ꯀꯔꯤꯒꯨꯝꯕ ꯊꯕꯛ ꯑꯃ ꯇꯧꯔꯕꯁꯨ, ꯃꯈꯣꯏ ꯑꯅꯤꯁꯦ ꯄꯥꯛ ꯍꯦꯛ ꯊꯥꯅꯗꯦ꯫ ꯂꯩꯁꯦꯝꯕꯅꯗꯤ ꯕꯦꯝꯕꯦꯝꯁꯦ ꯌꯥꯝꯅ ꯅꯨꯡꯁꯤꯖꯩ, ꯌꯥꯝꯅꯁꯨ ꯈꯟꯖꯩ꯫ ꯐꯣꯡꯗꯣꯛꯄꯗꯤ ꯈꯛ ꯉꯝꯈꯤꯗꯦ, ꯐꯣꯡꯗꯣꯛꯁꯨ ꯐꯣꯡꯗꯣꯛꯈꯤꯗꯦ꯫ ꯕꯦꯝꯕꯦꯝꯅꯗꯤ ꯃꯍꯥꯛꯀꯤ ꯅꯨꯡꯁꯤꯖꯕ, ꯃꯍꯥꯛꯀꯤ ꯅꯤꯡꯖꯕꯗꯣ ꯀꯩꯗꯧꯅꯨꯡꯗꯁꯨ ꯈꯪꯈꯤꯗꯦ꯫ ꯕꯦꯝꯕꯦꯝꯅ ꯆꯥꯛ ꯊꯣꯡꯕ ꯃꯇꯝ ꯑꯌꯥꯝꯕꯗꯁꯨ ꯂꯩꯁꯦꯝꯕꯗꯣ ꯃꯈꯣꯏꯒꯤ ꯆꯥꯛꯁꯪꯗ ꯂꯥꯛꯂꯒ ꯑꯗꯨꯝ ꯐꯝꯂꯒ ꯂꯩ꯫ ꯋꯥꯔꯤ ꯀꯌꯥ ꯁꯥꯟꯅꯩ꯫ ꯃꯍꯥꯛ ꯕꯦꯝꯕꯦꯝ ꯎꯗ꯭ꯔꯕꯗꯤ ꯂꯩꯕꯁꯨ ꯉꯝꯖꯗꯦ꯫ ꯃꯍꯥꯛꯅ ꯆꯥꯛ ꯂꯣꯏꯔꯕ ꯃꯇꯝꯗ ꯂꯩꯁꯦꯝꯕꯗꯣ ꯌꯨꯝꯗ ꯑꯁꯨꯝ ꯍꯜꯂꯛꯏ꯫ ꯆꯥꯛ ꯆꯥꯈꯤꯁꯤ ꯍꯥꯏꯕꯁꯨ ꯌꯥꯕ ꯅꯠꯇꯦ꯫ ꯃꯌꯨꯝꯗ ꯑꯁꯨꯝ ꯂꯥꯛꯑꯦ꯫ ꯃꯇꯝ ꯑꯇꯩꯗꯁꯨ ꯕꯦꯝꯕꯦꯝꯅ ꯃꯃꯥꯟꯅꯕꯤꯁꯤꯡꯒ ꯊꯕꯛ ꯆꯠꯄ ꯃꯇꯝꯗꯁꯨ ꯃꯍꯥꯛ ꯕꯦꯝꯕꯦꯝꯒꯤ ꯇꯨꯡ ꯑꯁꯨꯝ ꯏꯜꯂꯤ꯫ ꯕꯦꯝꯕꯦꯝꯒꯤ ꯃꯃꯥꯟꯅꯕꯤꯁꯤꯡꯅ, "ꯅꯨꯄꯤ ꯃꯔꯛꯇ ꯅꯍꯥꯛ ꯌꯥꯎꯔꯤꯗꯣ ꯅꯍꯥꯛꯄꯨ ꯇꯟꯖꯗ꯭ꯔꯥ?" ꯍꯥꯏꯗꯨꯅ ꯍꯦꯛꯇ ꯂꯛꯅꯩ꯫ ꯂꯩꯁꯦꯝꯕꯗꯣ ꯃꯈꯣꯏꯅ ꯐꯅ ꯍꯥꯏꯔꯕꯁꯨ ꯕꯦꯝꯕꯦꯝ ꯎꯗ꯭ꯔꯗꯤ ꯂꯩꯕ ꯉꯝꯖꯗꯕꯅ ꯕꯦꯝꯕꯦꯝꯒꯤ ꯇꯨꯡ ꯑꯗꯨꯝ ꯏꯜꯂꯒ ꯆꯠꯂꯤ꯫ ꯕꯦꯝꯕꯦꯝꯁꯨ ꯂꯩꯁꯦꯝꯕꯁꯦ ꯃꯍꯥꯛ ꯌꯥꯎꯗ꯭ꯔꯕꯗꯤ ꯊꯕꯛ ꯑꯃꯠꯇ ꯇꯧꯗꯦ ꯍꯥꯏꯕ ꯈꯪꯕꯅꯤꯅ ꯃꯍꯥꯛꯅ ꯃꯃꯥꯟꯅꯕꯤꯁꯤꯡꯒ ꯆꯠꯂꯕꯁꯨ ꯂꯩꯁꯦꯝꯕꯗꯣ ꯃꯍꯥꯛꯀꯤ ꯃꯃꯥꯟꯅꯕꯤꯒꯨꯝ ꯑꯗꯨꯝ ꯄꯨꯜꯂꯒ ꯂꯣꯏꯅꯩ꯫ ꯅꯣꯡ ꯐꯥꯗꯣꯛ ꯀꯩꯊꯦꯜꯗ ꯗꯨꯀꯥꯟꯗ ꯊꯣꯛꯄ ꯃꯇꯝꯗꯁꯨ ꯕꯦꯝꯕꯦꯝꯅ ꯄꯥꯝꯖꯕ ꯐꯤꯔꯣꯜ, ꯃꯍꯥꯛꯅ ꯄꯥꯝꯖꯕ ꯀꯣꯁꯃꯦꯇꯤꯛꯀꯤ ꯄꯣꯠꯆꯩ ꯀꯌꯥꯗꯣ ꯂꯩꯗ ꯂꯩꯗꯕꯤ, ꯃꯍꯥꯛꯅ ꯄꯥꯝꯖꯈꯤꯕꯁꯤꯡ ꯑꯗꯣ ꯂꯩꯁꯦꯝꯕꯅꯕꯨ ꯈꯪꯂꯕꯗꯤ, ꯃꯍꯥꯛꯅ ꯄꯩꯁꯥ ꯊꯣꯛꯆꯗ꯭ꯔꯕꯁꯨ ꯃꯄꯥꯒꯤ ꯁꯦꯟꯒꯥꯎꯗꯒꯤ ꯂꯣꯟꯅ ꯄꯩꯁꯥ ꯍꯨꯔꯥꯟꯖꯔꯒ ꯕꯦꯝꯕꯦꯝꯒꯤꯗꯃꯛ ꯍꯦꯛꯇꯃꯛ ꯂꯩꯔꯒ ꯄꯔꯛꯑꯦ꯫ ꯕꯦꯝꯕꯦꯝꯅꯁꯨ ꯍꯪꯉꯤ, "ꯑꯦ, ꯅꯪꯗꯤ ꯀꯔꯤꯒꯤ ꯂꯩꯔꯛꯂꯤꯕꯁꯤꯗꯤ?" ꯂꯩꯁꯦꯝꯕꯅ ꯍꯥꯏ, "ꯉꯁꯥꯏ ꯅꯪꯅ ꯃꯤꯠ ꯀꯨꯞꯇꯕ ꯃꯈꯩ ꯌꯦꯡꯕꯗꯣ, ꯅꯪꯅ ꯅꯇꯤꯟꯒ ꯇꯥꯔꯒ ꯌꯦꯡꯕꯗꯣ, ꯑꯩꯅ ꯁꯨꯝ ꯅꯨꯡꯉꯥꯏꯇꯕꯒꯤ ꯂꯩꯕꯤꯕꯅꯤꯗ꯫ ꯄꯥꯝꯗ꯭ꯔꯗꯤ ꯑꯃꯨꯛ ꯄꯨꯈ꯭ꯔꯒꯦ꯫" ꯑꯁꯨꯝꯅ ꯍꯥꯏꯔꯛꯄꯗ ꯕꯦꯝꯕꯦꯝꯅ, "ꯍꯣꯏ, ꯀꯗꯥꯏ ꯀꯗꯥꯏ, ꯅꯪꯅ ꯂꯩꯔꯛꯂꯕꯗꯤ ꯂꯧꯕ ꯇꯥꯔꯦ꯫ ꯑꯗꯣ ꯁꯤ ꯅꯪꯅ ꯂꯩꯔꯤꯁꯦ ꯍꯌꯦꯡ ꯅꯪꯒꯤ ꯅꯕꯥꯏ ꯍꯥꯏꯒꯗ꯭ꯔꯥ, ꯅꯅꯥꯎ ꯅꯨꯄꯥ ꯊꯣꯛꯄ꯭ꯔꯥ, ꯃꯉꯣꯟꯗꯒꯤ ꯑꯩꯅ ꯍꯌꯦꯡꯋꯥꯏ ꯌꯨꯝ ꯄꯥꯜꯂꯀꯥꯟꯗ ꯑꯃꯨꯛ ꯁꯤꯡꯕꯤꯅꯤꯗ꯫" ꯃꯍꯥꯛꯀꯤ ꯋꯥꯍꯩꯁꯤꯡ ꯑꯗꯨꯗ ꯂꯩꯁꯦꯝꯕꯗꯣ ꯍꯦꯛ ꯍꯦꯛ ꯁꯥꯎꯏ꯫ "ꯅꯪ ꯃꯇꯨꯡꯗ ꯑꯗꯨꯝꯅ ꯍꯥꯏꯒꯗꯕ ꯑꯣꯏꯔꯗꯤ ꯅꯪꯒꯤ ꯀꯔꯤꯝꯇ ꯂꯩꯔꯣꯏ" ꯍꯥꯏꯅꯐꯥꯎ ꯍꯥꯏ꯫ ꯕꯦꯝꯕꯦꯝꯅ ꯍꯥꯏ, "ꯑꯁ, ꯐꯥꯒꯤ ꯇꯧꯕꯅꯤꯕ, ꯅꯨꯄꯥꯁꯨ ꯑꯃꯠꯇ ꯀꯣꯏꯗꯅ ꯑꯩꯗꯤ꯫" ꯑꯁꯨꯝꯅ ꯃꯇꯝ ꯀꯌꯥ ꯃꯈꯣꯏ ꯑꯅꯤ ꯑꯗꯨꯝ ꯄꯨꯜꯂꯤ, ꯐꯥꯒꯤꯁꯨ ꯇꯧꯅꯩ, ꯂꯛꯅꯕꯁꯨ ꯑꯗꯨꯝ ꯂꯛꯅꯩ꯫ ꯅꯣꯡꯃꯁꯨ ꯗꯤꯋꯥꯂꯤ ꯃꯌꯥ ꯌꯧꯔꯛꯄꯗ ꯂꯩꯁꯦꯝꯕꯅ ꯕꯦꯝꯕꯦꯝꯗ ꯑꯁꯨꯝꯅꯁꯨ ꯍꯥꯏ, "ꯕꯦꯝꯕꯦꯝ, ꯃꯤꯗꯤ ꯗꯤꯋꯥꯂꯤꯁꯦ ꯄꯥꯈꯪ ꯂꯩꯁꯥ ꯒꯤꯐ ꯌꯥꯝ ꯄꯤꯅꯩ ꯍꯥꯏ꯫ ꯑꯗꯣ ꯑꯩꯒꯤꯗꯤ ꯅꯨꯄꯤ ꯂꯩꯇꯕꯅꯤꯅ ꯒꯤꯐꯇꯤ ꯌꯥꯝ ꯄꯤꯅꯤꯡꯉꯤ, ꯀꯅꯥꯗ ꯄꯤꯗꯣꯏꯅꯣ ꯑꯩꯁꯤꯕꯣ?" ꯕꯦꯝꯕꯦꯝꯅ ꯅꯣꯛꯐꯦꯠ ꯇꯧꯔꯒꯁꯨ ꯈꯨꯝꯃꯤ, "ꯑꯦ, ꯅꯪ ꯀꯔꯤꯒꯤ ꯋꯥꯔꯤꯅꯣ ꯑꯗꯨꯕꯣ? ꯅꯪꯅ ꯄꯤꯅꯕ ꯅꯨꯄꯤ ꯂꯩꯇ꯭ꯔꯗꯤꯅ ꯑꯩꯉꯣꯟꯗ ꯍꯦꯛ ꯄꯤꯔꯛꯑꯣ꯫ ꯑꯗꯨꯒꯤꯗꯤ ꯀꯔꯤꯝꯇ ꯋꯥꯔꯨꯅꯨ, ꯑꯩꯅ ꯂꯧꯕꯤꯒꯦ꯫" ꯕꯦꯝꯕꯦꯝꯅ ꯑꯗꯨꯝꯅ ꯍꯥꯏꯔꯛꯄꯗꯣ ꯂꯩꯁꯦꯝꯕꯗꯣ ꯌꯥꯝꯅ ꯍꯔꯥꯎꯖꯅ ꯕꯦꯝꯕꯦꯝꯒꯤꯗꯃꯛ ꯒꯤꯐ ꯀꯌꯥ ꯑꯃ ꯂꯩꯔꯒꯁꯨ ꯄꯤ꯫ ꯕꯦꯝꯕꯦꯝꯅ ꯑꯃꯨꯛ ꯍꯥꯏꯔꯛꯏ, "ꯑꯦ, ꯅꯪꯉꯣꯟꯗ ꯑꯩꯗꯤ ꯐꯥꯒꯤ ꯇꯧꯔꯒ ꯅꯪꯗꯤ ꯀꯔꯤꯒꯤ ꯆꯥꯟꯅꯅ ꯂꯩꯔꯛꯂꯤꯕ?" ꯂꯩꯁꯦꯝꯕꯅ ꯍꯥꯏ, "ꯅꯪꯅ ꯅꯪꯉꯣꯟꯗ ꯄꯤꯔꯛꯑꯣ ꯍꯥꯏꯗꯨꯗꯤ꯫" ꯕꯦꯝꯕꯦꯝꯅ ꯑꯃꯨꯛ ꯈꯨꯝꯃꯤ, "ꯑꯁ, ꯅꯪ ꯁꯤꯗꯤꯕ ꯐꯥꯒꯤꯅꯤ ꯀꯥꯏꯅ ꯋꯥ ꯑꯝꯇ ꯉꯥꯡꯕ ꯌꯥꯕꯔꯣꯏꯗꯕꯅꯤ꯫ ꯐꯔꯦꯁꯦ, ꯂꯥꯛꯑꯣ, ꯑꯗꯨ ꯅꯪꯅ ꯁꯤ ꯄꯤꯔꯕꯅꯤꯅ ꯀꯩꯅꯣꯝꯃ ꯆꯥꯔꯨꯁꯤ" ꯍꯥꯏꯗꯨꯅ ꯕꯦꯝꯕꯦꯝꯅ ꯑꯃꯨꯛ ꯃꯈꯣꯏ ꯑꯅꯤ ꯑꯆꯥꯄꯣꯠ ꯀꯌꯥ ꯑꯃ ꯍꯧꯔꯒ ꯑꯃꯨꯛ ꯆꯥꯃꯤꯟꯅꯩ꯫ ꯗꯤꯋꯥꯂꯤ ꯅꯨꯃꯤꯠ ꯌꯧꯔꯦ꯫ ꯃꯩꯅꯁꯨ ꯄꯨꯡꯉꯥꯟ ꯉꯥꯟꯅ ꯊꯥꯜꯂꯦ꯫ ꯂꯩꯁꯦꯝꯕꯗꯤ ꯃꯈꯣꯏꯗ ꯀꯦꯟꯗꯜ ꯊꯥꯟꯕ ꯌꯥꯎꯗꯦ꯫ ꯕꯦꯝꯕꯦꯝꯈꯣꯏꯗ ꯂꯥꯛꯂꯒ ꯊꯥꯜꯂꯦ꯫ ꯅꯨꯃꯤꯠꯇꯨꯗꯤ ꯕꯦꯝꯕꯦꯝꯒꯤ ꯃꯃꯥ ꯃꯄꯥꯁꯨ ꯂꯩꯇꯦ꯫ ꯃꯈꯣꯏ ꯑꯅꯤꯁꯨ ꯀꯩꯊꯦꯜꯗ ꯊꯣꯛꯈꯤꯕ ꯃꯇꯥꯡꯅꯤ꯫ ꯃꯩ ꯊꯥꯟꯕ ꯂꯣꯏꯔꯕ ꯃꯇꯨꯡꯗ ꯕꯦꯝꯕꯦꯝ ꯏꯃꯨꯡꯗ ꯆꯪꯂꯛꯏ꯫ ꯂꯩꯁꯦꯝꯕꯁꯨ ꯆꯪꯂꯛꯏ꯫ ꯂꯩꯁꯦꯝꯕꯅ ꯕꯦꯝꯕꯦꯝꯗ ꯑꯁꯨꯝꯅ ꯍꯥꯏ, "ꯕꯦꯝꯕꯦꯝ, ꯅꯪꯉꯣꯟꯗ ꯑꯩ ꯋꯥ ꯑꯝꯇ ꯍꯥꯏꯒꯦ ꯌꯥꯒꯗ꯭ꯔꯥ?" ꯕꯦꯝꯕꯦꯝꯗꯣ ꯌꯥꯝꯅ ꯆꯝꯅ, "ꯀꯔꯤ ꯋꯥꯅꯣ ꯍꯥꯏꯔꯛꯑꯣ꯫ ꯌꯥꯝ ꯂꯨꯕ ꯋꯥ ꯃꯥꯜꯂꯤꯀꯣ?" ꯂꯩꯁꯦꯝꯕꯅ ꯍꯥꯏ, "ꯌꯥꯝ ꯂꯨꯕ ꯅꯠꯇꯦꯗ꯫ ꯉꯁꯤꯗꯤ ꯗꯤꯋꯥꯂꯤ ꯅꯨꯃꯤꯠꯁꯨ ꯑꯣꯏꯔꯦ꯫ ꯁꯤꯒꯤ ꯀꯦꯟꯗꯜꯁꯦ ꯀꯦꯟꯗꯜꯁꯤ ꯅꯪꯒꯤ ꯑꯩꯒꯤ ꯃꯥꯡꯗ ꯊꯝꯂꯁꯦ꯫ ꯑꯗꯨꯒ ꯀꯦꯟꯗꯜꯁꯤꯅ ꯇꯨꯝꯗ꯭ꯔꯤ ꯐꯥꯎꯕ ꯅꯪꯒ ꯑꯩꯒ ꯃꯤꯠ ꯀꯨꯞꯇꯕ ꯃꯈꯩ ꯃꯨꯟꯅ ꯌꯦꯡꯅꯁꯤꯔꯥ?" ꯂꯩꯁꯦꯝꯕꯒꯤ ꯋꯥꯍꯩ ꯑꯗꯨ ꯇꯥꯕꯗ ꯕꯦꯝꯕꯦꯝꯗꯣ ꯀꯟꯅ ꯍꯧꯅ ꯅꯣꯛꯂꯛꯈꯤ꯫ ꯕꯦꯝꯕꯦꯝꯅ ꯑꯁꯨꯝꯅ ꯍꯥꯏꯔꯛꯏ, "ꯑꯁ, ꯌꯥꯝ ꯂꯨꯕ ꯋꯥꯒ ꯃꯥꯜꯂꯨꯔꯦ ꯑꯗꯨꯒ꯫ ꯑꯁꯤꯗ ꯅꯪꯒ ꯑꯩꯒ ꯃꯨꯟꯅ ꯌꯦꯡꯅꯔꯒ ꯀꯔꯤ ꯀꯥꯟꯅꯗꯣꯏꯅꯣ?" ꯂꯩꯁꯦꯝꯕꯅ ꯍꯥꯏ, "ꯀꯦꯟꯗꯜ ꯃꯉꯥꯜꯁꯤꯗ ꯅꯪꯒ ꯑꯩꯒ ꯃꯤꯠ ꯀꯨꯞꯇꯕ ꯃꯈꯩ ꯀꯨꯏꯅ ꯌꯦꯡꯅꯕꯗꯣ ꯌꯥꯝ ꯄꯥꯝꯃꯤ꯫ ꯀꯅꯥꯅ ꯍꯦꯟꯅ ꯀꯨꯏꯅ ꯌꯦꯡꯕ ꯉꯝꯕꯅꯣ ꯍꯥꯏꯕꯗꯣ ꯌꯦꯡꯅꯁꯤ ꯇꯧꯕꯅꯤꯗ꯫" ꯂꯩꯁꯦꯝꯕꯅ ꯇꯧꯔꯛꯄ ꯅꯤꯡꯉꯥꯏꯗꯣ ꯕꯦꯝꯕꯦꯝꯁꯨ ꯍꯥꯟꯅꯗꯒꯤ ꯂꯣꯏꯅꯔꯛꯄ ꯄꯨꯜꯂꯛꯄ ꯑꯣꯏꯕꯅꯤꯅ ꯌꯥꯕꯤꯔꯦ꯫ ꯃꯈꯣꯏ ꯑꯅꯤ ꯄꯨꯡ ꯑꯃꯔꯣꯝꯅꯤ ꯃꯈꯣꯏ ꯑꯅꯤꯒꯤ ꯃꯃꯥꯡꯗ ꯀꯦꯟꯗꯜ ꯑꯗꯨꯕꯨ ꯊꯥꯜꯂꯒ ꯃꯤꯠ ꯀꯨꯞꯇꯕ ꯃꯈꯩ ꯌꯦꯡꯗꯨꯅ ꯂꯩꯅꯈꯤꯕ꯫ ꯅꯨꯃꯤꯠ ꯑꯗꯣ ꯂꯩꯁꯦꯝꯕ ꯇꯁꯦꯡꯅꯃꯛ ꯀꯥꯎꯕꯁꯨ ꯉꯝꯈꯤꯗꯦ꯫ ꯌꯥꯝꯅꯁꯨ ꯅꯨꯡꯁꯤꯈꯤꯕ ꯅꯨꯃꯤꯠꯅꯤ꯫ ꯅꯨꯡꯁꯤ ꯍꯥꯏꯅ ꯐꯣꯡꯗꯣꯛꯇ꯭ꯔꯕꯁꯨ ꯅꯨꯡꯁꯤꯕꯤ ꯃꯅꯥꯛꯇ ꯂꯩꯖꯔꯒ ꯌꯥꯝꯅ ꯍꯔꯥꯎꯖꯈꯤꯕ, ꯌꯥꯝꯅ ꯅꯨꯡꯉꯥꯏꯖꯈꯤꯕ ꯂꯩꯁꯦꯝꯕꯅꯤ꯫ ꯅꯣꯡꯃꯒꯤ ꯅꯨꯃꯤꯠ ꯑꯃꯗꯗꯤ ꯕꯦꯝꯕꯦꯝꯗꯣ ꯌꯥꯝꯅ ꯋꯥꯈꯜ ꯅꯨꯡꯉꯥꯏꯅ ꯂꯩꯁꯦꯝꯕꯒꯤ ꯃꯅꯥꯛꯇ ꯆꯦꯜꯂꯛꯏ꯫ ꯂꯩꯁꯦꯝꯕꯅ, "ꯑꯦ, ꯕꯦꯝꯕꯦꯝ, ꯀꯩꯗꯧꯔꯒꯦ ꯉꯁꯤꯗꯤ ꯌꯥꯝꯅ ꯋꯥꯈꯜ ꯅꯨꯡꯉꯥꯏꯅ ꯂꯥꯛꯏꯅ?" ꯕꯦꯝꯕꯦꯝꯗꯣ ꯈꯔ ꯏꯀꯥꯏꯔꯞ ꯇꯧꯅ ꯑꯁꯨꯝꯅ ꯍꯥꯏꯔꯛꯏ, "ꯗꯥ ꯂꯩꯁꯦꯝꯕ, ꯅꯪꯒ ꯑꯩꯒ ꯋꯥꯔꯤ ꯑꯝꯇ ꯁꯥꯟꯅꯁꯦ꯫" ꯂꯩꯁꯦꯝꯕꯅ ꯍꯪꯂꯛꯏ, "ꯀꯔꯤ ꯋꯥꯔꯤꯅꯣ ꯍꯥꯏꯔꯛꯎꯅꯦ, ꯅꯪꯅ ꯌꯥꯝꯅ ꯍꯔꯥꯎꯔꯤꯗꯨꯕꯣ?" ꯕꯦꯝꯕꯦꯝꯅ ꯍꯥꯏ, "ꯑꯩꯈꯣꯏ ꯏꯃꯥꯟꯅꯕꯤꯅ ꯃꯣꯏꯒꯤ ꯃꯃꯥꯟꯅꯕꯅꯦ ꯍꯥꯏ, ꯅꯨꯄꯥ ꯑꯃ ꯈꯪꯅꯧ ꯍꯥꯏ꯫ ꯑꯗꯨ ꯅꯨꯄꯥ ꯈꯪꯅꯔꯒꯦ ꯇꯧꯕꯅꯦ ꯑꯩꯁꯦ꯫" ꯕꯦꯝꯕꯦꯝꯒꯤ ꯋꯥꯍꯩ ꯑꯗꯨ ꯇꯥꯕꯗ ꯂꯩꯁꯦꯝꯕ ꯁ꯭ꯋꯥꯏ ꯂꯥꯎꯕ ꯑꯃ ꯐꯥꯎꯏ꯫ ꯍꯥꯏꯐꯝ ꯇꯧꯐꯝ ꯈꯪꯈꯤꯗꯦ꯫ ꯂꯩꯁꯦꯝꯕꯅ ꯇꯞꯅ ꯍꯪꯉꯤ, "ꯅꯪꯕꯨ ꯅꯨꯄꯥ ꯀꯣꯏꯅꯤꯡꯕ ꯐꯥꯎꯔꯕꯣ?" ꯕꯦꯝꯕꯦꯝꯗꯣ ꯇꯞꯅ ꯑꯃꯨꯛ ꯈꯨꯝꯂꯛꯏ, "ꯅꯨꯄꯥꯕꯨꯗꯤ ꯀꯣꯏꯅꯤꯡꯗꯦ, ꯑꯗꯨꯗ ꯃꯈꯣꯏ ꯃꯌꯥꯝ ꯆꯪꯂꯒ ꯈꯪꯅꯧ ꯍꯥꯏꯗꯨꯅ ꯑꯁꯨꯝ ꯇꯛꯂꯦ꯫ ꯀꯔꯤ ꯈꯨꯝꯗꯣꯏꯅꯣ ꯈꯪꯗꯦ꯫ ꯍꯣꯏ ꯍꯥꯏꯅꯗꯤ ꯈꯨꯝꯗꯣꯛꯈ꯭ꯔꯦ ꯑꯩꯗꯤ꯫" ꯂꯩꯁꯦꯝꯕꯅ ꯇꯞꯅ ꯑꯃꯨꯛ ꯍꯥꯏꯔꯛꯏ, ꯅꯪꯅꯕꯨ ꯄꯥꯝꯕꯗꯤ ꯈꯪꯅꯧꯗ꯫ ꯑꯗꯣ ꯅꯤꯄꯥꯗꯣ ꯀꯔꯤ ꯂꯝꯗꯒꯤꯅꯣ? ꯅꯈꯣꯏꯒꯤ ꯏꯃꯥꯟꯅꯕꯤꯅꯕꯨ ꯀꯗꯥꯏꯗꯒꯤꯅꯤ ꯍꯥꯏꯒꯦ?" ꯕꯦꯝꯕꯦꯝꯅ ꯈꯨꯝꯂꯛꯏ, "ꯃꯣꯏꯒꯤ ꯃꯃꯥꯟꯅꯕꯗꯣ ꯑꯩꯈꯣꯏꯒꯤ ꯊꯪꯅꯕ ꯈꯨꯟꯁꯤꯗꯒꯤꯅꯤ ꯍꯥꯏ꯫ ꯃꯌꯥꯝ ꯀꯟꯅ ꯂꯥꯞꯄ ꯂꯝꯗꯤ ꯅꯠꯇꯦ꯫ ꯅꯨꯄꯥꯗꯨꯁꯨ ꯐꯖꯅ ꯑꯩꯗꯤ ꯃꯁꯛ ꯈꯪꯗ꯭ꯔꯤꯗ꯫ ꯃꯈꯣꯏꯅꯗꯤ ꯌꯥꯝꯅ ꯐꯩ, ꯌꯥꯝꯅꯁꯨ ꯒ꯭ꯌꯥꯟ ꯇꯥꯏ ꯍꯥꯏ꯫ ꯑꯗꯣ ꯃꯈꯣꯏꯅ ꯇꯣꯏꯅ ꯍꯥꯏꯃꯟꯕꯗꯒꯤ ꯍꯣꯏ ꯍꯥꯏꯅꯗꯤ ꯍꯥꯏꯈ꯭ꯔꯦ꯫ ꯃꯊꯪꯒꯤ ꯂꯥꯛꯂꯤꯕ ꯅꯣꯡꯃꯥꯏꯖꯤꯡ ꯅꯨꯃꯤꯠꯇꯣ ꯃꯈꯣꯏꯅ ꯎꯅꯍꯟꯒꯅꯤ ꯍꯥꯏ꯫ ꯑꯗꯣ ꯅꯨꯃꯤꯠꯇꯨ ꯅꯪꯁꯨ ꯈꯔ ꯆꯠꯂꯨꯁꯤꯀꯣ꯫" ꯕꯦꯝꯕꯦꯝꯒꯤ ꯋꯥꯍꯩ ꯑꯗꯨꯗ ꯂꯩꯁꯦꯝꯕꯗꯣ ꯇꯨꯃꯤꯟ ꯂꯩ, ꯄꯥꯎꯈꯨꯝ ꯑꯃꯠꯇ ꯄꯤꯗꯦ꯫ ꯕꯦꯝꯕꯦꯝꯅ ꯑꯃꯨꯛꯀ ꯍꯥꯏ, "ꯀꯔꯤꯅꯣ? ꯋꯥ ꯈꯔ ꯍꯥꯏꯔꯛꯑꯣ, ꯅꯪꯁꯨ ꯆꯠꯂꯨꯁꯤ ꯍꯥꯏꯕ꯫" ꯂꯩꯁꯦꯝꯕꯗꯣ ꯇꯞꯅ ꯑꯃꯨꯛ ꯈꯨꯝꯂꯛꯏ, "ꯍꯣꯏ, ꯆꯠꯄꯨꯗꯤ ꯆꯠꯂꯨꯁꯦ꯫ ꯑꯗꯣ ꯅꯪꯒꯤ ꯅꯨꯄꯥ ꯎꯅꯕꯗ ꯌꯥꯎꯕꯗꯨꯗꯤ ꯅꯨꯡꯉꯥꯏꯇꯦꯗ ꯑꯩꯗꯤ꯫" ꯕꯦꯝꯕꯦꯝꯅ ꯑꯃꯨꯛ ꯍꯥꯏꯔꯛꯏ, "ꯑꯁ, ꯀꯩꯁꯨꯝ ꯇꯧꯔꯣꯏꯕ, ꯆꯠꯂꯨꯁꯦꯕ꯫ ꯑꯩꯁꯨ ꯑꯍꯥꯟꯕ ꯑꯣꯏꯕꯅꯤꯅ ꯌꯥꯝꯅꯁꯨ ꯄꯥꯈꯠꯂꯦ꯫ ꯅꯪꯅ ꯍꯦꯟꯅ ꯈꯪꯉꯤꯗꯨꯅꯤ꯫ ꯅꯨꯄꯤꯁꯤꯡ ꯅꯤꯡꯊꯤꯅ ꯑꯃꯠꯇꯁꯨ ꯑꯩꯗꯤ ꯄꯨꯟꯕ ꯅꯠꯇꯦ꯫ ꯅꯪꯒꯇꯅꯤ ꯑꯩꯅ ꯃꯇꯝ ꯑꯌꯥꯝꯕꯗ ꯄꯨꯜꯂꯤꯕ꯫ ꯑꯩꯈꯣꯏ ꯏꯃꯥꯟꯅꯕꯤ ꯃꯌꯥꯝ ꯃꯥꯡꯗꯨꯗ ꯅꯨꯃꯤꯠꯇꯨꯗ ꯑꯩ ꯌꯥꯝ ꯏꯀꯥꯏꯅꯤꯕ꯫ ꯅꯪ ꯌꯥꯎꯔꯗꯤ ꯀꯩꯁꯨꯝ ꯈꯜꯂꯣꯏꯕ ꯑꯩꯗꯤ꯫" ꯂꯩꯁꯦꯝꯕꯅ ꯑꯃꯨꯛ ꯇꯞꯅ ꯍꯥꯏꯔꯛꯑꯦ, "ꯍꯣꯏ, ꯐꯔꯦ ꯐꯔꯦ, ꯆꯠꯂꯨꯁꯦ꯫" ꯅꯨꯃꯤꯠꯇꯨꯒꯤ ꯃꯇꯨꯡꯗꯒꯤꯗꯤ ꯅꯈꯣꯏꯗ ꯑꯩꯁꯨ ꯀꯌꯥ ꯇꯣꯏꯅ ꯂꯥꯛꯑꯔꯣꯏꯗ꯫ ꯕꯦꯝꯕꯦꯝꯅ ꯍꯪꯂꯛꯏ, "ꯑꯦ, ꯀꯩꯒꯤ?" ꯂꯩꯁꯦꯝꯕꯅ ꯑꯃꯨꯛ ꯍꯥꯏ, "ꯅꯪꯁꯨ ꯅꯨꯄꯥ ꯀꯣꯏꯔꯕꯅꯤꯅ ꯅꯪꯒꯤ ꯄꯨꯟꯁꯤꯗꯣ ꯍꯣꯡꯂꯅꯤ꯫ ꯅꯨꯄꯥꯗꯨꯒ ꯋꯥꯔꯤ ꯁꯥꯟꯅꯅꯤꯡꯕ, ꯄꯥꯎ ꯐꯥꯎꯅꯅꯤꯡꯕ ꯇꯠꯇꯅ ꯐꯥꯎꯔꯛꯀꯅꯤ꯫ ꯃꯁꯤꯅ ꯅꯪꯒ ꯑꯩꯒ ꯍꯥꯟꯅꯒꯨꯝ ꯂꯣꯏꯅꯕ ꯄꯨꯟꯕꯗꯨꯗꯤ ꯌꯥꯝ ꯂꯥꯞꯂꯛꯂꯅꯤ꯫ ꯅꯪꯒꯤꯁꯨ ꯅꯨꯡꯉꯥꯏꯕ ꯇꯣꯉꯥꯟꯕ ꯄꯨꯟꯁꯤ ꯑꯃ ꯂꯥꯛꯂꯅꯤ꯫ ꯑꯗꯨꯅ ꯅꯪꯒ ꯑꯩꯒ ꯂꯣꯏꯅꯕ ꯇꯤꯟꯅꯕꯁꯦ ꯅꯣꯡꯃ ꯅꯣꯡꯃꯒꯤ ꯑꯁꯨꯝ ꯑꯁꯨꯝ ꯃꯁꯥꯅ ꯂꯥꯞꯊꯣꯔꯛꯄ ꯇꯥꯕꯅꯤ꯫" ꯕꯦꯝꯕꯦꯝꯅ ꯑꯃꯨꯛ ꯍꯥꯏꯔꯛꯑꯦ, "ꯑꯗꯨꯗꯤ ꯌꯥꯔꯣꯏ꯫ ꯅꯨꯄꯥ ꯀꯣꯏꯔꯁꯨ ꯀꯣꯏꯗ꯭ꯔꯁꯨ ꯅꯪꯒ ꯑꯩꯒ ꯄꯨꯟꯕ ꯂꯣꯏꯅꯕꯗꯤ ꯂꯥꯞꯅꯕ ꯀꯩꯗꯧꯅꯨꯡꯗ ꯌꯥꯔꯣꯏ꯫ ꯅꯪꯅ ꯀꯔꯤꯒꯨꯝꯕ ꯑꯩꯅ ꯅꯨꯄꯥ ꯀꯣꯏ ꯍꯥꯏꯗꯨꯅ ꯅꯪ ꯑꯩꯈꯣꯏꯗ ꯂꯥꯛꯂꯣꯏꯗꯕ ꯑꯣꯏꯔꯗꯤ ꯅꯨꯄꯥꯁꯨ ꯑꯃꯠꯇ ꯀꯣꯏꯔꯣꯏ ꯑꯩꯗꯤ꯫ ꯅꯨꯄꯥ ꯀꯣꯏꯗ꯭ꯔꯁꯨ ꯌꯥꯏ꯫ ꯅꯪꯒ ꯑꯩꯒ ꯇꯤꯟꯅꯕ, ꯅꯪꯒ ꯑꯩꯒ ꯂꯣꯏꯅꯕ ꯀꯥꯏꯅꯕꯗꯤ ꯑꯩꯗꯤ ꯄꯥꯝꯗꯦ꯫ ꯁꯦ, ꯅꯪ ꯑꯁꯦꯡꯕ ꯍꯥꯏꯌꯣꯕ, ꯅꯪ ꯑꯩꯈꯣꯏꯗ ꯂꯥꯛꯀꯗ꯭ꯔꯥ ꯂꯥꯛꯑꯣꯏꯗ꯭ꯔꯥ?" ꯕꯦꯝꯕꯦꯝꯒꯤ ꯃꯇꯧ ꯑꯗꯨꯗ ꯂꯩꯁꯦꯝꯕꯗꯣ ꯁꯥꯎꯕꯁꯨ ꯉꯝꯗꯦ, ꯋꯥꯔꯧꯕꯁꯨ ꯉꯝꯗꯦ꯫ ꯅꯨꯡꯁꯤꯕꯗꯤ ꯍꯦꯟꯅ ꯑꯗꯨꯝ ꯍꯦꯜꯂꯛꯏ꯫ ꯐꯣꯡꯗꯣꯛꯄꯈꯛ ꯉꯝꯖꯗꯕꯅꯤ꯫ ꯐꯣꯡꯗꯣꯛꯇ꯭ꯔꯤꯉꯩ ꯃꯍꯥꯛꯇꯤ ꯍꯧꯖꯤꯛ ꯃꯤꯅ ꯍꯥꯟꯈ꯭ꯔꯕꯅꯤ꯫ ꯂꯩꯁꯦꯝꯕꯅ ꯇꯞꯅ ꯍꯥꯏꯔꯛꯏ, "ꯐꯥꯒꯤ ꯇꯧꯕꯅꯤꯗ꯫ ꯅꯈꯣꯏꯗ ꯂꯥꯛꯇ꯭ꯔꯗꯤ ꯑꯩꯗꯤ ꯀꯗꯥꯏꯗ ꯂꯩꯗꯣꯏꯅꯣ? ꯅꯈꯣꯏꯗꯗꯤ ꯑꯩꯒꯤ ꯄꯣꯊꯥꯐꯝꯅꯤ꯫ ꯅꯪꯒꯤ ꯃꯅꯥꯛꯇꯇ ꯂꯩꯖꯔꯒ ꯅꯨꯡꯉꯥꯏꯖꯕꯅꯤ ꯑꯩꯗꯤ꯫" ꯕꯦꯝꯕꯦꯝꯅ ꯅꯣꯛꯐꯦꯠ ꯇꯧꯔꯒ ꯍꯥꯏꯔꯛꯏ, "ꯇꯣ, ꯑꯗꯨꯅꯦꯕ꯫ ꯅꯪꯅ ꯍꯦꯛ ꯑꯩꯈꯣꯏꯗ ꯂꯥꯛꯇ꯭ꯔꯗꯤ ꯀꯩꯗꯧꯒꯦ ꯌꯦꯡꯉꯣ ꯑꯩꯅ꯫ ꯑꯗꯣ, ꯇꯥ ꯂꯩꯁꯦꯝꯕ, ꯅꯪꯁꯨ ꯅꯨꯄꯤ ꯑꯃ ꯈꯪꯅꯧꯗꯅ, ꯅꯨꯄꯤ ꯑꯃ ꯁꯦꯝꯕꯤꯒꯦꯕ ꯑꯩꯒꯤ ꯏꯃꯥꯟꯅꯕꯤ꯫ ꯃꯕꯨꯛ ꯃꯄꯥꯎ ꯌꯥꯝꯅ ꯐꯕꯤ, ꯃꯁꯛ ꯃꯇꯧ ꯐꯖꯕꯤ꯫ ꯅꯪꯅ ꯍꯦꯛ ꯄꯥꯝꯖꯒꯗꯕ ꯅꯨꯄꯤꯗꯣ ꯁꯦꯝꯕꯤꯒꯦꯕ ꯑꯩ꯫ ꯅꯪꯁꯨ ꯅꯨꯄꯤ ꯑꯃ ꯈꯪꯅꯧꯀꯣ꯫ ꯑꯗꯨ ꯑꯣꯏꯔꯗꯤ ꯅꯪꯒ ꯑꯩꯒ ꯆꯞ ꯃꯥꯟꯅꯔꯦ꯫ ꯅꯪꯁꯨ ꯅꯨꯄꯤ ꯑꯃ ꯈꯪꯅꯔꯦ, ꯑꯗꯨꯒ ꯑꯩꯁꯨ ꯅꯨꯄꯥ ꯑꯃ ꯈꯪꯅꯔꯦ꯫ ꯅꯪ ꯌꯥꯎꯀꯣ, ꯑꯩꯈꯣꯏ ꯏꯃꯥꯟꯅꯕꯤ ꯑꯃ ꯑꯩ ꯍꯟꯗꯛ ꯁꯦꯝꯕꯤꯔꯛꯀꯦꯕ꯫" ꯂꯩꯁꯦꯝꯕꯅ ꯍꯥꯏꯔꯛꯑꯦ, "ꯅꯪꯒꯤ ꯑꯗꯨꯝ ꯈꯪꯅꯧꯗ꯫ ꯁꯦꯝꯕꯤꯅꯨ ꯌꯥꯅꯤ ꯑꯩꯒꯤꯗꯤ꯫ ꯅꯨꯄꯤ ꯈꯪꯅꯕ ꯇꯜꯂꯤꯗ ꯑꯩꯗꯤ꯫" ꯕꯦꯝꯕꯦꯝꯅ ꯍꯥꯏꯔꯛꯑꯦ, "ꯑꯁ, ꯌꯥꯅꯤꯕ, ꯅꯪꯁꯨ ꯈꯪꯅꯧꯕ꯫ ꯁꯦꯝꯕꯤꯔꯛꯀꯦꯀꯣ꯫" ꯃꯇꯧ ꯑꯁꯨꯝꯅ ꯕꯦꯝꯕꯦꯝ ꯑꯃꯗꯤ ꯂꯩꯁꯦꯝꯕ ꯋꯥꯔꯤ ꯀꯌꯥ ꯑꯃ ꯁꯥꯟꯅꯔꯦ꯫ ꯅꯣꯡꯃꯥꯏꯖꯤꯡ ꯅꯨꯃꯤꯠꯇꯨꯁꯨ ꯌꯧꯔꯛꯂꯤ꯫ ꯕꯦꯝꯕꯦꯝꯒꯤ ꯅꯨꯄꯥ ꯃꯁꯛ ꯈꯪꯅꯕ ꯆꯠꯄ ꯅꯨꯃꯤꯠꯇꯣ꯫ ꯂꯩꯁꯦꯝꯕꯗꯤ ꯐꯅ ꯀꯟꯅ ꯌꯥꯎꯖꯔꯣꯏ ꯇꯧꯖꯕꯅꯤ꯫ ꯕꯦꯝꯕꯦꯝꯅ ꯌꯥꯗꯕꯗꯒꯤ ꯃꯍꯥꯛꯁꯨ ꯌꯥꯎꯔꯦ꯫ ꯃꯍꯥꯛꯇꯤ ꯈꯔ ꯂꯥꯞꯅ ꯂꯩꯍꯧꯋꯦ꯫ ꯕꯦꯝꯕꯦꯝꯒ ꯃꯃꯥꯟꯅꯕꯤꯁꯤꯡ ꯑꯗꯨꯒ ꯅꯨꯄꯥꯗꯨꯒ ꯋꯥꯔꯤ ꯋꯥꯇꯥꯏ ꯁꯥꯟꯅꯈꯤꯕ꯫ ꯂꯩꯁꯦꯝꯕꯗꯣ ꯂꯥꯞꯅ ꯂꯩꯖꯔꯕꯁꯨ ꯋꯥꯈꯜꯗꯤ ꯅꯨꯡꯉꯥꯏꯕ ꯅꯠꯇꯦ꯫ ꯊꯃꯣꯏꯅꯨꯡꯗꯗꯤ ꯂꯣꯟꯅ ꯂꯣꯟꯅ ꯀꯞꯆꯔꯤ꯫ ꯐꯣꯡꯗꯣꯛꯄ ꯉꯝꯗꯕ, ꯄꯥꯡꯗꯕ ꯅꯪꯗꯤ ꯋꯥꯔꯒ ꯂꯦꯟꯖꯧ ꯍꯥꯏꯗꯨꯅꯁꯨ ꯃꯇꯣꯝꯇꯁꯨ ꯃꯁꯥꯅ ꯇꯥꯏꯅꯖꯔꯤ꯫ ꯃꯇꯧ ꯑꯁꯨꯝꯅꯁꯨ ꯅꯨꯃꯤꯠ ꯈꯔꯅꯤꯁꯨ ꯍꯧꯈ꯭ꯔꯦ꯫ ꯕꯦꯝꯕꯦꯝꯅ ꯍꯥꯏꯔꯝꯕꯒꯤ ꯃꯇꯨꯡ ꯏꯟꯅ ꯃꯍꯥꯛꯅꯁꯨ ꯃꯍꯥꯛꯀꯤ ꯇꯥ ꯂꯩꯁꯦꯝꯕꯒꯤꯅꯤ ꯍꯥꯏꯗꯨꯅ ꯅꯨꯄꯤ ꯑꯃꯃꯨꯛ ꯁꯦꯝꯂꯛꯏ꯫ ꯂꯩꯁꯦꯝꯕꯗꯤ ꯐꯅ ꯀꯟꯅ ꯌꯥꯖꯗꯕꯅꯤ꯫ ꯕꯦꯝꯕꯦꯝꯅ ꯉꯔꯪ ꯉꯔꯪ ꯇꯛꯄꯗꯒꯤ ꯂꯩꯁꯦꯝꯕꯒ ꯈꯪꯅꯅꯕꯅꯤ ꯍꯥꯏꯗꯨꯅ ꯃꯣꯕꯥꯏꯜ ꯅꯝꯕꯔꯗꯨꯁꯨ ꯂꯩꯁꯦꯝꯕꯗ ꯄꯤꯔꯛꯂꯦ꯫ ꯂꯩꯁꯦꯝꯕꯒꯤ ꯅꯝꯕꯔ ꯑꯗꯨꯁꯨ ꯅꯨꯄꯤꯗꯨꯗ ꯄꯤꯈ꯭ꯔꯦ꯫ ꯉꯁꯤꯗꯤ ꯕꯦꯝꯕꯦꯝꯅ ꯀꯟꯅ ꯍꯣꯠꯅꯗꯨꯅ ꯂꯩꯁꯦꯝꯕꯗꯣ ꯅꯧꯅ ꯅꯨꯄꯤ ꯑꯃꯒꯁꯨ ꯋꯥꯔꯤ ꯁꯥꯟꯅꯍꯜꯂꯦ꯫ ꯂꯩꯁꯦꯝꯕ ꯋꯥꯔꯤ ꯁꯥꯟꯅꯔꯕꯁꯨ ꯋꯥꯔꯤ ꯁꯥꯟꯅꯔꯤꯕ ꯅꯨꯄꯤ ꯑꯗꯨꯗ ꯄꯨꯛꯅꯤꯡ ꯂꯨꯞꯅ ꯋꯥꯔꯤ ꯁꯥꯟꯅꯈꯤꯕꯗꯤ ꯇꯧꯗꯦ꯫ ꯃꯍꯥꯛꯅ ꯅꯨꯄꯤꯗꯨꯒ ꯋꯥꯔꯤ ꯁꯥꯟꯅꯕ ꯃꯇꯝꯗꯁꯨ ꯅꯨꯡꯁꯤꯕꯒꯤ ꯋꯥꯔꯤ ꯑꯃꯠꯇ ꯐꯥꯎꯕ ꯅꯨꯄꯤꯗꯨꯗ ꯄꯟꯈꯤꯗꯦ, ꯍꯥꯏꯁꯨ ꯍꯥꯏꯈꯤꯗꯦ꯫ ꯃꯔꯨꯞ ꯑꯃꯒꯤ ꯃꯇꯧꯒꯨꯝ ꯃꯈꯣꯏ ꯑꯅꯤ ꯋꯥꯔꯤ ꯑꯁꯨꯝ ꯁꯥꯟꯅꯩ꯫ ꯕꯦꯝꯕꯦꯝꯗꯤ ꯉꯁꯤꯗꯤ ꯅꯨꯄꯥ ꯀꯣꯏꯅꯕ ꯍꯧꯈꯤꯕꯗꯒꯤ ꯃꯍꯥꯛꯀꯤ ꯋꯥꯈꯜ ꯐꯅ ꯌꯥꯝꯅ ꯍꯣꯡꯉꯦ꯫ ꯂꯩꯁꯦꯝꯕꯅ ꯃꯈꯣꯏꯗ ꯆꯠꯄ ꯃꯇꯝ ꯑꯌꯥꯝꯕꯗ ꯍꯥꯟꯅꯗꯤ ꯃꯈꯣꯏ ꯑꯅꯤ ꯐꯥꯒꯤ ꯇꯧꯔꯒ ꯄꯨꯜꯂꯝꯕ, ꯂꯣꯏꯅꯔꯝꯕ ꯀꯌꯥ ꯑꯗꯣ ꯉꯁꯤꯗꯤ ꯕꯦꯝꯕꯦꯝ ꯃꯍꯥꯛꯀ ꯈꯪꯅꯔꯤꯕ ꯅꯨꯄꯥ ꯑꯗꯨꯒ ꯐꯣꯟꯗ ꯋꯥꯔꯤ ꯁꯥꯟꯅꯕ, ꯅꯣꯛꯃꯤꯟꯅꯕ ꯌꯥꯝꯅ ꯇꯣꯏꯅ ꯂꯩꯁꯦꯝꯕꯅ ꯎꯏ꯫ ꯂꯩꯁꯦꯝꯕꯗꯣ ꯍꯥꯏꯗꯣꯛꯄꯗꯤ ꯉꯝꯖꯗ, ꯊꯃꯣꯏꯅꯨꯡꯗꯗꯤ ꯌꯥꯝꯅ ꯆꯥꯛꯅꯗꯤ ꯂꯦꯟꯖꯈꯤ꯫ ꯕꯦꯝꯕꯦꯝꯅ ꯀꯣꯂꯦꯖ ꯆꯠꯄ ꯃꯇꯝꯗꯁꯨ ꯃꯍꯥꯛꯀ ꯈꯪꯅꯔꯤꯕ ꯅꯨꯄꯥꯗꯨꯒ ꯋꯥꯔꯤ ꯁꯥꯟꯅꯩ꯫ ꯌꯨꯝꯗ ꯍꯜꯂꯛꯄ ꯃꯇꯝꯗꯁꯨ ꯃꯍꯥꯛꯅ ꯂꯩꯁꯦꯝꯕꯗ ꯑꯁꯨꯝꯅ ꯄꯥꯎ ꯇꯝꯃꯤ, "ꯗꯥ ꯂꯩꯁꯦꯝꯕ, ꯅꯪ ꯍꯣꯔꯦꯟ ꯌꯨꯝꯗ ꯑꯩꯈꯣꯏ ꯏꯃꯥꯈꯣꯏꯅ ꯕꯦꯝꯕꯦꯝꯗꯤ ꯀꯗꯥꯏꯅꯣ ꯍꯪꯂꯛꯂꯒꯗꯤ ꯑꯩꯈꯣꯏ ꯏꯃꯥꯟꯅꯕꯤꯁꯤꯡꯒ ꯊꯕꯛ ꯑꯃ ꯆꯠꯈꯤ ꯍꯥꯏꯕꯤꯌꯨꯀꯣ꯫ ꯁꯣꯝꯗ ꯑꯩ ꯉꯥꯏꯍꯥꯛꯇ ꯀꯣꯏꯔꯨꯒꯦꯕ꯫" ꯑꯁꯨꯝꯅ ꯕꯦꯝꯕꯦꯝꯅ ꯂꯩꯁꯦꯝꯕꯗ ꯄꯥꯎ ꯀꯌꯥ ꯍꯥꯏꯔꯝꯂꯒ ꯕꯦꯝꯕꯦꯝꯗꯣ ꯀꯣꯂꯦꯖ ꯆꯠꯄ ꯃꯇꯝꯗꯁꯨ ꯃꯍꯥꯛꯀꯤ ꯅꯨꯡꯁꯤꯅꯕ ꯅꯨꯄꯥꯗꯨꯒ ꯀꯣꯏꯕ ꯆꯠꯃꯤꯟꯅꯕ ꯀꯌꯥ ꯑꯃꯁꯨ ꯌꯥꯎꯏ꯫ ꯂꯩꯁꯦꯝꯕꯗꯣ ꯃꯇꯝ ꯈꯨꯗꯤꯡꯃꯛꯇ ꯕꯦꯝꯕꯦꯝꯒꯤ ꯋꯥꯈꯜꯇꯅꯤ ꯈꯜꯂꯤꯕ꯫ ꯃꯍꯥꯛꯀꯤ ꯋꯥꯈꯜ ꯈꯜꯂꯒ ꯂꯣꯟꯅ ꯂꯣꯟꯅ ꯑꯗꯨꯝ ꯀꯞꯇꯨꯅ ꯂꯦꯜꯂꯤ꯫ ꯁꯣꯝꯗꯁꯨ ꯕꯦꯝꯕꯦꯝꯅ ꯋꯥꯔꯤ ꯁꯥꯟꯅꯍꯟꯗꯨꯅ ꯂꯩꯁꯦꯝꯕꯒ ꯄꯥꯎ ꯐꯥꯎꯅꯔꯤꯕꯤ ꯂꯤꯛꯂꯥ꯫ ꯂꯩꯁꯦꯝꯕꯒꯤ ꯃꯑꯣꯡ ꯃꯇꯧ ꯀꯌꯥ ꯑꯗꯨꯗ ꯃꯍꯥꯛ ꯌꯥꯝꯅ ꯅꯨꯡꯉꯥꯏꯔꯝꯗꯦ꯫ ꯃꯦꯁꯦꯖ ꯊꯥꯔꯕꯁꯨ ꯊꯥꯅꯤꯡꯕꯒꯨꯝ ꯊꯥꯅꯤꯡꯗꯕꯒꯨꯝ ꯇꯧꯕ, ꯋꯥꯔꯤ ꯁꯥꯔꯕꯁꯨ ꯍꯦꯛꯇꯃꯛ ꯊꯕꯛ ꯂꯩꯕꯒꯤ ꯃꯑꯣꯡꯗ ꯀꯨꯏꯅꯁꯨ ꯁꯥꯟꯅꯕ ꯐꯪꯗꯕ꯫ ꯋꯥꯔꯤ ꯁꯥꯟꯅꯔꯤꯃꯦ ꯍꯥꯏꯕꯗꯨ ꯃꯉꯥꯏ꯫ ꯄꯥꯈꯪ ꯂꯩꯁꯥꯕꯤꯅꯤ ꯍꯥꯏꯗꯨꯅ ꯀꯣꯏꯅꯕꯒꯤ ꯅꯨꯡꯁꯤꯅꯕꯒꯤ ꯋꯥꯔꯤ ꯁꯥꯟꯅꯕꯁꯨ ꯅꯠꯇꯦ꯫ ꯆꯨꯝꯅ ꯑꯁꯨꯝ ꯋꯥꯔꯤ ꯑꯃꯅꯤ ꯁꯥꯟꯅꯩ꯫ ꯂꯤꯛꯂꯥꯅ ꯈꯜꯂꯤ, "ꯇꯥ ꯂꯩꯁꯦꯝꯕꯒ ꯑꯩꯒ ꯍꯧꯖꯤꯛ ꯂꯩꯔꯤꯕ ꯃꯔꯤꯁꯤ ꯀꯔꯤꯅꯣ? ꯃꯥꯒ ꯑꯩꯒ ꯀꯣꯏꯅꯕꯁꯨ ꯅꯠꯇꯦ꯫ ꯋꯥꯔꯤ ꯁꯥꯟꯅꯩ, ꯄꯥꯎ ꯐꯥꯎꯅꯩꯗꯤ ꯍꯥꯏ꯫ ꯃꯍꯥꯛꯀꯤ ꯃꯑꯣꯡ ꯃꯇꯧ ꯑꯁꯤ ꯀꯔꯤꯅꯣ?" ꯍꯥꯏꯗꯨꯅ ꯂꯤꯛꯂꯥꯗꯣ ꯋꯥꯈꯜ ꯀꯌꯥ ꯇꯠꯇꯅ ꯈꯜꯂꯤ꯫ ꯃꯍꯥꯛꯅ ꯅꯣꯡꯃꯗꯤ ꯃꯃꯥꯟꯅꯕꯤ ꯕꯦꯝꯕꯦꯝꯗ ꯑꯁꯨꯝꯅ ꯇꯝꯃꯤ, "ꯕꯦꯝꯕꯦꯝ, ꯅꯪꯅ ꯈꯪꯅꯧ ꯍꯥꯏꯗꯨꯅ ꯄꯤꯔꯛꯄ ꯅꯨꯄꯥꯗꯣ, ꯃꯥꯗꯤ ꯅꯣꯡꯃꯇ ꯐꯥꯎꯕ ꯑꯩꯉꯣꯟꯗ ꯅꯨꯡꯁꯤꯁꯨ ꯍꯥꯏꯗꯦ꯫ ꯋꯥꯔꯤ ꯁꯥꯟꯅꯔꯕꯁꯨ ꯁꯥꯅꯤꯡꯕꯒꯨꯝ ꯁꯥꯅꯤꯡꯗꯕꯒꯨꯝ ꯍꯦꯛꯇꯃꯛ ꯇꯧꯋꯦ꯫ ꯃꯥꯁꯤꯕꯨ ꯀꯃꯥꯏꯅ ꯇꯧꯕ ꯃꯤꯅꯣ? ꯃꯀꯣꯛꯀ ꯆꯥꯛꯄ꯭ꯔꯥ?" ꯍꯥꯏꯗꯨꯅ ꯂꯤꯛꯂꯥꯅ ꯕꯦꯝꯕꯦꯝꯗ ꯍꯪꯉꯤ꯫ ꯕꯦꯝꯕꯦꯝꯅ ꯐꯖꯅ ꯈꯨꯝꯃꯤ, "ꯀꯩꯁꯨꯝ ꯇꯧꯗꯕꯅꯤꯍꯦ꯫ ꯅꯨꯄꯤ ꯀꯌꯥ ꯀꯣꯏꯗꯕꯒꯤ ꯋꯥꯔꯤ ꯁꯥꯕ ꯍꯩꯇꯕ ꯑꯣꯏꯔꯝꯒꯅꯤ꯫ ꯃꯉꯣꯟꯗ ꯑꯩ ꯐꯖꯅ ꯋꯥꯔꯤ ꯁꯥꯒꯦ꯫ ꯂꯣꯏꯅꯕꯗꯤ ꯅꯨꯡꯉꯥꯏꯕ ꯅꯠꯇ꯭ꯔꯥ? ꯀꯃꯥꯏꯅ ꯇꯧꯒꯦ ꯃꯥꯕꯨ?" ꯍꯥꯏꯗꯨꯅ ꯂꯤꯛꯂꯥꯗ ꯕꯦꯝꯕꯦꯝꯅ ꯍꯪꯉꯤ꯫ ꯂꯤꯛꯂꯥꯅ ꯑꯃꯨꯛ ꯈꯨꯝꯂꯛꯏ, "ꯂꯣꯏꯅꯕꯗꯤ ꯌꯥꯝꯅ ꯅꯨꯡꯉꯥꯏ꯫ ꯋꯥꯔꯤ ꯁꯥꯟꯅꯕꯁꯨ ꯌꯥꯝꯅ ꯆꯝꯕ ꯃꯥꯜꯂꯦ꯫ ꯇꯧꯕꯇꯕꯨ ꯃꯥꯅ ꯋꯥ ꯉꯥꯡꯊꯣꯛꯄ ꯃꯇꯝꯗꯗꯤ ꯃꯥꯁꯦ ꯊꯃꯣꯏ ꯀꯥꯏꯕ ꯃꯤ ꯑꯃꯒꯤ ꯃꯑꯣꯡ ꯃꯥꯜꯂꯦ꯫ ꯋꯥꯁꯨ ꯄꯥꯛꯅ ꯉꯥꯡꯊꯣꯛꯇꯦ꯫ ꯋꯥꯍꯩ ꯑꯃꯅꯤꯈꯛ ꯉꯥꯡꯂꯒ ꯑꯗꯨꯝ ꯇꯣꯛꯑꯦ꯫" ꯕꯦꯝꯕꯦꯝꯅ ꯍꯥꯏ, "ꯑꯁ ꯏꯕꯦꯝꯃ, ꯅꯪꯅ ꯋꯥꯈꯟꯗꯣ ꯍꯦꯟꯖꯤꯟꯅ ꯈꯜꯂꯦ꯫ ꯃꯥꯒ ꯑꯩꯒꯁꯦ ꯆꯥꯛ ꯄꯨꯈꯝ ꯑꯃꯠꯇꯗ ꯆꯥꯃꯤꯟꯅꯔꯤꯕꯅꯤ꯫ ꯌꯥꯝꯅ ꯐꯕꯅꯦ꯫ ꯅꯪꯉꯣꯟꯗ ꯏꯀꯥꯏꯕꯒꯤ ꯇꯧꯔꯤꯕ ꯑꯣꯏꯔꯝꯒꯅꯤ꯫ ꯃꯉꯣꯟꯗ ꯑꯩ ꯐꯖꯅ ꯍꯥꯏꯔꯒꯦ꯫ ꯊꯝꯃꯒꯦꯀꯣ꯫" ꯑꯁꯨꯝ ꯍꯥꯏꯅ ꯐꯣꯟ ꯊꯝꯈ꯭ꯔꯕ ꯃꯇꯨꯡꯗ ꯕꯦꯝꯕꯦꯝꯅ ꯂꯩꯁꯦꯝꯕꯗꯣ ꯃꯈꯣꯏꯗ ꯂꯥꯛꯑꯣ ꯍꯥꯏꯗꯨꯅ ꯀꯧꯔꯦ꯫ ꯂꯩꯁꯦꯝꯕ ꯂꯥꯛꯂꯕ ꯃꯇꯨꯡꯗ ꯕꯦꯝꯕꯦꯝꯅ ꯂꯤꯛꯂꯥꯗ ꯃꯍꯥꯛꯅ ꯊꯧꯁꯥꯗꯕ, ꯋꯥꯔꯤ ꯁꯥꯅꯤꯡꯗꯕ ꯀꯌꯥ ꯑꯗꯨꯒꯤ ꯃꯔꯝꯗ ꯋꯥꯔꯤ ꯀꯌꯥ ꯂꯩꯁꯦꯝꯕꯗ ꯍꯪꯉꯤ꯫ ꯂꯩꯁꯦꯝꯕꯗꯣ ꯈꯨꯝꯗꯦ, ꯇꯨꯃꯤꯟ ꯑꯁꯨꯝ ꯂꯩ꯫ ꯕꯦꯝꯕꯦꯝꯅ ꯑꯃꯨꯛ ꯍꯥꯏꯔꯛꯑꯦ, "ꯇꯥ ꯂꯩꯁꯦꯝꯕ, ꯅꯪ ꯑꯗꯨꯃꯥꯏꯅ ꯇꯧꯅꯨꯀꯣ꯫ ꯑꯩꯈꯣꯏ ꯏꯃꯥꯟꯅꯕꯤꯒꯤ ꯃꯥꯏ ꯆꯣꯞꯅꯕ ꯅꯪ ꯁꯤꯟꯅꯨꯕ꯫ ꯃꯥꯒꯤ ꯃꯥꯡꯗꯁꯨ ꯑꯩ ꯌꯥꯝ ꯏꯀꯥꯏꯕ꯫ ꯋꯥꯔꯤꯗꯣ ꯐꯖꯅ ꯁꯥꯟꯅꯕꯤꯌꯣꯕ꯫" ꯂꯩꯁꯦꯝꯕꯗꯣ ꯈꯔ ꯁꯥꯎꯅ ꯈꯨꯝꯂꯛꯏ, "ꯀꯔꯤꯒꯤꯅꯣ ꯅꯪꯅ ꯑꯩꯕꯨ ꯑꯗꯨꯛ ꯌꯥꯝꯅ ꯅꯨꯄꯤ ꯀꯣꯏꯍꯟꯅꯤꯡꯂꯤꯕ? ꯅꯨꯄꯤ ꯀꯣꯏꯗꯕꯤ ꯑꯩꯁꯦ ꯏꯪꯅ ꯇꯞꯅ ꯑꯝꯇ ꯂꯩꯖꯒꯦ꯫ ꯅꯨꯄꯤ ꯀꯣꯏꯅꯤꯡꯗꯦ꯫ ꯅꯪꯅ ꯐꯖꯅ ꯍꯥꯏꯈꯣ꯫ ꯆꯨꯝꯅ ꯋꯥꯔꯤ ꯁꯥꯟꯅꯕ, ꯂꯣꯏꯅꯕ ꯇꯤꯟꯅꯕꯒꯤꯗꯤ ꯑꯩ ꯄꯥꯝꯃꯤ, ꯀꯣꯏꯅꯕꯒꯤꯗꯤ ꯑꯩ ꯄꯥꯝꯗꯦ꯫" ꯑꯁꯨꯝꯅ ꯋꯥꯔꯤ ꯁꯥꯟꯅꯔꯤꯉꯩꯗ ꯕꯦꯝꯕꯦꯝꯗꯣ ꯃꯥꯒꯤ ꯈꯪꯅꯕ ꯅꯨꯄꯥꯗꯨꯅ ꯐꯣꯟ ꯇꯧꯔꯛꯑꯦ꯫ ꯃꯥꯒꯤ ꯈꯪꯅꯕ ꯅꯨꯄꯥꯗꯨꯅ ꯀꯩꯗꯧꯔꯤꯅꯣ ꯍꯥꯏꯗꯨꯅ ꯍꯪꯂꯛꯄꯗ ꯕꯦꯝꯕꯦꯝꯅ, "ꯀꯩꯁꯨꯝ ꯇꯧꯗꯦꯗ, ꯇꯥ ꯂꯩꯁꯦꯝꯕꯒ ꯑꯩꯒ ꯐꯝꯃꯤ꯫" ꯑꯁꯨꯝꯅ ꯍꯥꯏꯔꯛꯄꯗ ꯕꯦꯝꯕꯦꯝꯒꯤ ꯈꯪꯅꯕ ꯅꯨꯄꯥꯗꯣ ꯋꯥ ꯑꯃꯠꯇ ꯉꯥꯡꯂꯝꯗꯅ ꯐꯣꯟ ꯊꯝꯈ꯭ꯔꯦ꯫ ꯕꯦꯝꯕꯦꯝꯅ ꯑꯃꯨꯛꯀ ꯍꯟꯅ ꯐꯣꯟ ꯇꯧꯁꯤꯜꯂꯕꯁꯨ ꯅꯨꯄꯥꯗꯣ ꯐꯣꯟ ꯄꯥꯏꯔꯛꯈꯤꯗ꯭ꯔꯦ꯫ ꯅꯨꯃꯤꯠꯇꯨꯃ ꯑꯁꯨꯝ ꯍꯧꯈ꯭ꯔꯦ꯫ ꯃꯊꯪꯒꯤ ꯅꯨꯃꯤꯠ ꯀꯌꯥꯗꯒꯤ ꯕꯦꯝꯕꯦꯝꯒ ꯃꯍꯥꯛꯀ ꯈꯪꯅꯔꯤꯕ ꯅꯨꯄꯥꯗꯨꯒ ꯐꯣꯟꯗ ꯌꯥꯝꯅ ꯇꯣꯏꯅ ꯈꯠꯅꯕ, ꯎꯪꯈꯠꯅꯕ ꯇꯠꯇꯅ ꯍꯧꯔꯛꯏ꯫ ꯅꯨꯄꯥꯗꯨꯅ ꯕꯦꯝꯕꯦꯝꯗ ꯇꯠꯇꯅ ꯉꯥꯡꯉꯤ꯫ "ꯍꯦꯛ ꯍꯥꯏꯔꯨꯔꯒ ꯂꯩꯁꯦꯝꯕ, ꯍꯦꯛ ꯍꯥꯏꯔꯨꯔꯒ ꯂꯩꯁꯦꯝꯕ꯫ ꯃꯇꯝ ꯑꯌꯥꯝꯕꯗ ꯅꯪ ꯂꯩꯁꯦꯝꯕꯒ ꯄꯨꯜꯂꯤꯁꯤ ꯀꯔꯤꯒꯤꯅꯣ? ꯅꯨꯄꯥ ꯅꯨꯄꯤ ꯍꯥꯏꯕꯁꯦ ꯀꯨꯏꯅ ꯄꯨꯟꯕ ꯂꯣꯏꯅꯕ ꯌꯥꯗꯕꯅꯦ꯫ ꯅꯪ ꯃꯥꯒ ꯄꯨꯟꯒꯗꯕ ꯑꯣꯏꯔꯕꯗꯤ ꯅꯪ ꯑꯩꯒ ꯋꯥꯔꯤ ꯁꯥꯟꯅꯔꯣꯏ, ꯐꯣꯟ ꯇꯧꯔꯛꯀꯅꯨ" ꯍꯥꯏꯗꯨꯅ ꯐꯥꯎꯕ ꯅꯨꯄꯥꯗꯨꯅ ꯕꯦꯝꯕꯦꯝꯗ ꯉꯥꯡꯕꯤ ꯆꯩꯕꯤ꯫ ꯕꯦꯝꯕꯦꯝꯗꯣ ꯃꯍꯥꯛꯀꯤ ꯈꯪꯅꯖꯕ ꯅꯨꯄꯥ ꯑꯗꯨꯅ ꯌꯥꯝꯅ ꯇꯣꯏꯅ ꯉꯥꯡꯂꯛꯄ ꯆꯩꯔꯛꯄ ꯇꯧꯔꯛꯄꯗꯒꯤ ꯋꯥꯈꯜ ꯍꯣꯡꯂꯛꯑꯦ꯫ ꯅꯣꯡꯃꯒꯤ ꯅꯨꯃꯤꯠ ꯑꯃꯗ ꯂꯩꯁꯦꯝꯕꯗꯣ ꯕꯦꯝꯕꯦꯝ ꯈꯣꯏꯗ ꯂꯥꯛꯑꯦ꯫ ꯕꯦꯝꯕꯦꯝ ꯀꯥꯗ ꯂꯩ꯫ ꯃꯥꯡꯒꯣꯟꯗ ꯂꯩꯔꯒ ꯂꯩꯁꯦꯝꯕꯅ ꯕꯦꯝꯕꯦꯝꯕꯨ ꯀꯧꯏ꯫ ꯀꯧꯔꯕꯁꯨ ꯕꯦꯝꯕꯦꯝꯗꯣ ꯇꯥꯅ ꯇꯥꯅ ꯈꯨꯝꯗꯦ꯫ ꯂꯩꯁꯦꯝꯕꯗꯣ ꯕꯦꯝꯕꯦꯝꯒꯤ ꯀꯥꯗ ꯄꯔꯞ ꯄꯔꯞ ꯆꯪꯉꯤ꯫ ꯀꯥꯗ ꯍꯦꯛ ꯆꯪꯂꯛꯄꯒ ꯕꯦꯝꯕꯦꯝꯅ ꯊꯤꯅ ꯉꯥꯡꯂꯛꯏ, "ꯅꯪ ꯀꯔꯤ ꯀꯥꯁꯤꯗ ꯆꯪꯂꯛꯏꯅꯣ? ꯂꯩꯁꯥꯕꯤ ꯂꯩꯕ ꯀꯥꯁꯤꯗ ꯋꯥ ꯑꯃꯠꯇ ꯍꯥꯏꯔꯝꯗꯅ ꯅꯪꯅ ꯄꯔꯞ ꯄꯔꯞ ꯆꯪꯂꯛꯏꯁꯤ ꯀꯔꯤꯒꯤꯅꯣ?" ꯕꯦꯝꯕꯦꯝꯒꯤ ꯑꯃꯨꯛꯇ ꯍꯥꯏꯗꯣꯛꯇꯕ ꯋꯥꯍꯩ ꯑꯃ ꯈꯪꯍꯥꯏ ꯍꯥꯏꯔꯛꯄꯗ ꯂꯩꯁꯦꯝꯕꯗꯣ ꯄꯨꯡꯉꯛ ꯉꯛꯏ꯫ ꯂꯩꯁꯦꯝꯕꯅ ꯍꯪꯉꯤ, "ꯕꯦꯝꯕꯦꯝ, ꯅꯪ ꯀꯩꯗꯧꯔꯒꯦ?" ꯂꯩꯁꯦꯝꯕꯗ ꯕꯦꯝꯕꯦꯝꯅ ꯑꯁꯨꯝꯅ ꯍꯥꯏꯔꯛꯑꯦ, "ꯃꯇꯨꯡꯗꯗꯤ ꯅꯪ ꯑꯩꯒꯤ ꯀꯥꯗ ꯇꯣꯏꯅ ꯂꯥꯛꯀꯅꯨ꯫ ꯅꯪ ꯑꯩ ꯄꯨꯜꯂꯕꯁꯨ ꯂꯝꯕꯤꯗ, ꯁꯣꯔꯣꯛꯇ ꯅꯣꯡ ꯐꯥꯗꯣꯛ ꯄꯨꯟꯁꯤ꯫ ꯅꯪꯅ ꯑꯩꯒꯤ ꯀꯥꯗ ꯇꯣꯏꯅ ꯂꯥꯛꯄ, ꯇꯣꯏꯅ ꯆꯪꯂꯛꯄꯗꯨ ꯆꯪꯂꯛꯀꯅꯨ꯫" ꯕꯦꯝꯕꯦꯝꯒꯤ ꯋꯥꯍꯩ ꯑꯗꯨ ꯇꯥꯕꯗ ꯂꯩꯁꯦꯝꯕ ꯊꯃꯣꯏ ꯁꯣꯛꯈꯤ, ꯊꯃꯣꯏ ꯀꯥꯏꯈꯤ꯫ ꯈꯨꯗꯛꯇ ꯃꯃꯥꯏ ꯑꯗꯣ ꯉꯥꯡꯁꯤꯟ ꯉꯥꯡꯁꯤꯟꯈꯤ꯫ ꯃꯃꯤꯠꯇꯒꯤ ꯃꯄꯤ ꯐꯥꯎꯕ ꯁꯤꯟꯊꯔꯛꯈꯤ꯫ ꯂꯩꯁꯦꯝꯕ ꯇꯁꯦꯡꯅ ꯋꯥꯈꯜ ꯅꯨꯡꯉꯥꯏꯈꯤꯗꯦ꯫ ꯊꯥꯖꯁꯨ ꯊꯥꯖꯈꯤꯗꯦ ꯕꯦꯝꯕꯦꯝꯅ ꯃꯉꯣꯟꯗ ꯑꯁꯨꯝꯅ ꯍꯥꯏꯔꯛꯀꯅꯤ ꯍꯥꯏꯕꯁꯦ꯫ ꯂꯩꯁꯦꯝꯕꯗꯣ ꯌꯥꯝꯅꯁꯨ ꯏꯀꯥꯏꯈꯤ꯫ ꯕꯦꯝꯕꯦꯝꯅ ꯃꯍꯥꯛꯀꯤ ꯄꯨꯟꯁꯤꯗ ꯑꯃꯨꯛꯇ ꯁꯤꯖꯤꯟꯅꯗꯕ ꯋꯥꯍꯩ ꯀꯌꯥ ꯍꯥꯏꯔꯛꯄ, ꯄꯤꯁꯛ ꯄꯤꯛꯂꯤꯉꯩꯗꯒꯤ ꯄꯨꯜꯂꯛꯄ, ꯅꯣꯡꯃꯇ ꯐꯥꯎꯕ ꯁꯥꯎꯅꯗꯕ, ꯅꯣꯛꯄ ꯑꯃꯗꯤ ꯍꯔꯥꯎꯕꯇꯅ ꯃꯈꯣꯏ ꯑꯅꯤꯒꯤ ꯁꯔꯨꯛ ꯑꯣꯏꯔꯝꯕꯗꯣ, ꯕꯦꯝꯕꯦꯝ, ꯃꯍꯥꯛꯀꯤ ꯅꯨꯡꯁꯤꯅꯕ ꯅꯨꯄꯥꯅ ꯂꯩꯁꯦꯝꯕꯒꯤ ꯃꯔꯝꯗ ꯋꯥ ꯍꯥꯏꯔꯛꯄꯗꯒꯤ ꯃꯍꯥꯛꯀꯤ ꯅꯨꯡꯁꯤꯖꯕ ꯅꯤꯄꯥꯕꯨ ꯀꯤꯕꯅ ꯂꯩꯁꯦꯝꯕꯗ ꯉꯥꯡꯕ ꯆꯩꯕ ꯄꯨꯝꯅꯃꯛ ꯇꯧꯈꯤꯕꯅꯤ꯫ ꯂꯩꯁꯦꯝꯕꯗꯣ ꯋꯥꯈꯜ ꯌꯥꯝꯅ ꯅꯨꯡꯉꯥꯏꯇ ꯕꯦꯝꯕꯦꯝꯗ ꯑꯁꯨꯝꯅ ꯍꯥꯏꯔꯛꯑꯦ, "ꯕꯦꯝꯕꯦꯝ, ꯅꯪꯅ ꯉꯁꯤ ꯍꯥꯏꯔꯤꯕ ꯋꯥꯍꯩꯁꯤꯡ ꯑꯁꯤ ꯀꯔꯤꯅꯣ? ꯅꯪꯕꯨ ꯑꯩꯒ ꯂꯣꯏꯅꯗꯕ ꯄꯨꯟꯗꯕ ꯄꯥꯝꯂꯕ꯭ꯔꯥ? ꯅꯈꯣꯏꯗ ꯑꯩꯗꯤ ꯍꯥꯟꯅꯗꯒꯤ ꯂꯥꯛꯊꯣꯛꯀꯦ ꯂꯥꯛꯊꯣꯛꯅꯤ꯫ ꯅꯈꯣꯏꯗ ꯑꯩꯅ ꯂꯥꯛꯅꯤꯡꯕ ꯃꯇꯝꯗ ꯂꯥꯛꯄꯗꯁꯨ ꯅꯣꯡꯃꯇ ꯐꯥꯎꯕ ꯅꯪꯅ ꯑꯩꯉꯣꯟꯗ ꯑꯁꯥꯎꯕꯒꯤ ꯃꯥꯏꯊꯣꯡ ꯀꯔꯤꯃꯠꯇ ꯎꯠꯈꯤꯗꯕꯅꯤ꯫ ꯑꯗꯨꯒ ꯉꯁꯤꯅ ꯅꯪꯉꯣꯟꯗ ꯇꯣꯉꯥꯟꯅꯅ ꯎꯔꯤꯕ ꯅꯪꯒꯤ ꯑꯍꯣꯡꯕ ꯁꯛꯂꯣꯟꯁꯤꯡ ꯑꯁꯤ ꯀꯔꯤꯅꯣ? ꯈꯪꯉꯦ, ꯉꯁꯤꯗꯤ ꯅꯪ ꯃꯇꯝꯒꯤ ꯑꯍꯦꯟꯕ ꯅꯨꯄꯥ ꯀꯌꯥ ꯈꯪꯅꯔꯕꯅꯤꯅ ꯅꯪꯒ ꯂꯨꯅ ꯂꯣꯏꯅꯔꯝꯕ ꯃꯔꯨꯞ ꯐꯥꯎꯕ ꯀꯥꯎꯕ ꯉꯝꯂꯅꯤ꯫ ꯃꯁꯤ ꯅꯠꯇ꯭ꯔꯥ? ꯅꯪꯅꯕꯨ ꯄꯥꯝꯂꯕꯗꯤ ꯅꯪꯒꯤ ꯅꯅꯥꯛꯇ ꯑꯃꯨꯛ ꯍꯟꯅ ꯂꯥꯛꯇꯕꯁꯨ ꯉꯝꯒꯅꯤ꯫ ꯅꯪ ꯑꯩꯗꯤ ꯄꯤꯁꯛ ꯄꯤꯛꯂꯤꯉꯩꯗꯒꯤ ꯄꯨꯜꯂꯛꯄꯅꯦ꯫ ꯅꯪꯒ ꯂꯣꯏꯅꯗꯕ, ꯅꯪꯒ ꯄꯨꯟꯗꯕ ꯃꯇꯝꯗ ꯁꯣꯏꯗꯅ ꯑꯩꯗꯤ ꯋꯥꯒꯅꯤ꯫ ꯉꯥꯎꯔꯒ ꯆꯠꯈꯤꯕꯁꯨ ꯌꯥꯏ꯫ ꯄꯨꯟꯅꯤꯡꯉꯤ, ꯂꯣꯏꯅꯅꯤꯡꯉꯤ ꯍꯥꯏꯗꯨꯅ ꯅꯍꯥꯛꯅ ꯑꯩꯕꯨ ꯄꯨꯟꯅꯤꯡꯗ꯭ꯔꯕꯅꯤꯅ ꯀꯔꯤ ꯑꯃꯨꯛ ꯑꯩꯅ ꯍꯥꯏꯔꯨꯅꯤ? ꯉꯁꯤꯗꯒꯤꯗꯤ ꯅꯪꯒꯤ ꯅꯃꯥꯡꯗ ꯑꯃꯨꯛ ꯍꯟꯅꯁꯨ ꯑꯩꯒꯤ ꯁꯛ ꯑꯁꯤ ꯎꯠꯂꯔꯣꯏ꯫ ꯉꯁꯤꯗꯒꯤ ꯑꯩꯁꯨ ꯂꯣꯠꯂꯒꯦ꯫ ꯅꯨꯡꯁꯤꯕꯒꯤ ꯃꯌꯥꯏꯁꯦ ꯌꯥꯝꯅ ꯀꯜꯂꯤꯀꯣ꯫ ꯅꯪꯒꯤ ꯅꯨꯡꯁꯤꯕꯒꯤ ꯃꯌꯥꯏꯅ ꯀꯟꯈꯤꯕꯅ ꯉꯁꯤꯗꯤ ꯅꯪꯒ ꯂꯣꯏꯅꯔꯝꯕ ꯃꯔꯨꯞ ꯐꯥꯎꯕ ꯅꯪ ꯀꯥꯎꯕ ꯉꯝꯂꯦ꯫ ꯀꯩꯁꯨꯝ ꯀꯥꯏꯗꯦꯗ, ꯂꯩꯍꯧꯔꯣ, ꯆꯠꯂꯒꯦ꯫ ꯂꯩꯁꯦꯝꯕꯒꯤ ꯋꯥꯍꯩ ꯑꯗꯨ ꯇꯥꯕꯗ ꯕꯦꯝꯕꯦꯝꯗꯣ ꯈꯟꯊꯔꯨꯕ ꯃꯤꯀꯨꯞꯇ ꯃꯍꯥꯛ ꯅꯨꯡꯉꯥꯏꯇꯕ ꯀꯌꯥ ꯐꯥꯎꯔꯛꯏ꯫ ꯕꯦꯝꯕꯦꯝꯅ ꯑꯃꯨꯛ ꯇꯞꯅ ꯍꯥꯏꯔꯛꯏ, "ꯇꯥ ꯂꯩꯁꯦꯝꯕ, ꯅꯪ ꯑꯩꯉꯣꯟꯗ ꯁꯥꯎꯕ꯭ꯔꯥ?" ꯂꯩꯁꯦꯝꯕꯅ ꯍꯥꯏ, "ꯁꯥꯎꯗꯦꯗ, ꯀꯔꯤꯒꯤ ꯁꯥꯎꯔꯨꯅꯤ? ꯂꯩꯍꯧꯔꯣ, ꯆꯠꯂꯒꯦ꯫" ꯕꯦꯝꯕꯦꯝꯅ ꯂꯩꯁꯦꯝꯕꯒꯤ ꯃꯃꯥꯡꯗ ꯊꯠꯂꯦ, "ꯇꯥ ꯂꯩꯁꯦꯝꯕ, ꯅꯪꯉꯣꯟꯗ ꯑꯩ ꯋꯥ ꯉꯥꯡꯕ ꯁꯣꯏꯈ꯭ꯔ ꯃꯥꯜꯂꯦ꯫ ꯅꯪ ꯑꯩꯕꯨ ꯑꯃꯨꯛꯇ ꯉꯥꯛꯄꯤꯌꯨ꯫" ꯂꯩꯁꯦꯝꯕꯅ ꯍꯥꯏ, "ꯁꯣꯏꯗꯦꯗ, ꯀꯔꯤꯒꯤ ꯁꯣꯏꯔꯨꯅꯤ? ꯅꯨꯄꯤ ꯅꯨꯄꯥ ꯍꯥꯏꯕꯁꯤꯗꯤ ꯀꯨꯏꯅ ꯄꯨꯟꯕ ꯌꯥꯗꯦ, ꯂꯣꯏꯅꯕ ꯌꯥꯗꯦ꯫ ꯃꯁꯤ ꯈꯪꯅ ꯅꯪꯅ ꯑꯩꯉꯣꯟꯗ ꯋꯥ ꯀꯌꯥ ꯍꯥꯏꯔꯛꯄꯅꯤ꯫ ꯅꯪꯉꯣꯟꯗ ꯑꯩꯅ ꯀꯔꯤꯒꯤ ꯁꯥꯎꯔꯨꯅꯤ? ꯂꯩꯍꯧꯔꯣ, ꯆꯠꯂꯒꯦ꯫" ꯋꯥꯍꯩ ꯑꯁꯤ ꯍꯥꯏꯔꯝꯂꯒ ꯂꯩꯁꯦꯝꯕꯗꯣ ꯄꯔꯞ ꯄꯔꯞ ꯆꯠꯈꯤ꯫ ꯋꯥ ꯉꯥꯡꯕꯗ ꯁꯣꯏꯔꯨꯕꯅ ꯕꯦꯝꯕꯦꯝꯗꯣ ꯂꯩꯁꯦꯝꯕꯅ ꯆꯠꯈꯤꯕ ꯃꯥꯏꯀꯩ ꯑꯗꯣ ꯑꯗꯨꯝ ꯌꯦꯡꯗꯨꯅ ꯂꯩꯍꯧꯋꯤ꯫ ꯈꯥꯝꯖꯕꯁꯨ ꯉꯝꯍꯧꯗꯦ꯫ ꯅꯨꯃꯤꯠꯇꯨꯒꯤ ꯃꯇꯨꯡꯗꯒꯤ ꯂꯩꯁꯦꯝꯕꯁꯨ ꯕꯦꯝꯕꯦꯝꯈꯣꯏꯗ ꯑꯃꯨꯛ ꯍꯟꯅꯁꯨ ꯂꯥꯛꯈꯤꯗ꯭ꯔꯦ꯫ ꯕꯦꯝꯕꯦꯝꯒꯤ ꯃꯃꯥꯡꯗꯁꯨ ꯃꯍꯥꯛ ꯁꯛ ꯎꯠꯂꯔꯣꯏ ꯈꯜꯂꯗꯨꯅ ꯃꯍꯥꯛ ꯑꯗꯨꯃꯛ ꯌꯨꯝꯗꯒꯤꯁꯨ ꯊꯣꯛꯈꯤꯗꯦ꯫ ꯕꯦꯝꯕꯦꯝꯁꯨ ꯀꯣꯟꯅꯊꯪꯗꯗꯤ ꯂꯩꯁꯦꯝꯕꯅ ꯃꯈꯣꯏꯗ ꯂꯥꯛꯇꯕ, ꯍꯥꯟꯅꯅ ꯄꯨꯜꯂꯝꯕ ꯃꯤ ꯑꯃꯅ ꯃꯈꯣꯏꯗ ꯂꯥꯛꯈꯤꯗꯕ ꯃꯇꯝ ꯑꯁꯤꯗ ꯃꯍꯥꯛꯁꯨ ꯅꯨꯡꯉꯥꯏꯇꯕ ꯀꯌꯥ ꯑꯃ ꯐꯥꯎꯏ꯫ ꯂꯩꯁꯦꯝꯕꯗꯤ ꯇꯁꯦꯡꯅꯃꯛ ꯕꯦꯝꯕꯦꯝꯒꯤ ꯃꯅꯥꯛꯇꯗ ꯂꯩꯖꯔꯒ ꯋꯥꯈꯜ ꯅꯨꯡꯉꯥꯏꯖꯕ, ꯌꯥꯝꯅ ꯍꯔꯥꯎꯖꯕꯅꯤ꯫ ꯉꯁꯤꯗꯤ ꯕꯦꯝꯕꯦꯝꯒꯤ ꯃꯅꯥꯛꯇ ꯆꯠꯇꯕ ꯃꯇꯝꯗꯁꯨ ꯂꯩꯁꯦꯝꯕꯗꯣ ꯃꯍꯥꯛ ꯇꯧꯐꯝ ꯂꯥꯛꯐꯝ ꯈꯪꯗꯦ꯫ ꯌꯨꯝꯗꯒꯤ ꯊꯣꯛꯆꯗꯕ ꯇꯥꯔꯕꯁꯨ ꯃꯍꯥꯛ ꯑꯗꯨꯃꯛ ꯎꯪꯂꯒ ꯂꯩ꯫ ꯄꯦꯝꯕꯦꯝꯒꯤ ꯃꯃꯥꯅ ꯂꯩꯁꯦꯝꯕꯅ ꯃꯈꯣꯏꯗ ꯌꯥꯝꯅ ꯇꯣꯏꯅ ꯂꯥꯛꯑꯝꯂꯒ ꯂꯥꯛꯈꯤꯗꯕꯗ ꯀꯔꯤꯒꯤ ꯂꯥꯛꯇ꯭ꯔꯤꯕꯅꯣ ꯍꯥꯏꯗꯨꯅ ꯃꯍꯥꯛꯀꯤ ꯃꯆꯥꯅꯨꯄꯤꯗ ꯍꯪꯉꯤ꯫ ꯕꯦꯝꯕꯦꯝꯁꯨ ꯈꯨꯝꯐꯝ ꯂꯥꯛꯐꯝ ꯈꯪꯗꯕꯅ ꯊꯕꯛ ꯆꯤꯟꯕꯒꯤ ꯂꯥꯛꯇꯕ ꯑꯣꯏꯔꯝꯒꯅꯤ ꯍꯥꯏꯗꯨꯅ ꯈꯨꯝꯃꯤ꯫ ꯀꯣꯂꯦꯖ ꯆꯠꯄ ꯃꯇꯝꯗꯁꯨ ꯆꯞ ꯃꯥꯟꯅꯩ꯫ ꯂꯩꯁꯦꯝꯕꯒ ꯃꯈꯣꯏ ꯑꯅꯤ ꯋꯥꯔꯤ ꯑꯃꯠꯇ ꯁꯥꯟꯅꯗꯦ꯫ ꯂꯥꯞꯅ ꯂꯥꯞꯅ ꯊꯩꯔꯒ ꯑꯗꯨꯝ ꯆꯠꯅꯩ꯫ ꯕꯦꯝꯕꯦꯝꯒꯤ ꯈꯪꯅꯔꯤꯕ ꯅꯨꯄꯥ ꯑꯗꯨꯗꯤ ꯃꯈꯣꯏꯅ ꯀꯣꯂꯦꯖ ꯆꯠꯄ ꯃꯇꯝ ꯑꯌꯥꯝꯕꯗ ꯀꯣꯂꯦꯖꯇ ꯂꯥꯛꯑꯦ꯫ ꯕꯦꯝꯕꯦꯝꯒ ꯃꯍꯥꯛꯀꯗꯤ ꯋꯥꯔꯤ ꯑꯗꯨꯝ ꯁꯥꯟꯅꯩ, ꯊꯦꯡꯅꯩ꯫ ꯂꯩꯁꯦꯝꯕꯗꯤ ꯊꯃꯣꯏꯅꯨꯡꯗ ꯄꯦꯟꯖꯗꯕ, ꯅꯨꯡꯉꯥꯏꯇꯕ ꯀꯌꯥ ꯂꯩꯔꯕꯁꯨ, ꯄꯨꯝꯅꯃꯛꯁꯤꯡ ꯑꯗꯣ ꯃꯍꯥꯛ ꯎꯗꯕ ꯈꯪꯗꯕ ꯁꯥꯔꯒ ꯉꯁꯤꯗꯤ ꯊꯩꯔ ꯊꯩꯔꯒ ꯂꯥꯛꯄ ꯍꯧꯔꯛꯏ꯫ ꯂꯩꯁꯦꯝꯕꯒ ꯇꯤꯟꯅꯔꯤꯕ ꯂꯤꯛꯂꯥꯁꯨ ꯃꯍꯥꯛꯅ ꯂꯩꯁꯦꯝꯕꯗ ꯐꯣꯟ ꯇꯧꯕ ꯃꯇꯝꯗ, ꯍꯥꯟꯅꯗꯤ ꯐꯣꯟ ꯈꯔ ꯈꯔ ꯄꯥꯏꯔꯝꯕꯗꯣ ꯍꯟꯗꯛꯇꯤ ꯐꯣꯟ ꯏꯄꯥꯏ ꯄꯥꯏꯔꯛꯈꯤꯗ꯭ꯔꯦ꯫ ꯅꯨꯃꯤꯠ ꯅꯤꯅꯤ ꯍꯨꯝꯅꯤ ꯐꯣꯟ ꯇꯧꯕꯗ ꯅꯣꯡ ꯐꯥꯗꯣꯛꯀ ꯄꯥꯏꯔꯛꯏ꯫ ꯄꯥꯏꯔꯕꯁꯨ ꯋꯥ ꯏꯉꯥꯡ ꯉꯥꯡꯗꯦ꯫ ꯉꯥꯡꯅꯤꯡꯕꯒꯨꯝ ꯉꯥꯡꯅꯤꯡꯗꯕꯒꯨꯝ ꯇꯧꯕ ꯃꯍꯥꯛꯀꯤ ꯋꯥꯍꯩ ꯑꯗꯨꯅ ꯂꯤꯛꯂꯥꯁꯨ ꯈꯪꯉꯦ, ꯂꯩꯁꯦꯝꯕꯁꯦ ꯍꯟꯗꯛꯇꯤ ꯋꯥꯈꯜ ꯌꯥꯝꯅ ꯅꯨꯡꯉꯥꯏꯇꯕ ꯃꯥꯜꯂꯤ ꯍꯥꯏꯕ꯫ ꯀꯔꯤ ꯃꯔꯝꯒꯤꯅꯣ ꯍꯥꯏꯗꯨꯅ ꯍꯪꯂꯕꯁꯨ ꯂꯩꯁꯦꯝꯕꯗꯣ ꯀꯔꯤꯝꯇ ꯍꯥꯏꯗꯣꯛꯇꯦ꯫ ꯀꯩꯁꯨꯝ ꯇꯧꯗꯦ ꯑꯗꯨꯝ ꯍꯥꯏ꯫ ꯂꯤꯛꯂꯥꯅ ꯍꯥꯏꯔꯛꯏ, "ꯅꯪꯅ ꯑꯩꯕꯨ ꯃꯔꯨꯞ ꯑꯁꯦꯡꯕꯅꯤ ꯈꯜꯂꯕꯗꯤ ꯅꯪꯒꯤ ꯑꯋꯥꯕꯗꯣ ꯑꯩ ꯃꯇꯦꯡ ꯄꯥꯡꯒꯦ꯫ ꯀꯔꯤ ꯃꯔꯝꯒꯤꯅꯣ ꯑꯩꯉꯣꯟꯗ ꯑꯁꯦꯡꯕꯗꯨ ꯍꯥꯏ꯫" ꯂꯩꯁꯦꯝꯕ ꯀꯅꯥꯗꯁꯨ ꯍꯥꯏꯌꯨ ꯌꯥꯗꯦ꯫ ꯇꯨꯃꯤꯟꯅ ꯑꯗꯨꯃꯛ ꯃꯍꯥꯛꯀꯤ ꯑꯋꯥꯕꯗꯣ ꯈꯥꯡꯂꯒ ꯂꯩꯖꯩ꯫ ꯅꯣꯡꯃꯒꯤ ꯅꯨꯃꯤꯠ ꯑꯃꯗꯗꯤ ꯕꯦꯝꯕꯦꯝꯅ ꯂꯤꯛꯂꯥꯗ ꯐꯣꯟ ꯇꯧꯏ꯫ ꯂꯤꯛꯂꯥꯅ ꯐꯣꯟ ꯄꯥꯏꯔꯛꯄꯒ ꯕꯦꯝꯕꯦꯝꯅ ꯑꯁꯨꯝꯅ ꯍꯥꯏ, "ꯂꯤꯛꯂꯥ, ꯇꯥ ꯂꯩꯁꯦꯝꯕꯗꯣ ꯃꯉꯣꯟꯗ ꯑꯩꯅ ꯐꯥꯒꯤ ꯇꯧꯕ ꯃꯇꯝꯗ ꯁꯣꯏꯈ꯭ꯔꯦ꯫ ꯃꯥ ꯑꯩꯉꯣꯟꯗ ꯌꯥꯝꯅ ꯋꯥꯔꯧꯈ꯭ꯔꯦ꯫ ꯃꯍꯥꯛ ꯑꯩꯈꯣꯏꯗꯁꯨ ꯂꯥꯛꯈꯤꯗ꯭ꯔꯦ꯫ ꯅꯪꯅ ꯑꯃꯨꯛꯇꯪ ꯃꯇꯦꯡ ꯄꯥꯡꯕꯤꯔꯒ ꯃꯥꯕꯨ ꯑꯃꯨꯛꯀ ꯊꯦꯝꯕꯤꯌꯨ꯫ ꯃꯉꯣꯟꯗ ꯑꯩꯅ ꯋꯥ ꯍꯥꯏꯖꯕꯗꯤ ꯃꯥꯅꯁꯨ ꯇꯥꯕꯤꯗ꯭ꯔꯦ꯫ ꯅꯪꯅ ꯑꯃꯨꯛꯇ ꯃꯇꯦꯡ ꯄꯥꯡꯕꯤꯌꯨ" ꯍꯥꯏꯗꯨꯅ ꯋꯥꯔꯤ ꯀꯌꯥ ꯁꯥꯔꯛꯄꯗꯒꯤ ꯂꯤꯛꯂꯥꯗꯣ ꯅꯣꯡꯃ ꯂꯩꯁꯦꯝꯕ ꯈꯣꯏꯗ ꯂꯥꯛꯑꯦ꯫ ꯂꯥꯛꯀꯅꯤ ꯀꯥ ꯍꯥꯏꯗꯨꯅ ꯄꯥꯎ ꯑꯃꯠꯇ ꯄꯤꯈꯤꯕ ꯅꯠꯇꯦ꯫ ꯂꯩꯁꯦꯝꯕꯒꯤ ꯌꯨꯝꯗ ꯃꯍꯥꯛ ꯄꯔꯞ ꯄꯔꯞ ꯂꯥꯛꯑꯦ꯫ ꯂꯤꯛꯂꯥꯅ ꯌꯨꯝꯗ ꯆꯪꯂꯛꯄꯗ ꯂꯩꯁꯦꯝꯕꯒꯤ ꯃꯄꯥꯗꯣ ꯁꯨꯃꯥꯡꯗ ꯂꯩꯔꯝꯃꯤ꯫ ꯂꯤꯛꯂꯥꯅ ꯃꯄꯥꯗ ꯍꯪꯉꯤ, "ꯄꯥꯕꯨꯡ, ꯇꯥ ꯂꯩꯁꯦꯝꯕ ꯂꯩꯈꯤꯕ꯭ꯔꯥ?" ꯃꯄꯥꯅ ꯈꯨꯝꯂꯛꯏ, "ꯎꯝ, ꯃꯥꯒꯤ ꯂꯥꯏꯔꯤꯛ ꯄꯥꯐꯝ ꯀꯥꯗ ꯂꯩꯍꯧꯕꯅꯦ꯫ ꯆꯪꯉꯨ, ꯆꯪꯉꯨ꯫" ꯋꯥꯍꯩꯁꯤ ꯍꯥꯏꯔꯛꯄꯗ ꯂꯤꯛꯂꯥꯗꯣ ꯂꯩꯁꯦꯝꯕꯒꯤ ꯂꯥꯏꯔꯤꯛ ꯄꯥꯐꯝ ꯀꯥꯗ ꯆꯪꯂꯛꯏ꯫ ꯃꯥꯅ ꯀꯥꯗ ꯆꯪꯂꯛꯄ ꯃꯇꯝꯗꯗꯤ ꯂꯩꯁꯦꯝꯕꯗꯣ ꯃꯥꯒꯤ ꯂꯥꯏꯔꯤꯛ ꯄꯥꯐꯝ ꯀꯥꯗꯗꯤ ꯂꯩꯔꯝꯗ꯭ꯔꯦ꯫ ꯃꯍꯥꯛ ꯃꯅꯤꯡꯂꯣꯝꯗ ꯆꯪꯈꯤꯕ ꯃꯇꯥꯡꯅꯤ꯫ ꯂꯥꯏꯔꯤꯛ ꯄꯥꯐꯝ ꯀꯥ ꯑꯗꯨꯁꯨ ꯄꯨꯡꯆꯥꯏ ꯆꯥꯏꯔꯒ ꯂꯩꯔꯝꯃꯤ꯫ ꯂꯤꯛꯂꯥꯁꯨ ꯂꯩꯁꯦꯝꯕ ꯆꯪꯂꯛꯄ ꯉꯥꯛꯇꯪ ꯉꯥꯏꯕ ꯑꯣꯏꯅ ꯃꯍꯥꯛꯀꯤ ꯀꯥ ꯑꯗꯨꯗ ꯐꯝꯂꯒ ꯆꯥꯏꯔꯤꯕ ꯄꯣꯠꯆꯩꯁꯤꯡ ꯑꯗꯣ ꯂꯧꯈꯠꯄꯣꯏ ꯀꯔꯤꯕꯣꯏ ꯄꯣꯠꯆꯩꯁꯤꯡ ꯑꯗꯨ ꯌꯦꯡꯂꯛꯏ꯫ ꯃꯤꯀꯨꯞ ꯑꯗꯨꯗꯅꯤ ꯂꯩꯁꯦꯝꯕꯅ ꯕꯦꯝꯕꯦꯝꯕꯨ ꯀꯌꯥꯒꯤ ꯃꯇꯤꯛ ꯈꯟꯖꯩ, ꯀꯌꯥꯒꯤ ꯃꯇꯤꯛ ꯅꯨꯡꯁꯤꯖꯩ ꯍꯥꯏꯕꯗꯣ ꯂꯤꯛꯂꯥꯅ ꯄꯨꯝꯅꯃꯛ ꯈꯪꯈꯤꯕ꯫ ꯃꯍꯥꯛꯀꯤ ꯈꯇꯥꯁꯤꯡ ꯑꯗꯨꯗꯁꯨ ꯕꯦꯝꯕꯦꯝꯒꯤ ꯃꯔꯝꯗ ꯋꯥꯔꯣꯜ ꯀꯌꯥ ꯏꯔꯝꯕ ꯃꯍꯥꯛꯀꯤ ꯐꯣꯇꯣ ꯃꯌꯥꯝ ꯑꯃꯁꯨ ꯂꯩꯔꯝꯃꯤ꯫ ꯐꯣꯇꯣ ꯃꯆꯦꯠ ꯃꯆꯦꯠ ꯃꯌꯥꯝ ꯑꯗꯨꯗꯁꯨ ꯂꯩꯁꯦꯝꯕꯅ ꯋꯥꯔꯣꯜ ꯀꯌꯥ ꯑꯃ ꯏꯔꯒ ꯊꯝꯕ, ꯃꯍꯥꯛꯀꯤꯗꯃꯛꯇ ꯃꯉꯣꯟꯗ ꯄꯤꯅꯕꯅꯤ ꯍꯥꯏꯗꯨꯅ ꯈꯨꯗꯣꯟꯄꯣꯠ ꯃꯆꯥ ꯃꯆꯥ ꯀꯌꯥ ꯑꯃꯁꯨ ꯃꯍꯥꯛꯀꯤ ꯀꯥ ꯑꯗꯨꯗ ꯂꯩꯔꯝꯕꯗꯣ ꯂꯤꯛꯂꯥꯅ ꯄꯨꯝꯅꯃꯛ ꯎꯈꯤ꯫ ꯃꯍꯥꯛ ꯈꯪꯉꯤ, ꯂꯩꯁꯦꯝꯕꯅ ꯕꯦꯝꯕꯦꯝꯕꯨ ꯑꯁꯨꯛꯀꯤ ꯃꯇꯤꯛ ꯈꯟꯖꯩ꯫ ꯃꯁꯤꯅ ꯃꯔꯝ ꯑꯣꯏꯔꯒ ꯃꯍꯥꯛꯅ ꯋꯥꯔꯤ ꯁꯥꯟꯅꯕ ꯃꯇꯝꯗ ꯃꯥꯅ ꯑꯩꯉꯣꯟꯗ ꯊꯧꯁꯥꯗꯕꯅꯤ, ꯃꯥꯅ ꯑꯩꯉꯣꯟꯗ ꯋꯥ ꯀꯌꯥ ꯉꯥꯡꯅꯤꯡꯗꯕꯅꯤ ꯍꯥꯏꯕꯗꯣ ꯂꯤꯛꯂꯥ ꯄꯨꯝꯅꯃꯛ ꯈꯪꯉꯤ꯫ ꯃꯍꯥꯛꯀꯤ ꯐꯣꯇꯣꯁꯤꯡ, ꯃꯍꯥꯛꯀꯤ ꯗꯥꯏꯔꯤꯒꯤ ꯋꯥꯔꯣꯜꯁꯤꯡ ꯑꯗꯣ ꯄꯥꯅ ꯄꯥꯅ ꯂꯤꯛꯂꯥꯗꯣ ꯃꯃꯤꯠꯇꯒꯤ ꯃꯄꯤ ꯐꯥꯎꯕ ꯁꯤꯟꯊꯔꯛꯏ꯫ ꯃꯍꯥꯛꯅ ꯑꯁꯨꯝꯅ ꯂꯩꯔꯤꯉꯩꯗꯅꯤ ꯂꯩꯁꯦꯝꯕꯗꯣ ꯀꯥ ꯑꯗꯨꯗ ꯆꯪꯂꯛꯈꯤꯕ꯫ ꯂꯤꯛꯂꯥꯅ ꯏꯊꯥ ꯊꯥꯖꯗꯅ ꯀꯥ ꯑꯗꯨꯗ ꯂꯩꯔꯝꯕꯗ ꯂꯩꯁꯦꯝꯕ ꯄꯨꯡꯉꯛ ꯉꯛꯏ꯫ ꯃꯍꯥꯛ ꯍꯥꯏꯐꯝ ꯈꯪꯈꯤꯗꯦ꯫ ꯏꯉꯛ ꯉꯛꯅ ꯂꯤꯛꯂꯥꯗ ꯌꯦꯡꯗꯨꯅ ꯂꯩ꯫ ꯂꯩꯁꯦꯝꯕ ꯎꯕ ꯃꯇꯝꯗ ꯂꯤꯛꯂꯥꯗꯣ ꯃꯃꯤꯠꯇꯒꯤ ꯃꯄꯤ ꯁꯤꯟꯊꯔꯒ ꯂꯩꯁꯦꯝꯕꯗ ꯃꯨꯟꯅ ꯌꯦꯡꯂꯛꯏ꯫ ꯂꯩꯁꯦꯝꯕꯗ ꯃꯍꯥꯛꯅ ꯇꯞꯅ ꯁꯨꯝꯅ ꯍꯥꯏꯔꯛꯏ, "ꯀꯔꯤꯒꯤꯅꯣ ꯅꯪꯅ ꯕꯦꯝꯕꯦꯝꯕꯨ ꯑꯁꯨꯛꯀꯤ ꯃꯇꯤꯛ ꯈꯟꯖꯔꯒ ꯅꯪꯅ ꯉꯁꯤ ꯐꯥꯎꯕ ꯀꯔꯤꯝꯇ ꯍꯥꯏꯗ꯭ꯔꯤꯕ? ꯀꯔꯤꯒꯤ ꯇꯨꯃꯤꯟꯅ ꯑꯗꯨꯃꯛ ꯂꯣꯠꯂꯒ ꯊꯝꯂꯤꯕꯅꯣ?" ꯂꯩꯁꯦꯝꯕꯗꯣ ꯋꯥ ꯑꯃꯠꯇ ꯈꯨꯝꯗꯦ, ꯇꯨꯃꯤꯟ ꯑꯁꯨꯝ ꯂꯩ꯫ ꯃꯇꯝꯁꯤꯒꯤ ꯅꯨꯄꯥ ꯑꯌꯥꯝꯕꯗꯤ ꯃꯈꯣꯏꯅ ꯄꯥꯝꯖꯕ, ꯃꯈꯣꯏꯅ ꯈꯟꯖꯕ ꯅꯨꯄꯤꯗꯣ ꯅꯨꯡꯕꯨ ꯅꯨꯡꯁꯤꯔꯕꯗꯤ ꯍꯦꯛꯇ ꯐꯣꯡꯗꯣꯛꯅꯩ ꯍꯥꯏꯅꯩ꯫ ꯑꯗꯨꯒ ꯅꯪꯒꯤꯗꯤ ꯀꯗꯥꯏ? ꯅꯪꯒꯤ ꯊꯃꯣꯏꯗ ꯂꯥꯠꯂꯒ ꯁꯨꯝ ꯊꯝꯕ ꯊꯃꯣꯏ ꯃꯩꯆꯥꯛ ꯑꯣꯏꯔꯒ ꯀꯔꯤꯒꯤ ꯌꯥꯝꯅ ꯋꯥꯅ ꯂꯦꯜꯂꯤꯕꯅꯣ? ꯅꯪꯒꯤ ꯅꯨꯡꯁꯤꯖꯕꯗꯣ ꯕꯦꯝꯕꯦꯝꯗ ꯐꯣꯡꯗꯣꯛꯄ ꯃꯇꯝꯗ ꯕꯦꯝꯕꯦꯝꯅ ꯀꯩꯁꯨꯝ ꯁꯥꯎꯒꯗꯕ ꯅꯠꯇꯦ꯫ ꯀꯔꯤꯒꯤ ꯅꯪꯅ ꯃꯇꯝ ꯑꯁꯨꯛ ꯀꯨꯏꯕꯁꯦ ꯀꯅꯥ ꯑꯃꯠꯇ ꯍꯥꯏꯗꯣꯛꯇꯅ ꯌꯥꯝꯅ ꯋꯥꯅ ꯂꯣꯠꯂꯒ ꯊꯝꯂꯤꯕꯅꯣ? ꯅꯪ ꯌꯥꯝꯅ ꯄꯥꯡꯗꯕ ꯅꯨꯄꯥꯅꯦ, ꯊꯧꯅꯥ ꯂꯩꯇꯕ ꯅꯨꯄꯥꯅꯦ꯫ ꯅꯪꯒꯤ ꯅꯋꯣꯡ ꯅꯇꯧ ꯑꯁꯦ ꯇꯁꯦꯡꯅꯃꯛ ꯑꯩ ꯄꯦꯟꯗꯦ꯫ ꯅꯪꯅ ꯕꯦꯝꯕꯦꯝꯕꯨ ꯑꯁꯨꯛꯀꯤ ꯃꯇꯤꯛ ꯅꯨꯡꯁꯤꯖꯩ ꯈꯟꯖꯩ ꯍꯥꯏꯕꯁꯦ ꯕꯦꯝꯕꯦꯝꯗ ꯑꯩꯅ ꯂꯣꯏꯅ ꯍꯥꯏꯗꯣꯛꯀꯅꯤ, ꯃꯉꯣꯟꯗ ꯑꯩꯅ ꯇꯝꯒꯅꯤ꯫ ꯂꯤꯛꯂꯥꯒꯤ ꯋꯥꯍꯩꯁꯤꯡ ꯑꯗꯨꯗ ꯂꯩꯁꯦꯝꯕꯅ ꯑꯁꯨꯝꯅ ꯍꯥꯏꯔꯛꯏ, "ꯂꯤꯛꯂꯥ, ꯅꯪ ꯕꯦꯝꯕꯦꯝꯗꯗꯤ ꯀꯔꯤꯝꯇ ꯍꯥꯏꯒꯅꯨ꯫ ꯃꯍꯥꯛꯇꯤ ꯍꯧꯖꯤꯛ ꯃꯥꯒꯤ ꯈꯪꯅꯕ ꯅꯨꯄꯥ ꯂꯩꯈ꯭ꯔꯕꯅꯦ꯫ ꯄ꯭ꯂꯤꯖ, ꯅꯪ ꯃꯉꯣꯟꯗ ꯋꯥ ꯑꯃꯠꯇ ꯍꯥꯏꯕꯤꯒꯅꯨꯀꯣ꯫ ꯃꯁꯤꯒꯤ ꯃꯔꯝꯗ ꯀꯔꯤꯒꯨꯝꯕ ꯑꯃꯠꯇ ꯃꯉꯣꯟꯗ ꯇꯝꯕꯤꯒꯅꯨ꯫ ꯅꯪꯉꯣꯟꯗ ꯑꯩ ꯅꯪꯒꯤ ꯈꯣꯡ ꯄꯥꯏꯔꯒ ꯈꯨꯔꯨꯝꯃꯨ ꯍꯥꯏꯔꯁꯨ ꯈꯨꯔꯨꯝꯖꯒꯦ꯫ ꯃꯁꯤꯗꯤ ꯅꯍꯥꯟꯋꯥꯏꯒꯤ ꯋꯥꯔꯤꯅꯦ꯫ ꯉꯁꯤ ꯉꯁꯤꯃꯛꯇꯤ ꯃꯥꯕꯨ ꯑꯩꯅ ꯈꯟꯗ꯭ꯔꯦ꯫ ꯅꯪ ꯇꯝꯒꯅꯨꯀꯣ꯫" ꯂꯤꯛꯂꯥꯅ ꯍꯥꯏꯔꯛꯑꯦ, "ꯅꯨꯡꯁꯤꯕꯕꯨ ꯅꯍꯥꯟꯋꯥꯏ ꯉꯁꯤ ꯍꯥꯏꯗꯨꯅ ꯂꯩꯕ꯭ꯔꯣ? ꯅꯪꯒꯤ ꯊꯃꯣꯏꯗ ꯇꯥꯔꯤꯕ ꯃꯃꯤ ꯂꯣꯏꯅ ꯑꯩ ꯈꯪꯉꯤ꯫ ꯅꯪꯅ ꯑꯩꯒ ꯋꯥꯔꯤ ꯁꯥꯟꯅꯕ ꯃꯇꯝꯗ ꯅꯪꯅ ꯑꯩꯉꯣꯟꯗ ꯋꯥꯔꯤ ꯀꯌꯥ ꯁꯥꯅꯤꯡꯗꯕ, ꯅꯪꯅ ꯑꯩꯉꯣꯟꯗ ꯎꯠꯂꯤꯕ ꯃꯑꯣꯡ ꯃꯇꯧ ꯀꯌꯥ ꯑꯗꯨꯅ ꯅꯪꯅ ꯕꯦꯝꯕꯦꯝꯕꯨ ꯀꯌꯥꯒꯤ ꯃꯇꯤꯛ ꯈꯟꯖꯩ ꯅꯨꯡꯁꯤ ꯍꯥꯏꯕꯗꯣ ꯂꯣꯏꯅ ꯑꯩ ꯈꯪꯉꯦ꯫ ꯐꯔꯦ, ꯅꯪꯅ ꯅꯨꯡꯉꯥꯏꯇ꯭ꯔꯕꯗꯤ ꯕꯦꯝꯕꯦꯝꯗꯕꯨꯗꯤ ꯑꯩ ꯍꯥꯏꯔꯔꯣꯏ꯫ ꯅꯪ ꯀꯌꯥꯝ ꯀꯨꯏꯅ ꯑꯗꯨꯝꯅ ꯊꯃꯣꯏ ꯃꯩꯆꯥꯛ ꯑꯣꯏꯔꯒ ꯊꯝꯗꯣꯏꯅꯣ? ꯐꯣꯡꯗꯣꯛꯑꯣ꯫ ꯕꯦꯝꯕꯦꯝꯗꯣ ꯅꯪ ꯅꯨꯡꯁꯤ ꯍꯥꯏꯕ ꯃꯇꯝꯗ ꯃꯍꯥꯛ ꯁꯣꯏꯗꯅ ꯌꯥꯔꯛꯀꯅꯤ꯫" ꯂꯩꯁꯦꯝꯕꯅ ꯇꯞꯅ ꯍꯥꯏꯔꯛꯑꯦ, "ꯃꯇꯝ ꯍꯦꯜꯂꯦ ꯍꯧꯖꯤꯛꯇꯤ꯫ ꯅꯍꯥꯟ ꯃꯇꯝ ꯑꯃꯗ ꯑꯩꯅ ꯐꯣꯡꯗꯣꯛꯈꯤꯗ꯭ꯔꯕꯅꯤꯅ ꯍꯧꯖꯤꯛ ꯑꯩꯅ ꯃꯉꯣꯟꯗ ꯐꯣꯡꯗꯣꯛꯂꯨꯕꯗꯣ ꯀꯔꯤꯝꯇ ꯀꯥꯟꯅꯔꯔꯣꯏ꯫ ꯐꯔꯦ, ꯃꯁꯤꯒꯤ ꯋꯥꯁꯤ ꯇꯣꯛꯂꯁꯤ꯫ ꯂꯥꯛꯑꯣ, ꯆꯥ ꯈꯔ ꯊꯛꯈꯤꯁꯤ" ꯍꯥꯏꯗꯨꯅ ꯂꯩꯁꯦꯝꯕꯅ ꯆꯥ ꯂꯣꯜꯂꯒ ꯃꯈꯣꯏ ꯑꯅꯤ ꯆꯥ ꯊꯛꯃꯤꯟꯅꯔꯦ꯫ ꯂꯤꯛꯂꯥꯁꯨ ꯂꯩꯁꯦꯝꯕꯅ ꯌꯥꯈꯤꯗ꯭ꯔꯕꯅꯤꯅ ꯃꯍꯥꯛ ꯕꯦꯝꯕꯦꯝꯗ ꯂꯩꯁꯦꯝꯕꯒꯤ ꯋꯥꯔꯤ ꯑꯃꯠꯇ ꯐꯥꯎꯕ ꯇꯝꯈꯤꯗ꯭ꯔꯦ꯫ ꯅꯨꯃꯤꯠꯇꯨꯁꯨ ꯑꯁꯨꯝ ꯍꯧꯈ꯭ꯔꯦ꯫ ꯅꯨꯃꯤꯠꯇꯨꯒꯤ ꯃꯇꯨꯡꯗꯒꯤ ꯕꯦꯝꯕꯦꯝꯗꯣ ꯃꯍꯥꯛꯀ ꯈꯪꯅꯔꯤꯕ ꯅꯨꯄꯥꯗꯨꯒ ꯃꯔꯩ ꯌꯦꯠꯅꯕ, ꯁꯥꯎꯅꯕ ꯇꯠꯇꯅ ꯍꯧꯔꯛꯑꯦ꯫ ꯀꯔꯤ ꯃꯔꯝꯒꯤ ꯌꯦꯠꯅꯔꯤꯕ? ꯀꯔꯤ ꯃꯔꯝꯒꯤ ꯁꯥꯎꯅꯔꯤꯕ? ꯃꯍꯥꯛꯀꯤ ꯈꯪꯅꯔꯤꯕ ꯅꯨꯄꯥꯗꯨꯅ ꯃꯇꯝꯒꯤ ꯆꯠꯅꯕꯤ ꯌꯥꯎꯁꯤ ꯍꯥꯏ꯫ ꯃꯇꯝꯒꯤ ꯆꯠꯅꯕꯤ ꯀꯔꯤꯅꯣ ꯍꯪꯂꯨꯕꯗ, ꯅꯨꯡꯁꯤꯕꯗ ꯊꯥꯖꯕ ꯊꯝꯅꯁꯤ ꯍꯥꯏ꯫ ꯕꯦꯝꯕꯦꯝꯗꯣ ꯐꯅ ꯀꯟꯅ ꯌꯥꯖꯈꯤꯗꯦ꯫ "ꯃꯇꯝ ꯋꯥꯠꯂꯤ꯫ ꯅꯪ ꯃꯗꯨꯒꯨꯝꯕ ꯋꯥꯔꯤꯗꯣ ꯅꯪ ꯑꯃꯨꯛ ꯍꯟꯅ ꯑꯩꯉꯣꯟꯗ ꯁꯥꯔꯛꯀꯅꯨ" ꯍꯥꯏ꯫ ꯃꯇꯧ ꯑꯁꯨꯝꯅ ꯅꯨꯡꯇꯤ ꯅꯨꯃꯤꯠ ꯈꯨꯗꯤꯡꯒꯤꯅꯤ ꯕꯦꯝꯕꯦꯝꯒ ꯈꯪꯅꯔꯤꯕ ꯅꯨꯄꯥꯗꯨꯅ ꯕꯦꯝꯕꯦꯝꯗ ꯊꯥꯖꯕ ꯊꯝꯅꯁꯤ ꯇꯣꯏꯅ ꯍꯥꯏꯔꯛꯂꯤꯕ꯫ ꯕꯦꯝꯕꯦꯝꯗꯣ ꯐꯅ ꯀꯟꯅ ꯌꯥꯗꯦ꯫ ꯃꯍꯥꯛꯅ ꯌꯥꯗꯕꯗꯨꯅ ꯃꯔꯝ ꯑꯣꯏꯔꯒ ꯀꯣꯂꯦꯖ ꯂꯥꯛꯄ ꯃꯇꯝꯗꯁꯨ ꯃꯍꯥꯛꯀꯤ ꯈꯪꯅꯔꯤꯕ ꯅꯨꯄꯥꯗꯨꯅ ꯍꯦꯛ ꯀꯊꯠꯂꯒ ꯂꯩꯔꯝꯃꯦ꯫ ꯃꯈꯣꯏ ꯑꯅꯤ ꯍꯟꯗꯛꯇꯤ ꯅꯨꯡꯁꯤꯅꯅ ꯋꯥꯔꯤ ꯁꯥꯟꯅꯔꯝꯕꯗꯒꯤ ꯃꯗꯨꯒꯤ ꯋꯥꯍꯩꯁꯤꯡ ꯑꯗꯨꯅ ꯃꯔꯝ ꯑꯣꯏꯔꯒ ꯌꯥꯝꯅ ꯇꯣꯏꯅ ꯈꯠꯅꯕ, ꯁꯥꯎꯅꯕ ꯍꯧꯔꯛꯂꯦ꯫ ꯅꯣꯡꯃꯒꯤ ꯅꯨꯃꯤꯠ ꯑꯃꯗꯗꯤ ꯕꯦꯝꯕꯦꯝꯅ ꯀꯣꯂꯦꯖ ꯍꯜꯂꯛꯄꯗ ꯃꯥꯒꯤ ꯈꯪꯅꯕ ꯅꯨꯄꯥ ꯑꯗꯣ ꯂꯝꯕꯤ ꯃꯇꯥꯏ ꯑꯃꯗ ꯉꯥꯏꯔꯒ ꯂꯩꯔꯝꯃꯤ꯫ ꯕꯦꯝꯕꯦꯝꯕꯨ ꯎꯕꯗ ꯃꯍꯥꯛꯅ ꯕꯦꯝꯕꯦꯝꯒꯤ ꯃꯥꯡꯗ ꯊꯠꯂꯒ ꯃꯥꯒꯤ ꯒꯥꯔꯤꯗ ꯇꯣꯡꯈꯠꯂꯛꯎ, ꯀꯣꯏꯕ ꯆꯠꯂꯨꯁꯤ ꯍꯥꯏꯗꯨꯅ ꯍꯥꯏꯔꯛꯑꯦ꯫ ꯕꯦꯝꯕꯦꯝꯗꯨ ꯌꯥꯗꯦ꯫ "ꯅꯪꯒ ꯊꯕꯛ ꯆꯠꯃꯤꯟꯅꯕ ꯀꯤ꯫ ꯅꯪ ꯋꯥꯈꯜ ꯁꯦꯔꯥꯟꯅꯅ ꯈꯟꯕ ꯃꯤꯅꯤ꯫ ꯅꯪꯒ ꯑꯩꯒ ꯀꯩꯗꯧꯅꯨꯡꯗ ꯀꯣꯏꯕ ꯆꯠꯃꯤꯟꯅꯔꯣꯏ" ꯍꯥꯏꯗꯨꯅ ꯃꯈꯣꯏ ꯑꯅꯤ ꯃꯔꯩ ꯀꯌꯥ ꯌꯦꯠꯅꯕ ꯍꯧꯔꯛꯏ꯫ ꯅꯨꯄꯥ ꯑꯗꯨꯅ ꯐꯣꯔꯁ ꯁꯤꯖꯤꯟꯅꯔꯗꯨꯅ ꯕꯦꯝꯕꯦꯝꯒꯤ ꯃꯈꯨꯠ ꯄꯥꯏꯔꯗꯨꯅ ꯒꯥꯔꯤ ꯇꯣꯡꯈꯠꯂꯨ ꯍꯥꯏꯗꯨꯅ ꯃꯈꯣꯏ ꯑꯅꯤ ꯃꯔꯩ ꯀꯌꯥ ꯌꯦꯠꯅꯔꯛꯏ꯫ ꯃꯤꯠꯀꯨꯞ ꯑꯗꯨꯗ ꯂꯩꯁꯦꯝꯕꯁꯨ ꯕꯦꯝꯕꯦꯝꯒ ꯅꯨꯄꯥꯗꯨꯒꯅ ꯇꯧꯔꯤꯕ ꯃꯑꯣꯡ ꯃꯇꯧꯁꯤꯡ ꯑꯗꯣ ꯂꯣꯏꯅꯃꯛ ꯎꯏ꯫ ꯈꯪꯁꯤꯟꯅꯗ ꯎꯁꯤꯟꯅꯗ ꯁꯥꯗꯨꯅ ꯃꯇꯥꯏ ꯑꯃꯗ ꯇꯨꯃꯤꯟ ꯊꯩꯔꯒ ꯆꯠꯂꯦ꯫ ꯂꯩꯁꯦꯝꯕꯕꯨ ꯎꯕꯗ ꯕꯦꯝꯕꯦꯝꯅ ꯀꯧꯔꯛꯏ꯫ ꯃꯇꯝ ꯀꯨꯏꯅ ꯀꯧꯅꯈꯤꯗ꯭ꯔꯕꯁꯨ, "ꯇꯥ ꯂꯩꯁꯦꯝꯕ, ꯉꯥꯏꯈꯣ, ꯅꯪꯒ ꯑꯩꯒ ꯆꯠꯃꯤꯟꯅꯁꯦ꯫" ꯃꯍꯥꯛꯅ ꯍꯦꯛ ꯆꯠꯀꯦ ꯇꯧꯕꯗ ꯅꯨꯄꯥ ꯑꯗꯨꯅ ꯈꯨꯠꯇꯨꯗ ꯌꯥꯜꯂꯦ꯫ ꯕꯦꯝꯕꯦꯝꯅ ꯍꯥꯏ, "ꯊꯥꯗꯣꯛꯑꯣꯁꯦ, ꯑꯩ ꯆꯠꯀꯦ, ꯊꯥꯗꯣꯛꯑꯁꯦ, ꯑꯩ ꯆꯠꯀꯦ꯫" ꯃꯇꯧ ꯑꯁꯨꯝꯅ ꯌꯥꯝꯅ ꯇꯣꯏꯅ ꯍꯥꯏꯔꯛꯄꯗ ꯅꯤꯄꯥꯗꯨꯅ ꯈꯛ ꯊꯥꯗꯣꯛꯈꯤꯗꯦ꯫ ꯉꯥꯛꯇꯪ ꯂꯩꯔꯒꯗꯤ ꯀꯗꯣꯝꯗꯒꯤꯅꯣ ꯈꯪꯗꯦ, ꯃꯈꯣꯏ ꯑꯅꯤꯒꯤ ꯈꯨꯠ ꯑꯗꯨꯗ ꯂꯩꯁꯦꯝꯕꯁꯨ ꯇꯥꯞ ꯄꯥꯏꯁꯤꯜꯂꯛꯏ꯫ ꯃꯍꯥꯛꯅ ꯅꯨꯄꯥꯗꯨꯅ ꯀꯟꯅ ꯄꯥꯏꯁꯤꯜꯂꯤꯕ ꯈꯨꯠ ꯑꯗꯣ ꯊꯥꯗꯣꯛꯍꯜꯂꯦ꯫ ꯂꯩꯁꯦꯝꯕꯅ ꯑꯁꯨꯝꯅ ꯍꯥꯏꯔꯛꯏ, "ꯅꯪꯒ ꯈꯪꯅꯕ ꯅꯨꯄꯤ ꯑꯣꯏꯔꯕꯁꯨ ꯃꯁꯥꯅ ꯌꯥꯕ ꯃꯤꯀꯨꯞꯇ ꯅꯨꯄꯤꯒꯤ ꯈꯨꯗꯥꯡ ꯄꯥꯏꯌꯨ꯫ ꯃꯁꯥꯅ ꯌꯥꯗꯕ ꯃꯇꯝꯗꯗꯤ ꯅꯨꯄꯤꯒꯤ ꯈꯨꯗꯥꯡꯗ ꯀꯨꯏꯅ ꯄꯥꯏꯁꯤꯜꯂꯒ ꯂꯩꯒꯅꯨ꯫" ꯕꯦꯝꯕꯦꯝꯒ ꯈꯪꯅꯔꯤꯕ ꯅꯨꯄꯥꯗꯨꯅ ꯂꯩꯁꯦꯝꯕꯗ ꯑꯣꯟꯈꯠꯂꯒ ꯈꯨꯝꯂꯛꯏ, "ꯃꯍꯥꯛ ꯑꯩꯒꯤ ꯈꯪꯅꯕ ꯅꯨꯄꯤꯅꯤ꯫ ꯅꯪꯅ ꯀꯔꯤ ꯅꯊꯧ ꯂꯩꯗꯅ ꯅꯪꯅ ꯃꯐꯝ ꯑꯁꯤꯗ ꯌꯦꯠꯂꯤꯕꯅꯣ?" ꯃꯇꯧ ꯑꯁꯨꯝꯅ ꯃꯔꯩ ꯀꯌꯥ ꯌꯦꯠꯅꯔꯛꯄ, ꯁꯥꯎꯅꯔꯛꯄ ꯇꯧꯕꯗꯒꯤ ꯃꯈꯣꯏ ꯑꯅꯤ ꯈꯨꯠ ꯊꯥꯅꯔꯛꯏ꯫ ꯈꯨꯠ ꯊꯥꯅꯔꯛꯄ ꯃꯇꯝ ꯑꯗꯨꯗꯅꯤ ꯂꯩꯁꯦꯝꯕꯅ ꯅꯨꯄꯥ ꯑꯗꯣ ꯈꯔ ꯀꯟꯅ ꯐꯨꯔꯦ꯫ ꯅꯤꯄꯥ ꯑꯗꯣ ꯃꯈꯖꯥꯏ ꯑꯃꯗꯤ ꯃꯈꯨꯠꯇ ꯏ ꯈꯔ ꯇꯩꯔꯦ꯫ ꯃꯗꯨ ꯎꯕ ꯃꯤꯀꯨꯞ ꯑꯗꯨꯗꯗꯤ ꯕꯦꯝꯕꯦꯝꯅ ꯑꯃꯨꯛ ꯂꯩꯁꯦꯝꯕꯗ ꯆꯪꯁꯤꯜꯂꯛꯂꯒ ꯌꯥꯝꯅ ꯊꯤꯅ ꯉꯥꯡꯉꯤ꯫ ꯕꯦꯝꯕꯦꯝꯅ ꯍꯥꯏꯔꯛꯏ, "ꯃꯥ ꯑꯩꯒꯤ ꯅꯨꯡꯁꯤꯅꯕ ꯅꯨꯄꯥꯅꯤ꯫ ꯅꯪꯅ ꯀꯔꯤ ꯍꯛ ꯂꯩꯗꯅ ꯃꯉꯣꯟꯗ ꯈꯨꯠ ꯊꯥꯔꯤꯕꯅꯣ? ꯆꯨꯝꯅ ꯋꯥꯒꯤ ꯋꯥ ꯉꯥꯡꯅꯕꯗꯤ ꯌꯥꯏ꯫ ꯅꯪ ꯀꯌꯥꯝ ꯐꯥꯎꯕ ꯃꯤꯅꯣ? ꯅꯪ ꯀꯌꯥꯝ ꯀꯟꯕ ꯃꯤꯅꯣ?" ꯍꯥꯏꯗꯨꯅ ꯕꯦꯝꯕꯦꯝꯅ ꯂꯩꯁꯦꯝꯕꯗ ꯌꯥꯝꯅ ꯊꯤꯅ ꯉꯥꯡꯂꯛꯄꯗꯣ ꯂꯩꯁꯦꯝꯕ ꯌꯥꯝꯅ ꯏꯀꯥꯏꯔꯝꯃꯤ꯫ ꯃꯇꯣꯝꯇ ꯈꯜꯂꯛꯏ, "ꯀꯔꯤꯅꯣ? ꯊꯧꯗꯣꯛ ꯑꯁꯤꯕꯨ ꯑꯩꯅ ꯂꯥꯟꯕ ꯇꯥꯔꯕ꯭ꯔꯥ?" ꯃꯍꯥꯛ ꯋꯥꯈꯜ ꯌꯥꯝꯅ ꯅꯨꯡꯉꯥꯏꯈꯤꯗꯦ꯫ ꯕꯦꯝꯕꯦꯝꯅ ꯆꯪꯁꯤꯜꯂꯒ ꯁꯣꯛꯂꯤꯕ ꯃꯥꯒꯤ ꯈꯪꯅꯕ ꯅꯨꯄꯥꯗꯣ ꯃꯈꯖꯥꯏꯗ ꯇꯩꯔꯤꯕ ꯏꯁꯤꯡ ꯑꯗꯨꯁꯨ ꯇꯞꯅ ꯇꯩꯊꯣꯛꯄꯤꯔꯦ꯫ ꯕꯦꯝꯕꯦꯝꯅ ꯑꯃꯨꯛꯀꯁꯨ ꯂꯩꯁꯦꯝꯕꯗ ꯍꯥꯏꯔꯛꯏ, "ꯅꯪꯗꯤ ꯐꯠꯇꯕ ꯃꯤꯅꯦ, ꯅꯪꯗꯤ ꯁꯥꯅꯦ꯫ ꯋꯥ ꯑꯃꯅꯤ ꯉꯥꯡꯂꯒ ꯌꯥꯕꯗꯕꯨ ꯃꯤꯉꯣꯟꯗ ꯀꯔꯤꯒꯤ ꯈꯨꯠ ꯀꯟꯅ ꯊꯥꯔꯤꯕꯅꯣ? ꯆꯠꯈ꯭ꯔꯣ, ꯆꯠꯂꯣ꯫ ꯅꯪ ꯏꯅꯥꯛꯁꯤꯗ ꯑꯃꯨꯛ ꯍꯟꯅ ꯂꯩꯒꯅꯨ꯫" ꯋꯥꯍꯩ ꯑꯗꯨ ꯍꯥꯏꯔꯛꯄꯗꯒꯤ ꯂꯩꯁꯦꯝꯕꯗꯣ ꯋꯥꯈꯜ ꯌꯥꯝꯅ ꯅꯨꯡꯉꯥꯏꯇ ꯆꯠꯈꯤ꯫ ꯕꯦꯝꯕꯦꯝꯒꯤ ꯑꯋꯥꯕꯁꯨ ꯀꯟꯕꯤꯕ, ꯃꯥꯒꯤ ꯃꯇꯦꯡ ꯄꯥꯡꯂꯨꯕꯒꯤꯗꯃꯛ ꯍꯟꯗꯅ ꯃꯉꯣꯟꯗ ꯕꯦꯝꯕꯦꯝꯅ ꯆꯤꯛꯂꯛꯄꯗꯣ ꯂꯩꯁꯦꯝꯕ ꯅꯨꯃꯤꯠꯇꯨꯃ ꯇꯨꯝꯕ ꯏꯌꯥ ꯌꯥꯗꯦ꯫ ꯋꯥꯈꯜ ꯀꯌꯥ ꯑꯃ ꯈꯜꯂꯦ꯫ ꯃꯍꯥꯛꯅ ꯈꯟꯖꯩ, ꯅꯨꯡꯁꯤꯕꯒꯤ ꯃꯌꯥꯏ ꯑꯁꯦ ꯀꯌꯥꯗ ꯀꯟꯈ꯭ꯔꯕꯅꯣ? ꯃꯥ ꯑꯩꯗꯤ ꯄꯤꯁꯛ ꯄꯤꯛꯂꯤꯉꯩꯗꯒꯤ ꯄꯨꯜꯂꯛꯄꯅꯤ, ꯂꯣꯏꯅꯔꯛꯄꯅꯤ꯫ ꯉꯁꯤꯗꯤ ꯃꯥꯒꯤ ꯅꯨꯄꯥꯒꯤ ꯅꯨꯡꯁꯤꯕꯒꯤ ꯃꯌꯥꯏꯅ ꯀꯟꯈꯤꯕꯅ ꯂꯣꯏꯅꯔꯛꯄ ꯃꯔꯨꯞ ꯐꯥꯎꯕ ꯀꯥꯎꯔꯦ꯫ ꯀꯔꯤꯒꯤꯅꯣ ꯃꯤꯅ ꯄꯨꯅꯤꯡꯗ꯭ꯔꯕ, ꯃꯤꯅ ꯂꯣꯏꯅꯅꯤꯡꯗ꯭ꯔꯕ ꯑꯩꯅ ꯃꯥꯒꯤ ꯃꯅꯥꯛꯇ ꯑꯁꯨꯝ ꯆꯠꯂꯤꯕ? ꯐꯔꯦ, ꯉꯁꯤꯗꯒꯤ ꯑꯩꯁꯨ ꯃꯍꯥꯛꯀ ꯑꯃꯨꯛ ꯍꯟꯅ ꯄꯨꯜꯂꯔꯣꯏ꯫ ꯃꯥꯒ ꯄꯨꯟꯗꯕ ꯇꯝꯂꯒꯦ ꯍꯥꯏꯗꯨꯅ ꯂꯩꯁꯦꯝꯕꯗꯣ ꯋꯥꯈꯜ ꯀꯌꯥ ꯑꯃ ꯈꯜꯂꯛꯏ꯫ ꯀꯣꯟꯅꯊꯪꯗꯗꯤ ꯃꯍꯥꯛꯁꯨ ꯃꯍꯥꯛꯀꯤꯗꯃꯛ ꯋꯥꯖꯕꯤ, ꯃꯍꯥꯛꯀꯤꯗꯃꯛ ꯃꯇꯦꯡ ꯄꯥꯡꯖꯔꯤꯕꯤ, ꯃꯍꯥꯛꯀꯗꯤ ꯃꯇꯝ ꯑꯌꯥꯝꯕꯗ ꯌꯥꯝꯅ ꯆꯝꯅ ꯋꯥꯔꯤ ꯁꯥꯟꯅꯔꯤꯕꯤ ꯂꯤꯛꯂꯥꯗꯣ ꯃꯍꯥꯛꯅ ꯈꯪꯅꯔꯒꯦ ꯍꯥꯏꯗꯨꯅ ꯆꯞ ꯌꯨꯡꯅ ꯂꯦꯞꯂꯛꯏ꯫ ꯅꯣꯡꯃꯒꯤ ꯅꯨꯃꯤꯠ ꯑꯃꯗꯗꯤ ꯂꯩꯁꯦꯝꯕꯗꯣ ꯂꯤꯛꯂꯥꯗ ꯐꯣꯟ ꯇꯧꯏ꯫ ꯂꯤꯛꯂꯥ ꯐꯣꯟ ꯄꯥꯏꯔꯛꯏ꯫ ꯐꯣꯟ ꯍꯦꯛ ꯄꯥꯏꯔꯛꯄꯒ ꯂꯩꯁꯦꯝꯕꯅ ꯂꯤꯛꯂꯥꯗ ꯍꯥꯏ, "ꯂꯤꯛꯂꯥ, ꯅꯪꯒ ꯑꯩꯒ ꯍꯌꯦꯡ ꯑꯃꯨꯛꯇ ꯊꯦꯡꯅꯁꯤ꯫ ꯅꯪꯉꯣꯟꯗ ꯑꯩꯅ ꯍꯥꯏꯅꯤꯡꯕ ꯋꯥ ꯈꯔ ꯂꯩ꯫" ꯂꯤꯛꯂꯥꯁꯨ ꯂꯩꯁꯦꯝꯕꯅ ꯎꯅꯁꯦ ꯍꯥꯏꯕꯗꯨ ꯌꯥꯔꯦ꯫ ꯃꯈꯣꯏ ꯑꯅꯤ ꯃꯐꯝ ꯊꯥꯅꯗꯨꯅ ꯅꯨꯃꯤꯠ ꯑꯗꯨꯗ ꯎꯅꯩ꯫ ꯂꯤꯛꯂꯥꯗꯣ ꯋꯥ ꯑꯃꯠꯇ ꯉꯥꯡꯗꯦ꯫ ꯂꯩꯁꯦꯝꯕꯒꯤ ꯃꯅꯥꯛꯇ ꯇꯨꯃꯤꯟ ꯐꯝꯂꯒ ꯂꯩ꯫ ꯂꯩꯁꯦꯝꯕꯅ ꯇꯞꯅ ꯍꯥꯏꯔꯛꯏ, "ꯂꯤꯛꯂꯥ, ꯋꯥꯈꯜ ꯀꯌꯥ ꯑꯃ ꯈꯟꯕ ꯌꯥꯕ ꯈꯜꯂꯦ ꯑꯩ꯫ ꯅꯪ ꯑꯩꯕꯨ ꯍꯧꯖꯤꯛ ꯐꯥꯎꯕ ꯅꯨꯡꯁꯤꯔꯤꯕ꯭ꯔꯥ? ꯅꯪꯒꯤꯗꯃꯛ ꯄꯨꯟꯁꯤ ꯑꯁꯦ ꯂꯦꯞꯂꯒꯦ ꯍꯥꯏꯗꯨꯅꯁꯨ ꯈꯜꯂꯦ꯫ ꯀꯅꯥꯒꯨꯝꯕ ꯃꯤ ꯑꯃꯠꯇꯒꯤ ꯋꯥꯈꯜ ꯉꯁꯤꯗꯤ ꯑꯩ ꯈꯟꯕ ꯄꯥꯝꯗ꯭ꯔꯦ꯫ ꯅꯪꯒ ꯑꯩꯒ ꯅꯨꯡꯁꯤꯅꯕ ꯃꯇꯝ ꯆꯥꯔꯕ ꯃꯇꯝꯗ ꯅꯪ ꯑꯩ ꯂꯨꯍꯣꯡꯕ ꯄꯥꯝꯃꯦ꯫ ꯅꯪ ꯀꯔꯤ ꯈꯜꯂꯤꯕꯅꯣ?" ꯂꯩꯁꯦꯝꯕꯅ ꯑꯗꯨꯝꯅ ꯌꯥꯝꯅ ꯊꯥꯖꯗꯅ ꯂꯤꯛꯂꯥꯗ ꯅꯨꯡꯁꯤ ꯍꯥꯏꯔꯛꯄ ꯃꯤꯀꯨꯞ ꯑꯗꯣ ꯂꯤꯛꯂꯥ ꯌꯥꯝꯅ ꯉꯛꯂꯝꯃꯤ꯫ ꯂꯤꯛꯂꯥꯅ ꯇꯞꯅ ꯍꯪꯂꯛꯏ, "ꯇꯥ ꯂꯩꯁꯦꯝꯕ, ꯅꯪꯅ ꯍꯥꯏꯔꯤꯕꯗꯣ ꯐꯥꯒꯤꯔ ꯑꯁꯦꯡꯕꯔꯥ?" ꯂꯩꯁꯦꯝꯕꯅ ꯈꯨꯝꯂꯛꯏ, "ꯐꯥꯒꯤ ꯅꯠꯇꯦ꯫ ꯈꯟꯕ ꯌꯥꯕ ꯈꯜꯂꯕ ꯃꯇꯨꯡꯗ ꯉꯁꯤ ꯑꯩꯅ ꯐꯤꯔꯦꯞ ꯑꯁꯤ ꯂꯧꯕꯅꯤ꯫" ꯂꯤꯛꯂꯥꯅ ꯑꯃꯨꯛ ꯍꯪꯂꯛꯏ, "ꯕꯦꯝꯕꯦꯝꯗꯤ ꯀꯝꯗꯧꯕ? ꯅꯪꯒꯤ ꯊꯃꯣꯏꯗ ꯇꯥꯔꯤꯕ ꯃꯃꯤ ꯑꯗꯨꯗꯤ ꯕꯦꯝꯕꯦꯝꯒꯤꯅꯤ꯫ ꯀꯔꯤꯒꯤꯅꯣ ꯅꯪꯅ ꯃꯇꯝ ꯀꯨꯏꯅ ꯈꯟꯖꯔꯛꯄ ꯃꯤ ꯑꯃꯕꯨ ꯀꯥꯎꯔꯒ ꯉꯁꯤ ꯅꯪꯅ ꯑꯩꯉꯣꯟꯗ ꯑꯃꯨꯛ ꯅꯨꯡꯁꯤ ꯍꯥꯏꯔꯤꯕ?" ꯂꯩꯁꯦꯝꯕꯅ ꯂꯤꯛꯂꯥꯗ ꯇꯞꯅ ꯍꯥꯏꯔꯛꯏ, ꯃꯤ ꯍꯥꯏꯕꯁꯤꯗꯤ ꯃꯄꯥꯟ ꯊꯣꯡꯗꯅ ꯑꯃ, ꯊꯃꯣꯏꯅꯨꯡꯗꯅ ꯑꯃ ꯈꯟꯕ ꯃꯇꯝ ꯑꯁꯤꯗ ꯃꯤ ꯀꯌꯥ ꯑꯃ ꯂꯩ꯫ ꯃꯍꯥꯛꯀꯤ ꯑꯁꯦꯡꯕ ꯁꯛꯇꯝ ꯈꯪꯒꯦ ꯍꯥꯏꯔꯕꯗꯤ ꯃꯍꯥꯛꯅ ꯁꯥꯎꯔꯛꯄ ꯃꯇꯝ, ꯃꯍꯥꯛꯅ ꯋꯥꯈꯜ ꯅꯨꯡꯉꯥꯏꯇꯕ ꯃꯇꯝꯗ ꯃꯥꯒꯤ ꯑꯁꯦꯡꯕ ꯁꯛꯇꯝꯁꯦ ꯀꯔꯤꯅꯣ ꯍꯥꯏꯕꯗꯨ ꯈꯪꯂꯛꯄꯅꯤ꯫ ꯃꯥꯒ ꯑꯩꯒ ꯄꯤꯁꯛ ꯄꯤꯛꯂꯤꯉꯩꯗꯒꯤ ꯄꯨꯜꯂꯛꯑꯦ꯫ ꯅꯣꯡꯃꯇ ꯎꯗꯕꯗ ꯃꯥ ꯑꯩ ꯂꯩꯕ ꯉꯝꯅꯗꯦ꯫ ꯉꯁꯤꯗꯤ ꯃꯍꯥꯛꯀꯤ ꯅꯨꯄꯥꯒꯤ ꯅꯨꯡꯁꯤꯕꯒꯤ ꯃꯌꯥꯏꯅ ꯀꯟꯈꯤꯕꯅ ꯃꯥꯅ ꯑꯩꯕꯨꯁꯨ ꯀꯥꯎꯔꯦ꯫ ꯃꯉꯣꯟꯗ ꯑꯩꯅ ꯃꯇꯝ ꯀꯌꯥ ꯑꯃ ꯃꯍꯥꯛꯄꯨ ꯈꯟꯖꯔꯒ ꯂꯥꯛꯑꯦ꯫ ꯈꯜꯂꯕꯁꯨ ꯉꯁꯤꯗꯤ ꯃꯍꯥꯛꯀꯤ ꯇꯧꯊꯣꯔꯛꯄ ꯃꯑꯣꯡ ꯃꯇꯧ ꯀꯌꯥꯅ ꯃꯍꯥꯛꯅ ꯑꯩꯕꯨ ꯀꯥꯎꯕ ꯉꯝꯍꯟꯕꯅꯤ꯫ ꯃꯥꯒꯤ ꯋꯥꯈꯜ ꯃꯇꯨꯡꯗ ꯑꯃꯨꯛ ꯍꯟꯅ ꯈꯜꯂꯔꯣꯏꯁꯨ ꯈꯜꯂꯦ꯫ ꯈꯨꯝꯃꯨ, ꯅꯪ ꯑꯩꯕꯨ ꯅꯨꯡꯁꯤꯗꯕ꯭ꯔꯥ? ꯅꯪ ꯑꯩꯅ ꯍꯥꯏꯔꯤꯕꯁꯦ ꯌꯥꯅꯤꯡꯗꯕ꯭ꯔꯥ? ꯂꯤꯛꯂꯥꯅ ꯑꯃꯨꯛ ꯈꯨꯝꯂꯛꯏ, "ꯇꯥ ꯂꯩꯁꯦꯝꯕ, ꯇꯥ ꯂꯩꯁꯦꯝꯕꯗꯤ ꯌꯥꯝꯅ ꯆꯝꯕ, ꯌꯥꯝꯅ ꯐꯕ ꯃꯤꯅꯤ꯫ ꯅꯪꯅ ꯍꯥꯏꯔꯛꯄ ꯋꯥꯍꯩꯗ ꯀꯝꯗꯧꯅ ꯑꯩꯅ ꯃꯥꯏ ꯂꯩꯔꯒ ꯆꯦꯟꯒꯅꯤ? ꯇꯥ ꯂꯩꯁꯦꯝꯕꯅ ꯐꯥꯎꯔꯤꯕ ꯅꯨꯡꯁꯤꯕꯗꯣ ꯆꯞ ꯃꯥꯟꯅꯅ ꯑꯩꯁꯨ ꯐꯥꯎꯏ꯫" ꯂꯩꯁꯦꯝꯕꯅ ꯑꯃꯨꯛ ꯍꯥꯏꯔꯛꯑꯦ, "ꯕꯦꯝꯕꯦꯝꯒꯤꯗꯃꯛ ꯃꯇꯝ ꯑꯃ ꯃꯥꯒꯤꯅꯤ ꯍꯥꯏꯗꯨꯅ ꯊꯝꯖꯔꯛꯄ, ꯂꯥꯠꯆꯔꯛꯄ ꯄꯣꯠ ꯈꯨꯗꯤꯡꯃꯛ ꯉꯁꯤꯗꯤ ꯑꯩ ꯃꯥꯡꯍꯟꯈ꯭ꯔꯒꯦ, ꯃꯩ ꯊꯥꯈ꯭ꯔꯒꯦ ꯍꯥꯏꯗꯨꯅꯁꯨ ꯈꯜꯂꯤ꯫" ꯋꯥꯍꯩ ꯑꯗꯨ ꯇꯥꯕꯗ ꯂꯤꯛꯂꯥꯅ ꯑꯃꯨꯛ ꯍꯥꯏꯔꯛꯏ, "ꯅꯠꯇꯦ, ꯅꯠꯇꯦ, ꯄꯣꯠꯆꯩꯁꯤꯡ ꯑꯗꯨꯗꯤ ꯃꯥꯡꯍꯟꯒꯅꯨ꯫ ꯅꯪꯉꯣꯟꯗ ꯊꯝꯕ ꯇꯜꯂꯕꯁꯨ ꯅꯪꯅ ꯑꯩꯉꯣꯟꯗ ꯄꯤꯔꯛꯑꯣ꯫ ꯄꯣꯠꯆꯩꯁꯤꯡ ꯑꯗꯣ ꯐꯖꯅ ꯑꯩꯅ ꯊꯝꯕꯤꯒꯦ꯫" ꯂꯩꯁꯦꯝꯕꯅ ꯑꯃꯨꯛ ꯍꯪꯂꯛꯏ, "ꯀꯔꯤꯒꯤꯅꯣ ꯅꯪꯉꯣꯟꯗ ꯊꯝꯕꯤꯅꯤꯡꯂꯤꯕꯗꯤ?" ꯂꯤꯛꯂꯥꯅ ꯍꯥꯏ, "ꯅꯪꯅ ꯅꯨꯡꯁꯤꯅ ꯂꯥꯠꯆꯈꯤꯕ, ꯅꯪꯒꯤ ꯊꯃꯣꯏꯗ ꯄꯨꯟꯁꯤꯒꯤ ꯑꯍꯥꯟꯕ ꯑꯣꯏꯅ ꯇꯥꯖꯈꯤꯕ ꯅꯨꯡꯁꯤꯕꯒꯤ ꯃꯃꯤ ꯑꯗꯣ ꯃꯥꯡꯍꯟꯕ ꯄꯥꯝꯗꯦ꯫ ꯅꯪꯅ ꯕꯦꯝꯕꯦꯝꯒ ꯈꯪꯅꯗ꯭ꯔꯕꯁꯨ, ꯅꯪꯅ ꯃꯥꯒ ꯂꯣꯏꯅꯗ꯭ꯔꯕꯁꯨ, ꯅꯪꯅ ꯑꯍꯥꯟꯕ ꯑꯣꯏꯅ ꯃꯥꯒꯤꯗꯃꯛ ꯅꯨꯡꯁꯤꯕ ꯐꯥꯎꯈꯤꯕꯅꯤ ꯍꯥꯏꯕꯁꯦ ꯅꯪꯅ ꯍꯥꯏꯗ꯭ꯔꯕꯁꯨ ꯂꯣꯏꯅ ꯑꯩꯅ ꯈꯪꯉꯤ꯫ ꯃꯁꯤꯅ ꯃꯔꯝ ꯑꯣꯏꯗꯨꯅ ꯅꯪꯒꯤ ꯄꯣꯠꯁꯤꯡ ꯑꯗꯣ ꯐꯖꯅ ꯑꯩꯅ ꯆꯦꯛꯁꯤꯟꯅ ꯊꯝꯕꯁꯨ ꯄꯥꯝꯃꯤ꯫ ꯃꯇꯝ ꯑꯃꯗ ꯍꯌꯦꯡ ꯁꯣꯏꯗꯅ ꯀꯔꯤꯒꯨꯝꯕ ꯈꯔꯁꯨ ꯃꯁꯤꯅ ꯃꯔꯝ ꯑꯣꯏꯔꯒ ꯀꯥꯟꯅꯕ ꯈꯔꯁꯨ ꯂꯥꯛꯄ ꯌꯥꯏ꯫" ꯂꯩꯁꯦꯝꯕꯅ ꯍꯪꯉꯤ, "ꯄꯣꯠ ꯑꯁꯤꯅ ꯀꯔꯤ ꯀꯥꯟꯅꯗꯣꯏꯕ? ꯅꯪ ꯕꯦꯝꯕꯦꯝꯗ ꯑꯃꯨꯛ ꯌꯦꯡꯍꯟꯒꯦ ꯍꯥꯏꯔꯤꯕ꯭ꯔꯥ?" ꯂꯤꯛꯂꯥꯅ ꯍꯥꯏꯔꯛꯏ, "ꯌꯦꯡꯍꯜꯂꯣꯏ꯫ ꯇꯥ ꯂꯩꯁꯦꯝꯕ, ꯐꯔꯦꯁꯦ꯫ ꯅꯪꯅ ꯑꯩꯕꯨ ꯅꯨꯡꯁꯤꯔꯤꯕꯁꯦ, ꯅꯪ ꯑꯩꯕꯨ ꯇꯁꯦꯡꯅꯅ ꯀꯅꯥꯅꯣ ꯀꯔꯤꯅꯣ ꯍꯥꯏꯕꯗꯤ ꯈꯪꯂꯕ꯭ꯔꯥ?" ꯂꯩꯁꯦꯝꯕꯅ ꯍꯥꯏ, "ꯅꯪꯒ ꯑꯩꯒ ꯂꯣꯏꯅꯕ ꯀꯨꯏꯗ꯭ꯔꯕꯁꯨ, ꯅꯪꯒꯤ ꯋꯥ ꯉꯥꯡꯕ, ꯅꯪꯒꯤ ꯅꯑꯣꯡ ꯅꯇꯧ ꯀꯌꯥꯅ ꯉꯁꯤꯗꯤ ꯅꯪꯒꯤ ꯅꯨꯡꯁꯤꯕꯒꯤ ꯏꯄꯥꯛꯇ ꯉꯁꯤꯗꯤ ꯑꯩ ꯉꯥꯎꯗꯨꯅ ꯂꯩꯔꯤ꯫ ꯅꯪꯉꯣꯟꯗ ꯂꯥꯛꯅꯤꯡꯕ ꯈꯨꯗꯣꯡꯊꯤꯕ ꯀꯌꯥ ꯂꯥꯛꯑꯝꯁꯅꯨ, ꯅꯪꯉꯣꯟꯗ ꯐꯠꯇꯕ ꯀꯌꯥ ꯂꯥꯛꯑꯝꯁꯅꯨ, ꯅꯪꯅꯕꯨ ꯑꯩꯒꯤꯗꯃꯛ ꯂꯦꯞꯂꯕꯗꯤ ꯀꯔꯤꯃꯠꯇ ꯑꯩꯅ ꯆꯤꯡꯅꯗꯦ꯫" ꯂꯩꯁꯦꯝꯕꯒꯤ ꯋꯥꯍꯩ ꯑꯗꯨꯗ ꯂꯤꯛꯂꯥꯅ ꯑꯃꯨꯛꯀꯁꯨ ꯍꯪꯂꯛꯑꯦ, "ꯕꯦꯝꯕꯦꯝꯗ ꯅꯪꯅ ꯐꯥꯎꯈꯤꯕ ꯅꯨꯡꯁꯤꯕ ꯑꯗꯨꯗꯒꯤ, ꯇꯥ ꯂꯩꯁꯦꯝꯕ, ꯅꯪꯅ ꯑꯩꯉꯣꯟꯗ ꯍꯦꯟꯅ ꯐꯥꯎꯕ ꯉꯝꯕꯤꯒꯗ꯭ꯔꯥ?" ꯂꯩꯁꯦꯝꯕꯅ ꯈꯨꯝꯃꯦ, "ꯉꯝꯒꯅꯤ꯫ ꯉꯁꯤ ꯑꯩꯅ ꯅꯪꯒꯤ ꯅꯀꯣꯛ ꯄꯥꯏꯗꯨꯅ ꯋꯥꯁꯛꯂꯤꯕꯁꯤꯅꯤ꯫ ꯃꯉꯣꯟꯗ ꯐꯥꯎꯈꯤꯕ ꯅꯨꯡꯁꯤꯕ ꯑꯗꯨꯗꯒꯤ ꯅꯪꯉꯣꯟꯗ ꯍꯦꯟꯅ ꯅꯨꯡꯁꯤꯕ ꯈꯨꯗꯤꯡꯃꯛ ꯂꯣꯏꯅ ꯐꯥꯎꯕ ꯉꯝꯕ ꯑꯣꯏꯖꯒꯦ꯫" ꯂꯩꯁꯦꯝꯕꯒꯤ ꯋꯥꯍꯩ ꯑꯗꯨ ꯇꯥꯕꯗ ꯂꯤꯛꯂꯥꯗꯣ ꯃꯃꯤꯠꯇꯒꯤ ꯃꯄꯤ ꯁꯤꯟꯊꯔꯛꯏ꯫ ꯈꯨꯗꯛꯇ ꯈꯪꯍꯧꯗꯦ, ꯂꯤꯛꯂꯥꯗꯣ ꯒ꯭ꯌꯥꯟ ꯃꯥꯡꯂꯛꯇꯨꯅ ꯂꯣꯡꯅ ꯂꯩꯃꯥꯏꯊꯛꯇ ꯍꯥꯏꯊꯔꯛꯄ꯫ ꯂꯩꯁꯦꯝꯕꯅ ꯍꯥꯏ, "ꯂꯤꯛꯂꯥ, ꯂꯤꯛꯂꯥ, ꯅꯪ ꯀꯩꯗꯧꯔꯒꯦ ꯂꯤꯛꯂꯥ?" ꯂꯤꯛꯂꯥꯗꯣ ꯇꯞꯅ ꯒ꯭ꯌꯥꯟ ꯇꯥꯔꯛꯑꯦ꯫ ꯂꯤꯛꯂꯥꯅ ꯑꯃꯨꯛ ꯍꯥꯏꯔꯛꯑꯦ, "ꯃꯁꯤꯅꯤ ꯇꯥ ꯂꯩꯁꯦꯝꯕ, ꯉꯁꯤ ꯑꯩꯉꯣꯟꯗ ꯂꯩꯔꯤꯕ ꯁꯛꯂꯣꯟ ꯍꯥꯏꯕꯁꯦ꯫ ꯋꯥꯈꯜ ꯅꯨꯡꯉꯥꯏꯇꯕ ꯌꯥꯗꯦ ꯑꯩꯗꯤ꯫ ꯃꯤ ꯂꯥꯎꯅꯕ, ꯃꯤ ꯈꯠꯅꯕ ꯌꯥꯗꯦ꯫ ꯍꯦꯛꯇ ꯋꯥꯟꯊꯒꯟꯕꯤ ꯍꯧꯏ꯫ ꯃꯁꯤꯅ ꯃꯔꯝ ꯑꯣꯏꯔꯒ ꯅꯈꯣꯏꯒꯤ ꯏꯃꯨꯡꯅ ꯁꯣꯏꯗꯅ ꯑꯩꯕꯨ ꯄꯥꯝꯕꯤꯔꯣꯏ꯫" ꯂꯤꯛꯂꯥꯒꯤ ꯋꯥꯍꯩ ꯑꯗꯨꯗꯅꯤ ꯂꯩꯁꯦꯝꯕ ꯂꯤꯛꯂꯥꯕꯨ ꯑꯃꯨꯛꯀ ꯍꯦꯟꯅ ꯅꯨꯡꯁꯤꯕ ꯍꯦꯟꯈꯤꯕ꯫ ꯂꯩꯁꯦꯝꯕꯅ ꯍꯥꯏꯔꯛꯏ, "ꯌꯥꯝꯅ ꯀꯟꯕ ꯂꯥꯏꯅꯥ ꯑꯣꯏꯔꯣꯏ꯫ ꯃꯇꯝ ꯉꯜꯂꯤꯉꯩ ꯗꯣꯛꯇꯔꯗ ꯐꯖꯅ ꯌꯦꯡꯊꯣꯛꯁꯤ꯫ ꯅꯪꯒꯤ ꯉꯁꯤ ꯎꯠꯂꯤꯕ ꯅꯇꯧ ꯑꯁꯤꯅ ꯅꯪꯕꯨ ꯅꯨꯡꯁꯤꯕ ꯉꯁꯤꯗꯤ ꯑꯃꯨꯛꯀ ꯍꯦꯟꯅ ꯍꯦꯜꯂꯛꯂꯦ꯫" ꯃꯇꯧ ꯑꯁꯨꯝꯅ ꯋꯥꯔꯤ ꯀꯌꯥ ꯁꯥꯟꯅꯔꯕ ꯃꯇꯨꯡꯗ ꯂꯩꯁꯦꯝꯕ ꯑꯃꯗꯤ ꯂꯤꯛꯂꯥ ꯃꯌꯨꯝꯗ ꯂꯥꯛꯂꯦ꯫ ꯅꯨꯃꯤꯠꯇꯨꯒꯤ ꯃꯇꯨꯡ ꯂꯩꯁꯦꯝꯕ ꯑꯃꯗꯤ ꯂꯤꯛꯂꯥ ꯐꯣꯟꯗ ꯌꯥꯝꯅ ꯇꯣꯏꯅ ꯋꯥꯔꯤ ꯁꯥꯟꯅꯩ꯫ ꯂꯩꯁꯦꯝꯕꯁꯨ ꯃꯍꯥꯛꯀꯤ ꯑꯅꯧꯕ ꯅꯨꯡꯁꯤꯕꯒꯤ ꯄꯨꯟꯁꯤ ꯑꯃ ꯍꯧꯔꯦ꯫ ꯂꯤꯛꯂꯥꯕꯨ ꯃꯇꯝ ꯑꯌꯥꯝꯕꯗ ꯅꯣꯛꯍꯟꯅꯕ, ꯋꯥꯈꯜ ꯅꯨꯡꯉꯥꯏꯅꯕ ꯂꯩꯁꯦꯝꯕꯅ ꯌꯥꯝꯅ ꯀꯟꯅ ꯍꯣꯠꯅꯖꯩ꯫ ꯂꯤꯛꯂꯥꯁꯨ ꯂꯩꯁꯦꯝꯕꯅ ꯃꯍꯥꯛꯄꯨ ꯈꯟꯕꯤꯕ, ꯃꯍꯥꯛꯄꯨ ꯅꯨꯡꯁꯤꯕꯤꯕꯗ ꯃꯍꯥꯛ ꯑꯁꯨꯛꯀꯤ ꯃꯇꯤꯛ ꯄꯦꯟꯖꯩ, ꯌꯥꯝꯅꯁꯨ ꯅꯨꯡꯉꯥꯏꯖꯩ꯫ ꯂꯩꯁꯦꯝꯕꯗꯤ ꯇꯁꯦꯡꯅꯃꯛ ꯕꯦꯝꯕꯦꯝꯒꯤ ꯋꯥꯈꯜꯗꯤ ꯀꯥꯎꯔꯛꯂꯦ꯫ ꯀꯔꯤꯒꯤ ꯀꯥꯎꯔꯤꯕ? ꯕꯦꯝꯕꯦꯝꯒꯤ ꯍꯧꯖꯤꯛ ꯍꯧꯖꯤꯛ ꯇꯧꯔꯤꯕ ꯃꯑꯣꯡ ꯃꯇꯧ, ꯃꯍꯥꯛꯅ ꯈꯪꯅꯔꯤꯕ ꯅꯨꯄꯥꯗꯨꯗ ꯃꯍꯥꯛꯅ ꯍꯦꯟꯅ ꯊꯋꯥꯏ ꯌꯥꯎꯖꯕ, ꯃꯍꯥꯛꯅ ꯍꯦꯟꯅ ꯌꯥꯝꯅ ꯀꯟꯅ ꯅꯨꯡꯁꯤꯕ ꯃꯇꯧ ꯀꯌꯥ ꯑꯗꯨꯅ ꯂꯩꯁꯦꯝꯕꯅ ꯃꯥꯕꯨ ꯀꯥꯎꯕ ꯉꯝꯈꯤꯕꯅꯤ꯫ ꯁꯣꯝꯗꯗꯤ ꯕꯦꯝꯕꯦꯝꯗꯤ ꯃꯥꯒ ꯈꯪꯅꯔꯤꯕ ꯅꯨꯄꯥ ꯑꯗꯨꯒ ꯈꯠꯅꯕ ꯁꯥꯎꯅꯕ ꯇꯣꯛꯇ꯭ꯔꯤ꯫ ꯃꯍꯥꯛꯅ ꯃꯥꯒꯤ ꯈꯪꯅꯔꯤꯕ ꯅꯨꯄꯥ ꯑꯗꯨꯕꯨ ꯌꯥꯝꯅ ꯀꯟꯅ ꯅꯨꯡꯁꯤꯕ ꯃꯇꯧ ꯎꯠꯄ, ꯃꯍꯥꯛꯅ ꯍꯦꯟꯅ ꯊꯋꯥꯏ ꯌꯥꯎꯖꯕ ꯃꯇꯧ ꯀꯌꯥ ꯑꯗꯨꯗ ꯅꯨꯄꯥꯗꯨꯅ ꯃꯥꯕꯨ ꯊꯧꯁꯥꯗꯕ ꯍꯧꯔꯛꯏ꯫ ꯅꯨꯄꯥꯗꯨꯅ ꯇꯠꯇꯅ ꯍꯥꯏ, "ꯅꯪꯒ ꯑꯩꯒ ꯊꯥꯖꯅꯕ ꯊꯝꯕ ꯄꯥꯝꯃꯤ꯫ ꯀꯔꯤꯒꯨꯝꯕ ꯅꯪꯅ ꯑꯗꯨ ꯌꯥꯗ꯭ꯔꯕꯗꯤ ꯅꯪꯒ ꯑꯩꯒ ꯇꯣꯛꯅꯔꯁꯤ꯫ ꯅꯨꯄꯤ ꯑꯇꯣꯞꯄ ꯑꯩꯗꯤ ꯀꯣꯏꯔꯅꯤ꯫ ꯅꯪ ꯑꯩꯒꯤ ꯋꯥꯈꯜ ꯊꯥꯗꯣꯛꯑꯣ꯫" ꯕꯦꯝꯕꯦꯝꯅ ꯍꯥꯏ, "ꯅꯪ ꯑꯗꯨꯝꯅ ꯍꯥꯏꯒꯅꯨꯗ꯫ ꯅꯪꯅ ꯇꯁꯦꯡꯅ ꯌꯥꯗ꯭ꯔꯕꯗꯤ ꯅꯪ ꯑꯩ ꯆꯦꯜꯂꯁꯤ꯫ ꯃꯗꯨ ꯅꯠꯇ꯭ꯔꯕꯗꯤ ꯅꯪꯅ ꯍꯥꯏꯔꯤꯕꯗꯣ ꯌꯥꯕ ꯉꯝꯂꯣꯏ꯫" ꯅꯨꯄꯥꯗꯨꯅ ꯑꯃꯨꯛ ꯍꯥꯏꯔꯛꯏ, "ꯅꯪ ꯑꯩ ꯍꯧꯖꯤꯛ ꯆꯦꯟꯕ ꯃꯇꯝ ꯆꯥꯗ꯭ꯔꯤ꯫ ꯅꯪꯅ ꯌꯥꯅꯤꯡꯗ꯭ꯔꯤꯕꯁꯦ ꯅꯪ ꯀꯅꯥꯒꯨꯝꯕ ꯅꯪꯒꯤ ꯑꯇꯣꯞꯄ ꯅꯨꯄꯥ ꯂꯩꯕꯒꯤ ꯑꯣꯏꯔꯝꯅꯤ꯫ ꯃꯁꯤꯅ ꯃꯔꯝ ꯑꯣꯏꯔꯒ ꯅꯪ ꯑꯩ ꯈꯪꯅꯕꯗ ꯅꯪꯉꯣꯟꯗ ꯑꯩꯅ ꯍꯥꯏꯕ ꯋꯥꯗ ꯅꯪꯅ ꯌꯥꯗꯕꯅꯤ꯫" ꯕꯦꯝꯕꯦꯝꯅ ꯈꯨꯝꯂꯛꯏ, "ꯗꯥ, ꯅꯪꯅ ꯍꯥꯏꯔꯤꯕꯗꯨ ꯑꯐꯕ ꯊꯕꯛ ꯅꯠꯇꯦ꯫ ꯅꯪꯅ ꯇꯁꯦꯡꯅꯃꯛ ꯅꯪꯅ ꯑꯩꯕꯨ ꯅꯨꯡꯁꯤꯕ ꯇꯥꯔꯕꯗꯤ ꯅꯪ ꯑꯩ ꯆꯦꯜꯂꯁꯤ꯫ ꯃꯇꯝ ꯆꯥꯕ ꯆꯥꯗꯕ ꯀꯩꯁꯨꯝ ꯑꯩ ꯈꯟꯗꯦ꯫ ꯅꯪ ꯑꯩꯉꯣꯟꯗꯒꯤ ꯇꯣꯛꯀꯦ ꯍꯥꯏꯕꯗꯨꯗꯤ ꯍꯥꯏꯒꯅꯨ꯫ ꯅꯪ ꯅꯨꯄꯤ ꯑꯇꯣꯞꯄ ꯀꯣꯏꯅꯤ ꯍꯥꯏꯕꯗꯨꯗꯤ ꯍꯥꯏꯒꯅꯨ꯫" ꯋꯥꯍꯩ ꯑꯁꯤ ꯍꯥꯏꯗꯨꯅ ꯕꯦꯝꯕꯦꯝꯅ ꯃꯥꯒꯤ ꯈꯪꯅꯕ ꯅꯨꯄꯥ ꯑꯗꯨꯗ ꯌꯥꯝꯅ ꯅꯣꯟꯖꯅ ꯍꯥꯏꯖꯔꯝꯃꯤ꯫ ꯅꯨꯄꯥꯗꯨꯁꯨ ꯃꯥꯅ ꯉꯝꯅꯕ ꯕꯦꯝꯕꯦꯝꯗ ꯋꯥ ꯀꯌꯥ ꯍꯥꯏ꯫ ꯕꯦꯝꯕꯦꯝꯅ ꯌꯥꯗꯕꯗꯒꯤ ꯉꯁꯤꯗꯤ ꯃꯈꯣꯏ ꯑꯅꯤ ꯂꯥꯞꯅꯔꯦ, ꯇꯣꯛꯅꯔꯦ꯫ ꯕꯦꯝꯕꯦꯝꯗꯣ ꯅꯨꯄꯥꯗꯨꯒ ꯂꯥꯞꯅꯕ ꯃꯤꯀꯨꯞꯇ ꯌꯥꯝꯅ ꯅꯨꯡꯉꯥꯏꯈꯤꯗꯦ꯫ ꯃꯥꯒꯤ ꯃꯃꯥꯟꯅꯕꯤ ꯂꯤꯛꯂꯥꯗ ꯅꯣꯡꯃ ꯃꯌꯨꯝꯗ ꯆꯠꯂꯒ ꯄꯦꯟꯗꯕ ꯅꯨꯡꯉꯥꯏꯇꯕ ꯈꯨꯗꯤꯡꯃꯛ ꯃꯃꯥꯟꯅꯕꯤꯗ ꯋꯥꯀꯠꯂꯦ꯫ ꯃꯃꯥꯟꯅꯕꯤꯁꯨ ꯕꯦꯝꯕꯦꯝꯅ ꯋꯥꯔꯤꯕ ꯂꯣꯏꯅ ꯈꯪꯉꯤ꯫ ꯄꯨꯟꯁꯤꯒꯤ ꯑꯍꯥꯟꯕ ꯅꯨꯡꯁꯤꯅꯕ ꯅꯨꯄꯥꯒꯤ ꯃꯃꯤ ꯑꯣꯏꯈꯤꯕꯅ ꯕꯦꯝꯕꯦꯝꯅ ꯅꯨꯄꯥ ꯑꯗꯨꯒꯤ ꯋꯥꯈꯜꯗ ꯌꯥꯝꯅ ꯋꯥꯖꯕꯅꯤ꯫ ꯂꯤꯛꯂꯥꯅ ꯇꯞꯅ ꯍꯥꯏꯔꯛꯏ, "ꯅꯪ ꯍꯧꯖꯤꯛ ꯅꯨꯄꯥꯗꯨꯒ ꯍꯟꯖꯤꯟꯅꯕ ꯄꯥꯝꯂꯤꯕ꯭ꯔꯥ? ꯅꯪ ꯀꯔꯤ ꯋꯥꯈꯜꯅꯣ ꯈꯜꯂꯤꯕꯁꯦ?" ꯕꯦꯝꯕꯦꯝꯅ ꯍꯥꯏꯔꯛꯏ, "ꯃꯥꯒ ꯍꯟꯖꯤꯟꯅꯕ ꯄꯥꯝꯗ꯭ꯔꯦ꯫ ꯃꯥꯗꯤ ꯐꯠꯇꯕ ꯋꯥꯈꯜ ꯌꯥꯝꯅ ꯈꯜꯂꯤ꯫ ꯉꯁꯤꯗꯤ ꯅꯤꯡꯇꯝꯅ ꯅꯨꯡꯉꯥꯏꯅ ꯏꯇꯣꯝꯇ ꯂꯩꯕ ꯄꯥꯝꯃꯦ꯫" ꯕꯦꯝꯕꯦꯝꯒꯤ ꯋꯥꯍꯩ ꯑꯗꯨꯗ ꯂꯤꯛꯂꯥꯅ ꯇꯞꯅ ꯍꯥꯏꯔꯛꯏ, "ꯅꯪꯉꯣꯟꯗ ꯑꯩ ꯉꯁꯤꯗꯤ ꯀꯔꯤꯅꯣꯃ ꯎꯠꯀꯦ꯫ ꯅꯪ ꯄꯣꯠꯁꯛ ꯑꯗꯨꯕꯨ ꯌꯦꯡꯂꯒ ꯅꯪꯒꯤ ꯋꯥꯈꯜꯗ ꯀꯔꯤ ꯐꯥꯎꯕꯅꯣ ꯌꯦꯡꯉꯨ꯫" ꯂꯤꯛꯂꯥꯅ ꯑꯃꯨꯛꯀꯁꯨ ꯍꯥꯏꯔꯛꯏ, "ꯃꯗꯨꯒꯤ ꯎꯄꯨ ꯑꯗꯨ ꯍꯥꯡꯗꯣꯛꯎ꯫ ꯃꯅꯨꯡ ꯑꯗꯨꯗ ꯀꯔꯤ ꯌꯥꯎꯒꯦ ꯌꯦꯡꯉꯨ꯫" ꯕꯦꯝꯕꯦꯝꯁꯨ ꯄꯔꯞ ꯄꯔꯞ ꯆꯪꯁꯤꯜꯂꯒ ꯂꯤꯛꯂꯥꯒꯤ ꯎꯄꯨ ꯑꯗꯨ ꯍꯥꯡꯗꯣꯛꯂꯦ꯫ ꯃꯍꯥꯛꯅ ꯎꯄꯨꯗꯨ ꯍꯦꯛ ꯍꯥꯡꯗꯣꯛꯄꯒꯗꯤ ꯂꯩꯁꯦꯝꯕꯅ ꯕꯦꯝꯕꯦꯝꯒꯤꯗꯃꯛ ꯈꯟꯖꯈꯤꯕ, ꯃꯍꯥꯛꯀꯤꯗꯃꯛ ꯂꯥꯠꯆꯈꯤꯕ ꯈꯨꯗꯣꯜꯄꯣꯠ ꯒꯤꯐ ꯀꯌꯥ ꯑꯗꯨ ꯂꯣꯏꯅ ꯎꯕ ꯐꯪꯉꯤ꯫ ꯆꯤꯊꯤ ꯀꯌꯥ ꯑꯃꯁꯨ ꯎꯕ ꯐꯪꯉꯤ꯫ ꯕꯦꯝꯕꯦꯝꯗꯣ ꯄꯣꯠꯆꯩꯁꯤꯡ ꯑꯗꯨ ꯎꯕꯗ ꯄꯨꯡꯉꯛ ꯉꯛꯑꯦ꯫ ꯃꯥꯅ ꯍꯪꯂꯛꯏ, "ꯂꯤꯛꯂꯥ, ꯃꯁꯤꯗꯤ ꯃꯇꯧ ꯀꯔꯝꯅ? ꯃꯁꯤꯕꯨ ꯑꯣꯏꯕ ꯌꯥꯕ꯭ꯔꯥꯅꯦ?" ꯂꯤꯛꯂꯥꯅ ꯇꯞꯅ ꯈꯨꯝꯂꯛꯏ, "ꯑꯣꯏꯕ ꯌꯥꯗꯕ ꯀꯌꯥ ꯑꯃꯅꯤ ꯉꯁꯤꯒꯤ ꯇꯥꯏꯕꯪ ꯑꯁꯤꯗ ꯑꯣꯏꯔꯤꯕ꯫ ꯃꯄꯨ ꯃꯥꯅ ꯁꯦꯝꯂꯛꯄꯁꯦ ꯇꯁꯦꯡꯅꯃꯛ ꯑꯉꯛꯄ ꯉꯥꯛꯇꯅꯤ꯫ ꯅꯪꯉꯣꯟꯗ ꯑꯩꯅ ꯉꯁꯤ ꯑꯁꯤ ꯈꯪꯍꯜꯂꯤꯕꯁꯦ, ꯅꯣꯡꯃ ꯃꯁꯤꯒꯤ ꯃꯔꯝꯗ ꯋꯥꯔꯤ ꯑꯃ ꯁꯣꯏꯗꯅ ꯂꯥꯛꯀꯅꯤ꯫ ꯈꯪꯍꯟꯗꯕ ꯇꯥꯛꯊꯣꯛꯇꯕꯗꯤ ꯌꯥꯕꯅꯤ꯫ ꯀꯔꯤꯒꯤꯗꯃꯛ ꯈꯪꯍꯜꯂꯤꯕꯅꯣ ꯍꯥꯏꯕꯗꯣ ꯅꯪ ꯅꯣꯡꯃ ꯁꯣꯏꯗꯅ ꯈꯪꯂꯛꯀꯅꯤ꯫"